Channel asina mayambu amukka suhana taramna okchari. Channel asibu nungsibirabadi wari khak taraga thokpiki. Adom madongi mamal yamlabu kubi sing aduna subscribe amadi notification bell icon adada git launa amuktang nambira. Wari si kulairok haina khangnaba khul ama khakki wari. Ingna tapna mara tapna panba khul loibana khunja sing harauk tayamna nongna khena arei leita tanaduna hinglam. Kulairok bari puri dagi maning tamna panna phangjarakte. Makhogi pothok makhogi ingchikpo ubda thangnaba khul singna leibak singna Mijing toina changba mafam amakhak. Adabo ningthau khulai sangmana ningthau phambal hek ka kibadagi akoibagi phibam mara tapna lehin mangamki. Matamna purakpani ningthau asibo al osilakpa ngairiba leibak kayani. Khulairokki maraibak kari tamlamli haibado wari asidagi khangminnarasi. Ima, kaya dalay ge. Mina nga ta nasal kada baso. Jak thong mo hekta mahay. Henzang so matalay ba nate? Kayo na ba ina thong doy sibo? Hay, kayo na ayog sidagi ku kami sibo. Napalogi khali ba nang bo? Siyang khara tak nari ba sa krisisu? Ya kidre khangli ba natro? Nupa matanga yawzaram labadi. Taksi son ba si? He, lephaloy daw rin nang. Ima, ay bu kaya mukyam na sola ba mapukno? Wahay kudingi at utapan na buhon na risibu karigino ima. Ima na tak thong mo hay ba do ay ngay rambane. Hinzang napi thong na ba sing sak amatalig di hay ba kaktani. Hay, kanana pusilag daw rige, ha? Imong siki puksi kanana taklige. Napado su he, nungan ba dagi sana ko nung gini dan thokre. Naan makay sana tak na ba sing sak pusilag po dusu purakidre. Ining thaw hawgat kangkhat pangamdre madugi matam natre asita ni khumliba asuk lureba puksa ki lansi kanana su yengsan bidre. Ima, ay su yawge. Ima gi awabada ay su khangdaba nate. Ima, ay ko'y paba namin kalamba pamnamakta ay na mahutsin ba soy na ngamniye. Imagi bema, imagi pambasi na khangdi khanglini ko. Nubidi chakum dalay gadaba natro. Imana nangi awan apa pumna makpugani. Nangi thanglon tamba dudadi toklo kay doge. Aying kuding isa kari tokani khanbada imagi yahit masing khangdana kairi ni sano. Ima, nupa tang balay pak ni. Adugi sumatakta isang ngak na ba ni? Nupa sing na hantana yung libasa ay tuminalik tok pangamlo ima. Thanglon tamli ba nupi se ay kaktani. Atay di angang nupi masangak tani. Palem, nasa ningol ay naningzari ba se? Masita di amuk hanasing tagi kanbirano. Isagi aning ba pambada? Mama ay nagkarigi yetlu gani. Adobo niya, lambida, nupa na haga kanasay na thokatra sitan. Isa na amamatheng layta na wazagi nakta salini tawri ba do? Tamoy nung dadi masing kangdana Kamli ba ni imana? Pare, imada ng sima di hayo. Imana hay babu, karigi namom ay nailoy daw riba no? Laybaki irang watok amatada saruk yaroy hayda. Ima, namom ay bu, ikay ba amok bibira no? Ay bu nung sibira ba di? Namom ay napiklingay sumang telong asida. Chen chong do na sana riba ni kanriyo. Ahal oiraba pantawgi mahutsin bangam bo ayu hayna. Tawzal pinabiyo na momda. Ay di manglida na. Karigino, atuk siyat pa pilip lawriba. Napabong layri. Kunaya sige kan tawraba nung sa kaya layri. Imom dadi imagi kakpiram lo kay daw bagi. Ima, ay tingkre. May hawal am lagi. Hinsang napising do, pusin biro ima. Ngay ko, si pusing kro. Hanggang si hekta thongzilasi.
Ima ingkol suba satkadawri. Kanagi ingkolda, karigi chatkadawriba? Phawyam loipot saba Chandragi anaubi ingkolda. Phare, imungda changnaba tawsi ima. Karigi imana chatkani, ngarang yukhiba tingkhang phawba hanba ngamdribaduda. Palem, namonggi wase amukta tabikho, imungda changsi. Napabu ngadu tanga halaklabadi wakhalsi kharadasu ingadabani. Yumsida lehawribasi ningol ngaktani khanglibani ko masu. Palem, laibak ningthau akanba maongda hawga kangkhatpa ngamdana nare. Masibu hanjin haina khisirani palem. Yum ingkol sibu namom ay leiringai tubum nama sokloi. Se, changasi, hangam se hauna thonglam lagi. Thanglon tambadi horen oina chatlagi. Chandragi ingkol haibado namom ay chasarugi. Sana konungdani. Lebak ningthaugi sana hakchang adutabu tekhatlabadi haidana. Manai masel sing usin siendana honari. Apaba achet mari thamnakiba lebak kayadagi mating lownamagidamak chebok kaya thaba leptri. Panjakhibadani khulairok lebak ki maraibak lepa ngamdri. Thangnaba lebak kayagi nakongda pawasi tapna sandokpa leplamdi. Khulairok lebak asibo mikup nahum singna asingba tanja yengliba lebak kayani. Lebak singna sigi marakta kumloi hariba lebak asisu amani. Khulairok ki ningthau khulai sangba kanna nare tabada kalak mihok sagu makhoi wata narami. Besari, nangna haiba chummedana. Makhoi matam loiba haibado hantakki matang asida oirani soidana. Matam kaya sangna ngairakpani tanja asibu aina. Tang phangba tanjani. Aikhoi haithoi singthoiraba lami kaya ga tanaraduna khudong sabo asibu lahorsi. Iningthau paw asibu tabada lami sing nok na khena langba hokrabani. Haujik khulairok leibak yogweba aron malambi amatta ga nattana. Ani ahum khangma ngamledo iningthau. Kari. Besari, nangna khangmasi khangidako. Haujik na hangna inakta leibadagi thangnaba leipak mari ase aigi oikhibani. Ngasisu nangna yatpa lalong khuding aina loya tagani. Hayo, karamba aronba lambino nahakna khanglibado. Iningthau lambi sing ase taraina changba yaba lambi di natte. Makhoi lami sing cheksinna aing nungthil khaidana ngakli lambi ngaktani. Khulairok ki ningthau araiba ningthau amadi natte ningthau. Thangnaba chauraba lebak singna mahaki mateng lawnaribani. Aduga ningthau lebak asibo aikhoi loksin mangam labade makhoi gi thangnariba lebak singso asit pumari thamjannaraga aikhoi gi loina oiba yagani. Besari, adudi hairo. Khulairok ki lambi singna cheksinna ngakliba lambi singaduda aikhoina karamna changani. Iningthau makhoi gi leibak na chakhwaliba se maram chawna le. Makhoi di achau macha khaide. Makhoi gi leibak ta mateng oigani khanglabade leibak adugi ningol pisandana leibak aduda lehelle. Maroina lamtu ningthina koirakpa mi amade leibak singda phangliba lalon itik taweba pochai singi maramda ningthina khanglaba mioi sing. Iningthau makhoi gi ningol sing masak henbi ngakta oiredo. Hai, Besari, karino nangna haibado. Iningthau Nupi angangda hana mitarabadi aikhoi lalong ase mai paklo. Nangna khanggadaba amana malemda aikhoi gi ningol singdagi henba amatta leite. Ngasi phawba leibak kayagi ningthau macha nupi sing thajarakpada aina amatta yakhiba leite. Aigi haibabu leipak asida leiriba nupi sing paraduna aigi oiba. Iningthau nanai wafam amatanga
Hai pesari. Nak na bulalong adu buning tina yat pengam labadi. Nang ya pa mo kuding. Ay na naning tungan gani. Ining tau, nanay apam kuding soidana tungan gani ko. Kurigi tungdani. Ngasi haiba namit asidagi. Kuleirog lipak ay kuy oido yade kalladuna. Tawai siyang na poram yat kadaban. Ining tau, nanay haijage. Hauzik lalong masibu kanabada, chaw na mating oigadaba lamising, nanay na masak ningti na kangjay. Mapangal loksing ningti na lareba lamising ay kutta tok papo ni doy ning tau. Makoy singado. Nang na mapuk ning pelhanduna. Awat pa amatala hendana ba. Ngasi dagi honaro peshari. Aduga, aruan magkamada pusinduna. Ningti na tanan na bahaw. Maduda panglagpo oigidaba warol singado. Ay ngwanda tatta na kangan gadaban. Watuba matamda kulayrok ay kuy oigadaban. Ay, peshari, tintarano. Tuna mo miku pasidagi. Silang mo puno mo kaong na bataw. Pagani ning tau, nanay soidana wo honazarage. Adudi ning tau, nanay amu linkrage do. Pare. Chalo. Oh. Matam kuy na ay nasagat jarak pa. Ay manglantong lagadaba ko. Hojik ki masong pan na palamba ning tau. Ay ikong na duragadaba ko. Mani, nanggi ay ikong ya liekgadaba ni. Ito, ngayak po tajise. Kara kit himengre moisyo. Nung sa atsuk gyak pa zibo, putaw ko ba haydi. Aikoy bu kanana usitpidoy no dayta. Aikoy ta na haha kamaga sujabagi watani. Kanamta na khangpo dayta. Hai su haibini. Masigi shenjaw paiba Sandra haizigi tabakse. O khak luwadi. Magi tabakshi na maheli. Awaba nangbo. Nangbu, nungaini. Shenjaw paibagi tabak puwadana yam yet kidayne. Kana khangjanige. Madi ontoku miidu oilerami. Asuk wanariba mayamsi asa thak amata sunong matadi piyudana ita. Adudi nate sel haira pininga pinne to mathuk torisini. Khangde ita karamba kandana khoina nungaye phabakai to oirakadaba sibo. Hoida. Kanjilurabadi waningai ngaktanida. Parisi, masi khallarasida. Wagadaba lairabasida madugi mu khalluraga warosida ita. Munsi tiyanabani. Tapakpa natro. Ada salisibo. Tapakpa! Oh, tapakpo! Koko. Soy kumani. Kaino ne? Masigi ahalsibo kuidaroge. Kuidibani ita. Ma gyan taba. Gyan taba haidi? Wo haying hatpada mana namado pangre. Kai warini yedudi? O matomda thazanjabada pangmane kauroni to. Masi loinabada mangol oirero. Hoine. Asu warba matamsida maamu laknaba ngammaroida. Ganjaga thaksille mamit manasiga. Ita. Kaino? Nasik makhongjida amti yunita. Kaino? Kaisu laitena. Adagi mi thabak surisiro. Hoine. Masida nahan makai udaba nupi macha ma yaurisibo. Hera. Sahidi ikit kinaramoida. Mi asidi sana konungda laiba khura lokpagi naitom poksebi haiku dunine. Haiku aidi? Oh, haiku aidi haiku. Kaino haijibo? Nang hanaga khanglakpro? Oh, loinaraga khangani yedubudi. Kupaga mazathuega fasle loinaba yai kadi hainabani. Aina kauningisiga. Atai pambai leiroidro. Aidi yauriko. Nupini haisabi wani hemase. Makut kado. Kak lauromde poni. Aikoina phammaga mana surisida dong khangoi taw.
ꯑꯁ ꯁꯅꯥꯍꯜ ꯅꯪ ꯑꯩꯒꯤ ꯃꯇꯦꯡ ꯑꯝꯇ ꯇꯧꯕꯤꯒꯦꯔꯥ? ꯍꯣꯏꯅꯦ ꯍꯣꯏꯅꯦ, ꯃꯨꯛꯅꯥ ꯇꯧꯔꯨꯁꯤ ꯀꯥꯏꯅ ꯍꯥꯏꯅꯕꯒꯤ ꯋꯥꯗꯤ ꯑꯩ ꯑꯗꯨꯝ ꯍꯥꯏꯅꯕꯤꯔꯨꯒꯦ. ꯌꯦꯡꯕꯗꯕꯨꯗꯤ ꯅꯨꯄꯥ ꯃꯥꯅ ꯏꯆꯪ ꯊꯧꯏ, ꯑꯗꯨꯕꯨ ꯃꯥꯒꯤ ꯊꯣꯠꯅꯔꯨꯕ ꯁꯔꯨꯛꯁꯤꯃꯗꯤ ꯑꯩ ꯈꯛꯇꯅ ꯎꯔ ꯃꯥꯜꯂꯦ. ꯏꯇꯥꯎ, ꯑꯩꯅ ꯀꯧꯔꯒ ꯃꯥꯅ ꯑꯃꯨꯛꯇꯪ ꯈꯨꯝꯃꯛꯇ꯭ꯔꯕꯗꯤ ꯑꯩ ꯌꯨꯝ ꯍꯟꯕ ꯉꯝꯂꯔꯣꯏꯕ ꯏꯇꯥꯎ. ꯑꯦ ꯍꯥꯏ, ꯀꯩꯅꯣꯅꯦ ꯃꯁꯤꯕꯣ? ꯑꯣꯏ ꯄꯨꯔꯩꯔꯣꯝꯕ! ꯆꯪꯈ꯭ꯔꯦꯅꯤꯁꯦ. ꯀꯨꯝꯍꯩ ꯌꯦꯡꯕ ꯍꯥꯏꯕꯗꯨꯅꯤ. ꯆꯪꯈꯤꯅꯤꯁꯦ. ꯑꯥꯏ ꯀꯩꯅꯣꯅꯦ? ꯏꯆꯜ, ꯏꯁꯤꯡꯒ ꯌꯥꯎꯔꯛꯄ꯭ꯔꯣ? ꯑꯁ, ꯉꯁꯤꯒꯤ ꯅꯨꯡꯁꯥꯁꯤꯁꯨ ꯑꯣꯟꯊꯣꯛꯅ ꯁꯥꯕꯖꯥꯠꯅꯤꯍꯦ. ꯈꯧꯔꯥꯡꯕꯗ ꯂꯣꯏꯔꯦ. ꯁꯦ ꯈꯥꯎꯁꯤꯗ ꯌꯥꯎꯕꯅꯦ. ꯅꯪꯅ ꯊꯛꯀꯗꯕꯗꯣ ꯊꯛꯑꯣ. ꯑꯁ, ꯅꯨꯡꯉꯥꯏꯔꯦꯗ. ꯑꯩꯗꯤ ꯐꯪꯉꯔꯣꯏꯗ꯭ꯔꯥ ꯈꯜꯂꯨꯔꯕꯅꯤ. ꯑꯣ, ꯅꯪꯃꯛꯅ ꯄꯤꯊꯛꯄ ꯏꯁꯤꯡ. ꯑꯁ, 이철, 이싱씨 똥 하오그래. 마기 동안 아마가 부토가가 타이네. 로레디 짤로드나. 나때, 아이네 타이베 싱씨 이철기 나들어. 아시기 이니 시기니 그이다우래. 이니 시기 오래쇼 하오이다. 아도 이철보 나한 마크이쇼 우데. ꯑꯩꯒꯤ ꯂꯩꯐꯝ ꯍꯪꯒꯗꯕ ꯑꯣꯏꯔꯗꯤ ꯆꯠꯈꯤꯕ ꯌꯥꯔꯅꯤ. ꯅꯠꯇꯦ ꯋꯥꯈꯜꯗꯨ ꯂꯥꯟꯅ ꯆꯠꯈꯤꯗꯧꯔꯦ ꯏꯆꯜ. ꯑꯩꯅ ꯍꯪꯖꯔꯤꯕꯁꯤꯗꯤ ꯏꯆꯜꯁꯤ ꯀꯥꯏꯗꯅꯣꯃ ꯎꯈꯤꯒꯨꯝ. ꯊꯥꯡ ꯇꯝꯐꯝꯗ ꯑꯣꯏꯔ ꯃꯥꯜꯂꯦ. ꯁꯣꯝ ꯊꯥꯡ ꯇꯝꯕ ꯅꯠꯇ꯭ꯔꯥ? ꯇꯝꯃꯦ. ꯑꯗꯨꯛ ꯌꯥꯝ ꯀꯨꯞꯅ ꯍꯪꯉꯤꯗꯨꯕꯨ ꯀꯩꯗꯧꯅꯒꯦ ꯍꯥꯏꯅꯣ? ꯅꯨꯡꯁꯥꯅ ꯅꯨꯡꯁꯥ ꯁꯥꯕꯅꯦ. ꯆꯠꯂꯣ, ꯌꯥꯝ ꯊꯨꯅ ꯆꯠꯍꯧꯔꯁꯣ. ꯆꯠꯂꯗꯕꯅꯤ. ꯃꯐꯝꯁꯤꯗ ꯀꯩꯁꯨ ꯀꯨꯏꯅ ꯂꯩꯕ ꯌꯥꯔꯣꯏ, ꯑꯩꯁꯨ ꯈꯪꯉꯤ. ꯑꯗꯣ ꯑꯩꯅ ꯍꯥꯏꯖꯅꯤꯡꯕꯁꯤ ꯍꯦꯛ ꯍꯥꯏꯔꯝꯗ꯭ꯔꯕꯗꯤ ꯃꯄꯨꯡ ꯑꯃ ꯏꯐꯥ ꯐꯥꯔꯔꯣꯏꯗꯕ. ꯅꯣꯏ ꯅꯨꯄꯥꯒꯤ ꯍꯧꯅꯕꯤ ꯀꯣꯊꯔꯒ ꯁꯨꯔꯨ ꯁꯨꯔꯨ ꯅꯩꯁꯤꯜꯂ ꯂꯩꯔꯤꯗꯣ ꯀꯩꯒꯤꯅꯣ? ꯍꯥꯏꯗꯣ ꯋꯥꯗꯣ ꯁꯖꯥ ꯍꯥꯏꯔ ꯆꯠꯈ꯭ꯔꯣ. ꯍꯣꯏꯗ, ꯍꯦꯛꯇ ꯍꯥꯏꯔꯒꯦ. ꯏꯆꯜ, ꯑꯩꯁꯤ ꯊꯥꯡꯂꯣꯟꯒꯤ ꯃꯍꯩꯁꯤ ꯑꯣꯖꯥ ꯀꯌꯥ ꯑꯃꯗ ꯆꯠꯂꯁꯨ ꯍꯩꯌꯨ ꯌꯥꯗ꯭ꯔꯕ. ꯑꯗ 이철ꯒꯤ ꯊꯥꯡꯂꯣꯟ ꯈꯨꯊꯦꯛꯁꯨ ꯑꯩꯅ ꯎꯖꯈꯤꯕ ꯈꯔꯁꯨ ꯂꯩꯔꯦ. ꯑꯗ 이철ꯅ ꯉꯥꯏꯍꯥꯛꯇꯪ ꯇꯥꯛꯄꯤꯔꯕꯗꯤꯗꯅ ꯈꯟꯖꯔꯤꯕ. ꯑꯗꯨꯒꯤ ꯑꯣꯏꯔꯒꯗꯤ ꯋꯥ ꯃꯈꯥ ꯇꯥꯕꯤꯔꯅꯨ. ꯑꯩ ꯏꯁꯥꯒꯤ ꯏꯊꯧ ꯌꯥꯝꯅ ꯂꯩ. ꯑꯗꯨꯒꯤꯁꯨ ꯃꯊꯛꯇ ꯑꯩ ꯃꯤꯉꯣꯟꯗ ꯇꯥꯛꯄ ꯍꯩꯇꯦ. ꯇꯥꯛꯁꯨ ꯇꯥꯛꯈꯤꯗ꯭ꯔꯤ. ꯑꯩꯁꯨ ꯎꯄꯥꯏ ꯑꯃ ꯂꯩꯇꯕꯒꯤꯅꯤ. ꯌꯥꯔꯒꯗꯤ 이철ꯒꯤ ꯑꯁꯪꯕ ꯃꯇꯝ ꯑꯃ ꯍꯦꯛꯇꯗ ꯉꯥꯏꯍꯥꯛꯇ ꯑꯣꯏꯔꯁꯨ ꯇꯥꯛꯄꯤꯅꯕ ꯍꯥꯏꯖꯔꯤꯁꯤꯅꯤ. ꯅꯠꯇ꯭ꯔꯕꯗꯤ ꯄꯨꯟꯁꯤꯁꯦ ꯂꯩꯕꯥꯛꯁꯤꯒꯤ ꯏꯊꯧ ꯑꯃꯠꯇ ꯍꯦꯛ ꯄꯥꯡꯊꯣꯛꯄ ꯉꯝꯗꯅ ꯂꯣꯏꯈꯤꯕ ꯇꯥꯔꯅꯤ. ꯂꯩꯕꯥꯛꯀꯤ ꯅꯤꯡꯊꯧꯁꯨ ꯍꯧꯒꯠ ꯀꯥꯡꯈꯠꯄ ꯉꯝꯗꯕꯅꯤꯅ ꯍꯧꯖꯤꯛ ꯈꯨꯠꯂꯩꯔꯣꯛ ꯀꯔꯤ ꯑꯣꯏꯅꯤ ꯇꯝꯕ ꯉꯝꯗ꯭ꯔꯦꯗꯣ. ꯈꯟꯅꯁꯤ. ꯍꯥꯏꯁꯤꯕꯨ 이철. 이따오! ꯁꯣꯝꯗ ꯑꯝꯇ ꯂꯥꯎꯅꯦ ꯅꯪꯕꯣ. ꯊꯕꯛ ꯄꯥꯅꯕ ꯃꯔꯥꯏꯗꯣ ꯑꯩꯈꯣꯏꯗ ꯀꯣꯏꯆꯠ ꯆꯠꯇꯅ ꯌꯦꯡ ꯂꯩꯔꯦꯅꯦ ꯅꯪꯕꯣ. 이철, ꯑꯗꯨꯗꯤ ꯑꯩ ꯊꯥꯡ ꯐꯦꯡꯕ ꯍꯧꯔꯗꯕꯅꯤꯀꯣ. ꯉꯁꯤꯒꯤꯗꯤ ꯑꯩ ꯆꯠꯂꯦꯀꯣ. ꯀꯩꯅꯣ ꯅꯪꯕꯣ? ꯉꯥꯡꯅꯕ ꯑꯣꯟꯊꯣꯛꯅ ꯋꯥꯈ꯭ꯔꯦ ꯅꯪꯁꯦ. ꯇꯟꯖꯥ ꯃꯤꯟꯖꯥ ꯍꯥꯏꯕ ꯑꯃꯗꯤ ꯅꯪꯁꯨ ꯈꯔꯗꯤ ꯌꯦꯡꯕ ꯐꯩꯗꯅ. ꯏꯇꯥꯎ, ꯅꯪꯅ ꯑꯩꯉꯣꯟꯗ ꯊꯧꯅꯥ ꯍꯥꯞꯄꯤꯗ꯭ꯔꯤꯁꯦ ꯀꯩꯒꯤꯅꯣ? ꯀꯔꯤ ꯊꯧꯅꯥꯅꯣ ꯑꯩꯅ ꯍꯥꯞꯀꯗꯧꯔꯤꯕꯁꯤꯕꯣ? ꯃꯥꯒ ꯊꯦꯡꯅꯕ ꯉꯝꯅꯕ. ꯏꯁ, ꯄꯨꯛꯅꯤꯡ ꯋꯥꯈꯜ ꯑꯃ ꯏꯍꯣꯡ ꯍꯣꯡꯉꯛꯄ ꯃꯥꯜꯂꯤꯀꯣ. ꯍꯣꯡꯈ꯭ꯔꯦ. ꯄꯨꯔꯥ ꯍꯣꯡꯈ꯭ꯔꯦ. ꯅꯠꯇꯦ, ꯑꯁꯨꯛ ꯌꯥꯝ ꯐꯕ ꯅꯨꯄꯤꯁꯤꯕꯨ ꯅꯪꯅ ꯑꯩꯉꯣꯟꯗ ꯁꯦꯔꯥꯟ ꯇꯨꯔꯥꯟ ꯇꯝꯁꯤꯜꯂꯤꯁꯤꯕꯨ ꯀꯩꯒꯤꯅꯣꯕ? ꯅꯪ ꯃꯥꯏ ꯃꯅꯥꯛꯇ ꯆꯪꯉꯒ ꯀꯩ ꯋꯥ ꯍꯥꯏ? ꯏꯁꯤꯡ ꯊꯛꯀꯦ ꯍꯥꯏ. ꯄꯤꯊꯔꯛꯄ꯭ꯔꯣ? ꯍꯣꯏ, ꯑꯗꯣ ꯃꯥꯒꯤꯗꯤ ꯄꯤꯔꯛꯇꯦ. ꯐꯔꯦꯗ. ꯀꯔꯤꯕꯣ? ꯋꯥꯔꯤꯗꯣ 이ꯆꯝ ꯆꯝꯅ ꯂꯣꯏꯁꯜꯂꯦꯕ. ꯑꯁ, ꯈꯪꯗꯦ ꯏꯇꯥꯎ. ꯑꯩ ꯅꯪꯁꯦ ꯋꯥꯔꯧꯔꯛꯀꯗꯧꯔꯦ. ꯀꯔꯤꯒꯤ?
ꯃꯍꯥꯛꯁꯦ ꯏꯪ ꯇꯞꯄꯤꯅꯤ ꯃꯣꯡ ꯍꯥꯗꯕꯤꯅꯤ ꯑꯃꯨꯛꯇ ꯍꯥꯏꯌꯨꯕ ꯅꯪꯕꯨꯗꯤ ꯄꯪꯇꯞ ꯃꯇꯞ ꯁꯥꯕ ꯑꯗꯨꯗ ꯏꯇꯥꯎ 이반이 ꯀꯩꯅꯣꯝꯇ ꯈꯟꯅꯁꯤ ꯍꯩ ꯑꯩ ꯆꯩ ꯆꯥꯕꯒ ꯉꯝꯃꯣꯏꯀꯣ ꯃꯔꯣ ꯁꯦ ꯊꯕꯛ ꯍꯧꯖꯤꯟꯁꯤ ꯑꯗꯨꯒꯅꯦ ꯍꯣꯔꯦꯟꯁꯦ ꯅꯪꯅ ꯄꯥꯝꯖꯕ ꯃꯊꯦꯜꯗꯣ ꯑꯩ ꯊꯣꯡꯉꯒꯦ ꯋꯥꯁꯤ ꯑꯔꯨꯕꯅꯤꯀꯣ ꯏꯇꯥꯎ 이씨 나진 내야 양기는고 미기 모응 덕수 크라 예행바 하이바 파이고 뱃살이 껌도우바 이닝타우 ngasi nungaiba pawse laibak pumba khangan mana chumloida 좀로이 봄나 목마이 박라바 동다 모두기 마탐 라크니 뱃살이 예그나바나 구동 샤블 라우키나바니 파가네 이닝타우 아도 이닝타우 hauji ꯑꯩꯈꯣꯏꯅ ꯁꯤꯜ ꯂꯥꯡꯗꯨꯅ ꯊꯝꯂꯤꯕ ꯂꯥꯟꯃꯤ ꯈꯔꯁꯤꯗꯤ ꯀꯔꯝꯕ ꯀꯥꯟꯗ ꯑꯃꯨꯛ ꯆꯪꯍꯟꯁꯤꯒꯦ ꯃꯗꯨꯁꯨ ꯈꯟꯅꯒꯗꯕꯅꯤ ꯍꯧꯖꯤꯛ ꯃꯥꯏ ꯄꯥꯛꯅ ꯆꯪꯁꯤꯟꯈ꯭ꯔꯕ ꯂꯥꯟꯃꯤꯁꯤꯡ ꯅꯨꯡꯉꯥꯏꯕ ꯄꯥꯎ ꯃꯈꯥ ꯇꯥꯈꯤꯁꯤ ꯍꯩꯁꯤꯡꯂꯕ ꯂꯥꯟꯃꯤꯁꯤꯡꯒꯤ ꯊꯋꯥꯏ ꯂꯦꯝꯅ ꯃꯥꯡꯍꯟꯕ ꯌꯥꯗꯦ ꯍꯧꯖꯤꯛ ꯌꯥꯝꯅ ꯂꯥꯏꯅ ꯈꯨꯠꯂꯩ ꯄꯣꯛꯄꯤ ꯆꯤꯡꯁꯥꯡ ꯑꯩꯈꯣꯏ ꯑꯣꯏꯔꯒꯅꯤ ꯑꯆꯨꯝꯕꯃꯛꯅꯤ ꯏꯅꯤꯡꯊꯧ ꯑꯩꯈꯣꯏꯒꯤ ꯑꯔꯣꯟꯕ ꯂꯥꯂꯧꯅ ꯈꯨꯠꯂꯩꯔꯣꯛ ꯑꯩꯈꯣꯏꯒꯤ ꯈꯣꯡꯗ ꯇꯨꯔꯒꯅꯤ ꯅꯤꯡꯊꯧ ꯈꯨꯠꯂꯩꯁꯪꯕ ꯏꯅꯤꯡꯊꯧꯒꯤ ꯈꯣꯡ ꯄꯥꯏꯗꯨꯅ ꯀꯞꯀꯗꯕ ꯈꯖꯤꯛꯇ ꯉꯥꯏꯔꯕꯅꯤ 뱃살이 하유 따시 마코이 그런 피조 세트 라롱 시고 성신키바 이닝타우 ꯑꯩꯈꯣꯏꯒꯤ ꯍꯩꯁꯤꯡꯂꯕ ꯂꯥꯟꯃꯤꯒꯤ ꯃꯀꯣꯛ ꯑꯣꯏꯔꯤꯕ ꯀꯩꯖꯥꯎ ꯑꯅꯤꯒꯤ ꯂꯝꯕꯥ ꯇꯧꯕꯗ ꯂꯥꯏꯅ ꯊꯣꯛꯂꯕ ꯑꯕꯤꯔ ꯂꯝꯀꯣꯏꯕ ꯑꯃꯒꯤ ꯁꯛꯂꯣꯟ ꯂꯧꯗꯨꯅ ꯆꯪꯁꯤꯟꯈꯤ ꯃꯍꯥꯛꯀꯤ ꯇꯨꯡ ꯏꯟꯗꯨꯅ ꯃꯁꯛ ꯅꯥꯏꯔꯕ ꯂꯥꯟꯃꯤ ꯀꯨꯟꯍꯨꯝꯗꯣꯏꯒ ꯆꯪꯁꯤꯟꯈꯤ ꯅꯤꯡꯊꯧ ꯃꯈꯣꯏꯁꯤꯡ ꯑꯗꯨ ꯂꯣꯟ ꯅꯤꯡꯊꯤꯅ ꯈꯪꯕ ꯂꯥꯟꯃꯤ ꯉꯥꯛꯇꯅꯤ ꯂꯂꯣꯟ ꯏꯇꯤꯛꯀꯤ ꯃꯔꯝꯗ ꯁꯨꯒꯥꯏꯅ ꯈꯪꯂꯕ ꯅꯤꯡꯊꯤꯅ ꯏꯁꯩ ꯅꯣꯡꯃꯥꯏ ꯁꯛꯄ ꯉꯝꯂꯕ ꯂꯥꯏ ꯇꯤꯟꯒꯤ ꯂꯝꯗ ꯊꯣꯏꯅ ꯋꯥꯠꯂꯔꯣꯏꯗꯕ ꯂꯥꯟꯃꯤ ꯃꯈꯣꯏꯁꯤꯡꯅꯤ ꯆꯪꯁꯤꯟꯈ꯭ꯔꯤꯕ ꯅꯤꯡꯊꯧ ꯑꯔꯦꯞ ꯑꯈꯝ ꯂꯩꯇꯅ ꯆꯪꯁꯤꯟꯒꯗꯕꯅꯤ ꯃꯁꯤꯡ ꯌꯥꯝꯂꯕ ꯑꯩꯊꯣꯏ ꯁꯤꯡꯊꯣꯏꯔꯕ ꯂꯥꯟꯃꯤꯁꯤꯡ ꯁꯤꯜ ꯂꯥꯡꯂꯗꯨꯅ ꯊꯝꯒꯗꯕꯅꯤ ꯄꯦꯁꯔꯤ ꯂꯩꯄꯥꯛ ꯑꯗꯨꯕꯨ ꯂꯧꯁꯤꯟꯕ ꯉꯝꯅꯅꯕ ꯑꯩꯈꯣꯏ ꯃꯈꯥ ꯇꯥꯅ ꯀꯔꯤ ꯇꯧꯕ ꯌꯥꯏ ꯅꯍꯥꯛ ꯈꯪꯂꯕ꯭ꯔꯥ ꯇꯥꯛꯄꯤꯌꯨ ꯅꯤꯡꯊꯧ ꯅꯅꯥꯏꯗ ꯍꯧꯖꯤꯛꯀꯤ ꯑꯣꯏꯅ ꯂꯥꯟꯃꯤꯁꯤꯡ ꯁꯦꯝ ꯁꯥꯕ ꯑꯁꯤ ꯅꯠꯇꯅ ꯑꯇꯩ ꯑꯇꯣꯞꯄ ꯊꯧꯔꯥꯡ ꯅꯅꯥꯏꯒꯤ ꯑꯅꯧꯕ ꯊꯧꯁꯤꯜ ꯂꯩꯇꯦꯗꯣ ꯆꯪꯁꯤꯟꯈ꯭ꯔꯤꯕ ꯃꯈꯣꯏꯁꯤꯡ ꯑꯗꯨꯗ ꯃꯥꯏ ꯄꯥꯛꯈꯤꯁꯅꯨ ꯑꯩꯈꯣꯏꯅ ꯈꯨꯠꯂꯩꯔꯣꯛ ꯀꯣꯅꯨꯡ ꯑꯁꯤ ꯂꯧꯁꯤꯜꯂꯕ ꯃꯇꯨꯡ ꯃꯔꯨ ꯑꯣꯏꯕ ꯑꯃ ꯂꯩꯔꯤ ꯑꯔꯣꯟꯕ ꯑꯁꯦ ꯅꯥꯀꯣꯡ ꯑꯅꯤ ꯁꯨꯍꯟꯕ ꯌꯥꯕ ꯅꯠꯇꯦ ꯀꯔꯤꯒꯨꯝꯕ ꯂꯥꯟꯃꯤꯁꯤꯡꯒꯤ ꯅꯥꯀꯣꯡ ꯌꯧꯔꯕꯗꯤ ꯃꯈꯣꯏ ꯃꯈꯥ ꯇꯥꯅ ꯆꯪꯁꯤꯟꯕ ꯑꯣꯏꯊꯣꯛꯇꯕꯁꯨ ꯌꯥꯏ ꯀꯔꯤ ꯀꯔꯝꯕ ꯑꯌꯦꯠꯄ ꯑꯔꯣꯟꯕ ꯑꯣꯏꯔꯕꯅ ꯅꯤꯡꯊꯧ ꯅꯅꯥꯏꯅ ꯍꯥꯏꯐꯦꯠ ꯈꯪꯖꯕꯗ ꯈꯪꯂꯤꯕꯗꯣ ꯀꯥꯡꯊꯣꯛꯄ ꯌꯥꯗ꯭ꯔꯦ ꯂꯥꯟꯃꯤ ꯑꯃꯒꯤ ꯃꯅꯥꯀꯣꯡ ꯑꯃ ꯍꯦꯛ ꯌꯧꯔꯛꯂꯕꯗꯤ ꯃꯗꯣ ꯅꯍꯥꯛ ꯂꯣꯏꯅꯃꯛ ꯑꯇꯇꯥꯏ ꯄꯨꯒꯗꯕꯅꯤ 이닝ꯊꯧꯒꯤ ꯌꯥꯊꯪ ꯀꯥꯏꯍꯟꯖꯔꯣꯏ ꯈꯔ ꯅꯛꯅ ꯆꯪꯁꯤꯜꯂꯨ ꯍꯣꯏ ꯍꯣꯏ 이닝ꯊꯧ ꯈꯔꯒ ꯆꯪꯁꯤꯜꯂꯨꯅꯦ ꯍꯣꯏ ꯍꯣꯏ 이닝ꯊꯧ 이닝ꯊꯧ 어이 레파키 아론 아투 캉리바 나학대 행복의 학 레이대 이닝ꯊꯧ 닝티나 보타로 낭 레파카 시기나 먹가톡나 뿜나 먹게 마이 쇼이나 펑라가네 ꯀꯩꯅꯣ ꯅꯪꯅ ꯃꯅꯤꯡ ꯍꯜꯂꯛꯏꯗꯨꯕꯣ ꯅꯪꯕꯨ ꯁꯤ ꯌꯨꯝꯁꯤꯅꯦ ꯍꯥꯏꯗꯥꯏꯅꯦ ꯍꯣꯏꯅꯦ ꯌꯨꯝꯕꯨꯗꯤ ꯆꯨꯝꯃꯤ ꯀꯩꯅꯣ ꯅꯪꯅ ꯂꯥꯛꯁꯦꯅ ꯑꯩꯗꯤ ꯅꯝꯗꯅ ꯄꯨꯔꯛꯑꯒ ꯑꯩꯅ ꯃꯥꯡꯊꯥꯜꯂꯤꯁꯤꯕꯨ ꯀꯩꯒꯤꯅꯣꯕ ꯑꯁ ꯉꯁꯤ ꯈꯛꯇꯅꯤ ꯀꯩꯗꯧꯒꯦ ꯅꯪ ꯇꯧꯕ ꯑꯃ ꯂꯥꯟ ꯆꯪꯕꯁꯤ ꯃꯉꯥꯏ ꯅꯪꯅ ꯉꯝꯃꯗꯤ ꯂꯥꯎꯅꯦ
ꯁꯝꯕꯜ ꯃꯆꯥ ꯑꯃꯐꯥꯎ ꯀꯥꯟ ꯉꯝꯗꯕ ꯅꯪꯅ ꯑꯁ ꯑꯗꯨꯗꯩ ꯍꯦꯟꯕ ꯊꯥꯡꯂꯣꯟꯅꯤ ꯇꯝꯗꯣꯏꯁꯦ ꯅꯪ ꯁꯝꯕꯜꯗꯨꯗꯤ ꯊꯥꯡꯅ ꯆꯕꯠ ꯆꯕꯠ ꯌꯥꯟꯊꯔ ꯂꯣꯏꯔꯦ ꯀꯩꯗꯧ ꯁꯨꯃꯥꯏ ꯀꯥꯟꯗꯣꯏꯅꯣ ꯊꯥꯡꯂꯣꯟ ꯇꯝꯕꯁꯤ ꯍꯧꯗ꯭ꯔꯤꯉꯩꯗ ꯊꯥꯡ ꯐꯦꯡꯕ ꯍꯥꯟꯅꯅ ꯇꯝꯍꯜꯂꯤ ꯍꯥꯏꯕꯅꯤꯀꯣ ꯑꯗꯨꯕꯨ ꯀꯣꯛ ꯐꯦꯡꯊꯣꯛꯑꯒ ꯂꯣꯏꯔꯦ ꯀꯩꯅꯣ ꯃꯥꯅ ꯍꯥꯏꯕꯈꯩ ꯂꯣꯏ ꯇꯧꯔꯗꯧꯅꯤ ꯏꯇꯥꯎ ꯑꯦ ꯑꯁꯦꯡꯕꯩ ꯉꯝꯃꯗ꯭ꯔꯅꯦ ꯀꯩꯗꯧ ꯉꯝꯗꯅꯦ ꯅꯣꯡꯃꯗ ꯁꯨꯃꯥꯏꯅ ꯇꯧꯅꯤ ꯈꯪꯕ꯭ꯔꯣ ꯁꯤꯗ ꯂꯥꯛꯏꯁꯤꯅꯤ ꯍꯥꯏ ꯑꯝꯇ ꯉꯥꯏꯈꯣꯅꯦ ꯑꯁ ꯗꯥꯎꯗꯤ ꯌꯥꯔꯤꯅꯦꯁꯦ ꯀꯩꯗꯧꯔꯒꯦ ꯑꯣ ꯃꯣꯏ ꯃꯄꯥꯒꯤ ꯁꯒꯣꯜ ꯑꯔꯥꯡꯕꯤꯗꯣ ꯈꯝꯃꯝꯗ꯭ꯔꯤꯇꯨ ꯀꯩꯅꯣꯅꯦ ꯏꯇꯥꯎ ꯃꯄꯥ ꯂꯩꯇ꯭ꯔ ꯗꯥꯎ ꯌꯥꯏ ꯍꯥꯏꯕꯣ ꯃꯤꯗꯤ ꯁꯔꯤꯠ ꯁꯔꯥꯛ ꯍꯩꯕꯅꯤꯅ ꯍꯦꯛꯇ ꯐꯨꯔꯛꯀꯗꯣꯏꯅꯤꯅꯦ ꯑꯁ ꯃꯤꯕꯨ ꯄꯪꯐꯨꯗ ꯐꯨ ꯌꯥꯕꯗꯧꯅ ꯏꯇꯥꯎ ꯑꯩꯈꯣꯏ ꯆꯪꯉꯤꯁꯤꯕꯨ ꯁꯤꯗ ꯃꯍꯩ ꯇꯝꯕꯤꯕ ꯍꯩꯕ ꯀꯅꯥ ꯂꯩꯒꯦ ꯃꯥ ꯂꯩꯁꯤꯗꯤ ꯅꯪꯅ ꯇꯣꯅꯥꯜꯂꯤꯗꯨꯒ ꯅꯪꯒꯗꯤ ꯈꯦꯠꯇꯤ ꯈꯦꯠꯅꯔꯅꯤ ꯍꯩꯕꯣ ꯅꯃꯥꯏ ꯈꯔ ꯀꯟꯕꯩ ꯇꯧꯅꯤꯀꯣ ꯅꯪ ꯑꯣꯏ ꯀꯩꯗꯧꯔꯤꯅꯣ ꯅꯣꯏ ꯁꯤꯗ ꯀꯅꯥ ꯀꯅꯥꯅꯣ ꯑꯦ ꯀꯩꯅꯣ ꯇꯧꯔꯤꯁꯤꯅ ꯏꯇꯥ ꯃꯄꯥꯁꯨ ꯌꯥꯎꯔꯛꯏꯅꯦ ꯍꯥ ꯑꯦ ꯃꯤ ꯊꯣꯡꯒꯥꯟꯁꯤꯗ ꯀꯩ ꯂꯨꯃꯤꯅꯣ ꯅꯣꯏ ꯀꯩ ꯍꯨꯔꯥꯟꯒꯦ ꯍꯥꯏꯅꯣ ꯏꯃꯣꯝ ꯑꯗꯨꯝꯅ ꯉꯥꯡꯒꯅꯨ ꯆꯨꯝꯅ ꯁꯨꯝ ꯂꯥꯛꯄ ꯑꯣꯏꯔꯝꯒꯅꯤ ꯑꯣꯏꯔꯝꯃꯣꯏ ꯄꯟꯊꯧ ꯃꯁꯤꯒꯤ ꯑꯅꯤꯁꯦ ꯃꯁꯛ ꯈꯪꯉꯦ ꯑꯦ ꯀꯗꯥꯏꯗ ꯎꯗꯅ ꯈꯪꯉꯤꯕ ꯅꯣꯏꯕꯨ ꯀꯅꯥ ꯍꯪꯕ ꯂꯥꯛꯂꯝꯕꯅꯣ ꯑꯍꯟ ꯑꯩꯈꯣꯏꯁꯤ ꯑꯣꯏ ꯀꯩꯅꯣ ꯑꯍꯜ ꯍꯥꯏꯗꯤ ꯁꯤ ꯅꯣꯏ ꯅꯄꯥꯒꯤ ꯑꯍꯜꯂꯣ ꯑꯩꯅ ꯍꯥꯏꯗ꯭ꯔꯣ ꯑꯩꯗꯤ ꯅꯍꯥꯟꯗꯩ ꯍꯥꯏꯖꯕꯅꯤ ꯅꯪ ꯑꯣꯖꯥꯕꯨ ꯑꯩꯈꯣꯏ ꯍꯥꯟꯅ ꯈꯪꯖꯩ ꯀꯔꯤꯒꯨꯝꯕ ꯃꯔꯨ ꯑꯣꯏꯕ ꯑꯃꯇꯪ ꯋꯥꯇꯥꯅꯖꯒꯦꯗꯅ ꯂꯥꯛꯆꯔꯝꯕꯅꯤ ꯑꯣꯖꯥ ꯑꯦ ꯋꯥꯇꯥꯅꯕ ꯂꯥꯛꯄꯕꯨ ꯁꯝꯕꯜ ꯃꯔꯝꯗ ꯆꯦꯞꯊꯅꯕ꯭ꯔꯣ ꯍꯨꯏ ꯅꯨꯡꯒ ꯂꯩꯔꯝꯒꯗ꯭ꯔꯥꯅ ꯍꯥꯟꯅ ꯌꯦꯡꯊꯣꯛꯆꯕꯅꯤ ꯑꯗꯨꯛ ꯂꯥꯟꯅꯁꯨ ꯂꯧꯕꯤꯅꯨ ꯃꯆꯤꯟꯒꯁꯨ ꯊꯤꯔꯤꯅꯦ ꯅꯣꯏꯒꯤꯁꯦ ꯄꯣꯠ ꯍꯨꯔꯥꯟꯕ ꯂꯥꯛꯄ ꯁꯣꯏ ꯑꯣꯏꯔꯝꯅꯤꯌꯦ ꯏꯃꯣꯝ ꯌꯥꯔꯦꯅꯦ ꯅꯪꯕꯨ ꯇꯞꯅ ꯏꯪꯅ ꯍꯥꯏꯅꯕ ꯌꯥꯕ ꯉꯥꯛꯇꯅꯤꯅꯦ ꯁꯦ ꯄꯟꯊꯧ ꯋꯥ ꯍꯥꯏꯒꯦ ꯅꯪ ꯇꯨꯃꯤꯟꯅ ꯑꯃꯨꯛꯇ ꯂꯩꯌꯨꯀꯣ 이봉아 ꯀꯔꯤ ꯇꯧꯕ ꯊꯕꯛꯀꯤ ꯑꯣꯏꯔꯕꯅꯣ ꯅꯣꯏꯅ ꯂꯥꯛꯂꯝꯃꯕꯣ ꯑꯣꯖꯥ ꯑꯩꯈꯣꯏꯁꯦ ꯊꯥꯡꯂꯣꯟ ꯁꯔꯤꯠ ꯁꯔꯥꯛꯀꯤ ꯃꯍꯩꯁꯦ ꯅꯤꯡꯊꯤꯅ ꯃꯃꯨꯠ ꯇꯥꯅ ꯇꯥꯛꯄꯤꯒꯗꯕ ꯂꯝꯖꯤꯡꯕꯤꯒꯗꯕ ꯑꯃꯁꯨꯡ ꯊꯤꯔꯛꯂꯝꯕꯅꯤ ꯑꯇꯩ ꯑꯇꯩ ꯂꯝꯖꯤꯡꯅ ꯇꯥꯛꯄꯤꯕꯁꯤꯡꯁꯨ ꯂꯣꯏꯅ ꯎꯅꯖꯔꯨꯔꯦ ꯃꯈꯣꯏꯅ ꯁꯤꯗ ꯆꯠꯂꯣꯗꯅ ꯀꯔꯝꯅꯅꯣꯅꯦ ꯑꯩꯒꯤ ꯁꯤꯗꯩꯁꯤꯗꯕꯣ ꯑꯣꯖꯥ ꯍꯧꯖꯤꯛꯁꯦ 이닝ꯊꯧꯁꯨ ꯍꯧꯒꯠ ꯀꯥꯡꯈꯠꯄ ꯉꯝꯗꯕꯅꯤꯅ 마기 신타 ꯂꯣꯏꯅ ꯄꯤꯅꯔꯛꯈꯤꯕꯗꯅ ꯑꯃꯠꯇ ꯁꯪꯗꯦ ꯍꯥꯏꯕꯤꯔꯛꯄꯅꯤ ꯑꯗꯨꯗ ꯑꯩꯈꯣꯏꯁꯨ ꯂꯩꯕꯥꯛ ꯂꯥꯟꯃꯤ ꯋꯥꯠꯂꯤ ꯋꯥꯠꯀꯅꯤ ꯇꯥꯖꯕ ꯑꯗꯨꯗ ꯃꯔꯨꯞ ꯑꯩꯈꯣꯏ ꯑꯅꯤꯁꯤ ꯍꯦꯛꯇ ꯍꯧꯅꯖꯗꯅ ꯃꯁꯤꯗ ꯍꯦꯛꯇ ꯂꯦꯡꯖꯔꯛꯄꯅꯤ ꯃꯥꯅꯤ ꯑꯣꯖꯥ ꯄꯥꯕꯨꯡ ꯃꯈꯣꯏꯒꯤꯁꯦ ꯑꯣꯏꯗꯕ ꯉꯥꯡꯕ ꯃꯥꯟꯕ ꯑꯃꯗꯤ ꯌꯥꯎꯔꯤ ꯃꯤ ꯎꯁꯤꯠꯇ꯭ꯔꯕꯗꯤꯀꯣ ꯁꯤ ꯎꯕ꯭ꯔꯥ ꯍꯩꯃꯥ ꯑꯃꯨꯛꯇ ꯉꯥꯏꯈꯣꯅꯦ ꯏꯃꯣꯝ ꯅꯪꯕꯣ 이샤ꯒꯨꯝꯕ ꯇꯝꯕꯅꯤ ꯂꯥꯎ ꯌꯨꯝꯗ ꯆꯪꯁꯤ ꯑꯗꯨꯒ ꯅꯈꯣꯏꯒꯤ ꯋꯥꯗꯣ ꯅꯤꯡꯊꯤꯅ ꯇꯥꯟꯅꯔꯁꯤ 이모ꯝ ꯆꯠꯂꯣ ꯅꯕꯨꯡ ꯑꯅꯤꯁꯤꯒꯤ ꯐꯤꯗꯥ ꯑꯃꯃꯝꯇ ꯄꯨꯊꯣꯛꯑꯒ ꯊꯅꯝꯃꯨ ꯍꯣꯏ ꯄꯟꯊꯧ ꯑꯗꯣ ꯄꯟꯊꯧ ꯃꯣꯏꯕꯨ ꯀꯨꯏꯅ ꯂꯩꯍꯟꯕꯗꯤ ꯌꯥꯔꯣꯏꯀꯣ ꯁꯠ ꯍꯟꯈꯤꯗꯧꯅꯦ ꯃꯁꯤꯗꯤꯕ ꯆꯪꯉꯣ ꯅꯈꯣꯏ ꯑꯅꯤꯁꯨ ꯍꯧꯖꯤꯛꯁꯦ ꯅꯈꯣꯏꯅ ꯊꯥꯡ ꯇꯦꯟ ꯇꯝꯅꯤꯗꯅ ꯈꯜꯂꯛꯂꯤꯕ ꯑꯁꯤꯕꯣ ꯀꯔꯤꯗꯒꯤ ꯐꯥꯎꯔꯛꯈꯤꯕꯅꯣ ꯀꯔꯝꯅꯅꯣ ꯍꯥꯏꯕꯗꯣ ꯍꯥꯏꯌꯨ ꯇꯥꯁꯤ ꯑꯣꯖꯥ ꯑꯩꯈꯣꯏꯁꯦ ꯊꯣꯏꯗꯣꯛꯅ ꯈꯪꯖ ꯍꯩꯖꯔꯕꯁꯨ ꯅꯠꯆꯗꯦ ꯁꯨꯝ ꯄꯤꯛꯂꯤꯉꯩꯗꯒꯤ ꯇꯝꯁꯤꯟꯒꯦꯗꯤ ꯈꯟꯖꯔꯒ ꯂꯩꯖꯔꯛꯄꯅꯤ ꯑꯗꯨꯗ ꯍꯣ ꯈꯪꯉꯦ ꯑꯗꯣ ꯅꯈꯣꯏ ꯑꯅꯤꯃꯛ ꯄꯨꯂꯞ ꯃꯍꯩꯁꯦ ꯇꯝꯒꯦ ꯈꯜꯂꯤꯕ ꯅꯠꯇ꯭ꯔꯣ ꯃꯥꯅꯤ ꯑꯣꯖꯥ ꯑꯣꯖꯥꯗꯤ ꯁꯅꯥ ꯀꯣꯅꯨꯡꯗꯁꯨ ꯑꯁꯨꯝꯅ ꯃꯍꯩ ꯇꯝꯕꯤꯔꯤ ꯍꯥꯏꯅꯁꯨ ꯑꯩꯈꯣꯏꯅ ꯁꯨꯝ ꯇꯥꯖꯕ ꯍꯧꯖꯤꯛꯀꯤ ꯑꯣꯏꯅꯗꯤ 이닝ꯊꯧ ꯐꯤꯕꯝ ꯐꯠꯇ꯭ꯔꯤꯕꯅꯤꯅ ꯃꯗꯨ ꯄꯨꯝꯕꯗꯣ ꯃꯈꯥ ꯆꯠꯊꯗ꯭ꯔꯤ ꯁꯦ ꯐꯤꯗꯥꯁꯤꯗ ꯐꯝꯃꯨ ꯑꯣꯖꯥ ꯑꯩꯈꯣꯏꯒꯤꯁꯤꯅ ꯑꯃꯨꯛ
ꯁꯅꯥ ꯀꯣꯅꯨꯡ ꯆꯠꯄꯒꯤ ꯈꯨꯗꯣꯡꯆꯥꯗꯕ ꯈꯔ ꯂꯩꯕꯗꯒꯤ ꯑꯣꯖꯥꯒꯤꯁꯤꯗ ꯇꯥꯟꯅꯕ ꯂꯥꯛꯆꯔꯤꯕꯅꯤ. ꯑꯩꯒꯤ ꯑꯣꯏꯅꯗꯤ ꯉꯁꯤ ꯃꯉꯥꯏ. ꯑꯩꯗꯤ ꯌꯨꯝ ꯁꯪꯒꯥꯏꯁꯤꯗ ꯂꯩꯇꯕꯁꯨ ꯀꯨꯏꯔꯦ. ꯉꯁꯤ ꯈꯛꯇꯅꯤ ꯃꯁꯤꯗ ꯂꯦꯡꯂꯛꯂꯤꯕ. ꯏꯃꯣꯝ ꯑꯁꯤꯅ ꯉꯁꯤꯗꯤ ꯂꯥꯛꯇꯕ ꯌꯥꯔꯣꯏꯗꯅ ꯀꯧꯕ ꯂꯥꯛꯂꯤꯕꯅꯤꯅꯦ. ꯑꯣꯖꯥ, ꯑꯗꯣ ꯑꯣꯖꯥ ꯂꯩꯇ꯭ꯔꯒꯗꯤ ꯊꯥꯡꯒꯣꯟ ꯇꯝꯕꯤꯕ ꯑꯁꯤꯕꯨ ꯈꯟꯅꯁꯤ. ꯁꯦ, ꯑꯁꯨꯝ ꯇꯧꯔꯣ. ꯍꯌꯦꯡꯒꯤ ꯃꯊꯪ ꯍꯪꯆꯤꯠ ꯑꯁꯦ ꯑꯩ ꯃꯁꯤꯗ ꯑꯃꯨꯛ ꯂꯥꯛꯀꯅꯤ. ꯃꯗꯨꯗ ꯅꯈꯣꯏꯁꯨ ꯅꯨꯃꯤꯗꯥꯡ ꯋꯥꯏꯔꯝ ꯃꯗꯨꯗ ꯍꯦꯛꯇ ꯀꯣꯏꯊꯣꯛꯔꯣ. ꯑꯁ, ꯑꯣꯖꯥꯅ ꯇꯥꯛꯄꯤꯒꯗꯕ ꯑꯣꯏꯔꯕꯗꯤ ꯑꯩꯈꯣꯏꯒꯤꯗꯤ ꯌꯥꯝꯅ ꯂꯥꯏꯕꯛ ꯐꯕꯅꯤ ꯑꯣꯖꯥ. ꯈꯨꯅꯤꯡꯒꯤꯅꯦ. ꯑꯣꯖꯥ, ꯑꯩꯈꯣꯏꯒꯤꯗꯤ ꯑꯣꯖꯥꯅ ꯍꯥꯏꯕꯤꯕ ꯑꯗꯣ ꯂꯣꯏꯅ ꯌꯥꯖꯔꯦ. ꯑꯣꯍꯣ, ꯐꯔꯦ ꯐꯔꯦ. ꯑꯗꯨꯗꯤ ꯅꯈꯣꯏꯁꯨ ꯉꯁꯤꯒꯤꯗꯤ ꯍꯟꯅꯕ ꯇꯧꯔꯣꯀꯣ. ꯍꯣꯏ ꯍꯣꯏ ꯑꯣꯖꯥ. ꯑꯁ, ꯁꯨꯛꯊꯣꯛ ꯍꯦꯛ ꯊꯣꯛꯂꯛꯇꯦꯗ. ꯅꯈꯣꯏꯕꯨ ꯀꯔꯤ ꯍꯪꯅꯤꯡꯂꯤꯕꯒꯦ? ꯀꯔꯤꯁꯨ ꯂꯩꯇ꯭ꯔꯦꯗ ꯑꯣꯖꯥ. ꯌꯥꯝ ꯅꯨꯡꯉꯥꯏꯖꯔꯦ. ꯑꯣꯖꯥ ꯑꯗꯨꯗꯤ ꯑꯩꯈꯣꯏ ꯑꯃꯨꯛ... ꯑꯣꯍꯣ, ꯐꯔꯦ ꯐꯔꯦ. ꯃꯇꯝ ꯀꯨꯏꯅ ꯁꯥꯒꯠꯂꯛꯄ ꯑꯩꯈꯣꯏꯒꯤ ꯃꯪꯂꯥꯟ ꯅꯨꯃꯤꯠ ꯈꯔꯅꯤꯇ ꯉꯥꯏꯔꯦꯗꯣ. ꯑꯉꯝꯕ, ꯑꯗꯨꯗꯤ ꯑꯩꯈꯣꯏ ꯂꯥꯟꯃꯤꯁꯤꯡꯁꯤ ꯀꯔꯝꯕ ꯃꯇꯝꯗ ꯂꯩꯄꯥꯛ ꯑꯁꯤ ꯌꯧꯅ ꯆꯪꯁꯤꯜꯂꯛꯀꯅꯤ ꯑꯉꯝꯕ? ꯊꯣꯏꯅ ꯋꯥꯒꯅꯨ. ꯑꯆꯧꯕ ꯄꯨꯈ꯭ꯔꯤ ꯑꯃꯗ ꯌꯣꯛꯇꯨꯅ ꯊꯝꯕ ꯉꯥꯁꯤꯡ ꯑꯗꯨꯕꯨ ꯐꯥꯕ ꯉꯝꯗꯦ. ꯀꯔꯤꯒꯤ ꯋꯥꯔꯣꯅꯤ? ꯍꯨ ꯆꯦꯜꯂꯕ ꯏꯁꯤꯡ ꯑꯣꯜꯍꯟꯗꯨꯅ ꯌꯥꯝꯅ ꯂꯥꯏꯅ ꯍꯥꯠꯄ ꯌꯥꯔꯕ ꯏꯁꯤꯡꯅ ꯌꯣꯛꯄ ꯉꯥ ꯉꯥꯛꯇꯅꯤ. ꯑꯉꯝꯕ ꯑꯗꯨꯕꯨ ꯀꯔꯤꯒꯨꯝꯕ ꯄꯨꯈ꯭ꯔꯤ ꯑꯗꯨꯒꯤ ꯃꯄꯨ ꯂꯩꯔꯝꯗꯨꯅ ꯑꯩꯈꯣꯏꯕꯨ ꯀꯣꯏꯇꯥꯟ ꯇꯥꯟꯅꯔꯛꯂꯕꯗꯤ? ꯍꯩ, ꯉꯥ ꯑꯗꯨꯕꯨ ꯃꯄꯨꯗꯨꯅ ꯀꯟꯕ ꯉꯝꯈꯤꯔꯣ? ꯈꯨꯂꯩꯔꯣꯛ ꯍꯥꯏꯕ ꯄꯨꯈ꯭ꯔꯤ ꯑꯗꯨꯒꯤ ꯃꯄꯨꯗꯨ ꯃꯅꯥꯛꯇ ꯇꯥꯔꯝꯕ ꯂꯩꯇꯨꯝ ꯑꯃꯅ ꯄꯤꯈꯝꯅꯍꯟꯕ ꯌꯥꯏ. ꯑꯍꯣꯏ ꯑꯉꯝꯕ, ꯅꯅꯥꯏ ꯑꯩꯈꯣꯏ ꯄꯨꯝꯅꯃꯛ ꯁꯣꯏꯗꯅꯕ ꯄꯥꯡꯊꯣꯛꯆꯒꯅꯤ. ꯑꯗꯨꯒ ꯑꯃꯅ ꯂꯩꯕꯥꯛꯁꯤꯗ ꯂꯩꯔꯤꯕ ꯑꯃꯣꯝ ꯑꯃꯇ ꯍꯥꯠꯄ ꯌꯥꯔꯣꯏ. ꯃꯁꯦ ꯏꯅꯤꯡꯊꯧꯒꯤ ꯑꯆꯦꯠꯄ ꯑꯔꯣꯟꯕ ꯌꯥꯊꯪꯅꯤ. ꯍꯥꯏꯕꯗꯤ ꯑꯉꯝꯕ? ꯉꯥ ꯃꯁꯤꯡ ꯍꯦꯟꯀꯠꯍꯟꯒꯗꯕꯅꯤ. ꯑꯩꯈꯣꯏꯒꯤ ꯄꯨꯈ꯭ꯔꯤ, ꯑꯩꯈꯣꯏꯒꯤ ꯃꯆꯤꯟꯖꯥꯛ. ꯍꯨ ꯆꯦꯜꯂꯕ ꯏꯁꯤꯡ ꯑꯗꯨꯗ ꯑꯉꯝꯕ... ꯇꯥꯏꯕꯪꯗ ꯑꯃꯣꯝ ꯍꯥꯏꯕ ꯖꯤꯕ ꯑꯁꯦ ꯃꯨꯊꯠꯅꯕ ꯍꯨ ꯂꯩꯇꯦ. ꯑꯃꯣꯝ ꯂꯥꯕ ꯍꯥꯏꯅ ꯈꯥꯏꯗꯣꯛꯂꯤꯕ ꯑꯁꯤꯗ ꯍꯨꯕꯨ ꯃꯁꯛ ꯈꯪꯗꯕ ꯑꯁꯦ ꯂꯥꯕ ꯍꯥꯏꯕ ꯃꯆꯠ ꯑꯁꯤ. ꯍꯨ ꯍꯥꯏꯕ ꯍꯨ ꯑꯃꯣꯝꯇꯅ ꯈꯪꯒꯅꯤ. ꯑꯗꯨꯗꯤ ꯑꯉꯝꯕ, ꯄꯨꯈ꯭ꯔꯤ ꯑꯗꯨꯒꯤ ꯏꯁꯤꯡꯁꯤ ꯑꯃꯣꯝꯅ ꯌꯥꯝꯅ ꯈꯪꯅ ꯊꯛꯂꯔꯣꯏ, ꯃꯁꯤ ꯑꯣꯏꯔꯦꯀꯣ? ꯊꯛꯂꯣꯏ. ꯑꯃꯣꯝꯅ ꯍꯨ ꯊꯛꯂꯣꯏ. ꯃꯌꯥꯏ ꯆꯃꯟꯅꯕ ꯑꯩꯈꯣꯏꯒꯤ ꯂꯥꯂꯣꯡꯅꯤ ꯍꯥꯏꯕ ꯃꯈꯣꯏꯅ ꯈꯪꯂꯣꯏ. ꯂꯥꯕ ꯈꯛꯇꯅ ꯄꯟꯈꯩ ꯉꯥꯛꯄꯅꯤ. ꯂꯥꯕ ꯈꯛꯇꯅ ꯃꯊ꯭ꯋꯥꯏ ꯃꯥꯡꯕꯅꯤ. ꯃꯥꯂꯦꯝ ꯄ꯭ꯔꯤꯊꯤꯗ ꯑꯃꯣꯝꯒꯤ ꯂꯩꯕꯥꯛ ꯂꯩꯇꯦ. ꯃꯈꯣꯏ ꯑꯃꯣꯝꯁꯤꯡꯗꯤ ꯍꯤꯡꯍꯧꯕ ꯄꯨꯈ꯭ꯔꯤ ꯑꯗꯨꯒꯤ ꯉꯥꯁꯤꯡ ꯑꯗꯨꯅꯤ. ꯑꯩꯈꯣꯏꯅ ꯃꯈꯣꯏꯒꯤ ꯑꯄꯥꯝꯕ ꯃꯆꯤꯟꯖꯥꯛ ꯄꯤꯗꯨꯅ ꯅꯣꯏ ꯄꯦꯜꯍꯟꯗꯅ ꯆꯗꯥ ꯅꯧꯗꯥ ꯁꯟꯗꯣꯛꯍꯟꯕ ꯌꯥꯏ. ꯑꯗꯨꯗ ꯑꯉꯝꯕ, ꯀꯨꯝꯒꯤ ꯅꯣꯡꯖꯨ ꯅꯣꯡꯂꯦꯟ ꯅꯪꯂꯕ ꯄꯨꯈ꯭ꯔꯤ ꯑꯣꯏꯈ꯭ꯔꯕꯗꯤ ꯃꯗꯨꯗꯤ ꯀꯝꯗꯧꯕ? ꯏꯁꯤꯡ ꯏꯆꯥꯎꯅ ꯄꯨꯈꯤꯁꯅꯨ, ꯅꯣꯡꯂꯩ ꯅꯨꯡꯁꯤꯠꯅ ꯍꯨꯝꯈꯤꯁꯅꯨ. ꯑꯩꯒꯤ ꯃꯆꯤꯟꯖꯥꯛ ꯆꯥꯈ꯭ꯔꯤꯕ ꯂꯦꯝꯂꯩ ꯉꯥ ꯑꯗꯨ ꯑꯩꯒꯤꯅꯤ. ꯑꯩꯒ ꯂꯥꯞꯅꯈꯤꯕ ꯈꯛꯇꯅꯤ. ꯑꯗꯨꯕꯨ ꯑꯉꯝꯕ, ꯑꯩꯈꯣꯏꯅ ꯆꯪꯁꯤꯟꯒꯗꯧꯔꯤꯕ ꯂꯥꯂꯣꯡ ꯑꯁꯤꯕꯨ ꯉꯥꯗꯔ ꯅꯠꯇ꯭ꯔꯒ... ꯇꯨꯃꯤꯟ ꯂꯩꯌꯨ. ꯅꯍꯥꯛ ꯃꯇꯣꯏꯅꯔ?
ꯑꯉꯝꯕ ꯅꯅꯥꯏꯅ ꯍꯥꯏꯖꯕꯗꯤ ꯅꯅꯥꯏ ꯑꯩꯈꯣꯏꯗ ꯑꯉꯝꯕꯅ ꯑꯣꯟꯊꯣꯛꯅ ꯂꯥꯏꯅ ꯂꯥꯟꯅ ꯁꯤꯕꯨ ꯎꯍꯟꯕꯤꯔꯦ ꯑꯗꯨꯗ ꯂꯥꯟꯃꯤ ꯑꯃꯗ ꯑꯗꯨꯗ ꯍꯥꯏꯕ ꯋꯥ ꯑꯃ ꯂꯩꯇꯦ ꯂꯥꯟꯃꯤ ꯑꯃꯒ ꯂꯨꯆꯤꯡꯕ ꯑꯃꯒ ꯍꯨꯔꯥꯟꯕ ꯑꯃꯒ ꯆꯞ ꯃꯥꯟꯅꯩ ꯑꯩꯈꯣꯏ ꯍꯨꯕ ꯆꯠꯄꯅꯤ ꯍꯨꯕ ꯍꯩꯕ ꯑꯉꯝꯕ ꯃꯤꯗꯨꯒꯤ ꯃꯇꯨꯡ ꯏꯟꯒꯗꯕꯅꯤ ꯅꯅꯥꯏ ꯃꯔꯛ ꯊꯠꯅ ꯍꯥꯏꯌꯨ ꯑꯩꯈꯣꯏꯒꯤ ꯂꯥꯟꯃꯤ ꯃꯈꯣꯏꯒꯤ ꯁꯅꯥ ꯀꯣꯅꯨꯡꯗꯒꯤ ꯂꯦꯡꯊꯣꯔꯛꯇ꯭ꯔꯤꯕꯁꯤꯡ ꯑꯁꯤ ꯃꯇꯧ ꯀꯔꯝꯅ ꯂꯧꯊꯣꯛꯀꯅꯤ ꯃꯈꯣꯏꯗꯤ ꯑꯩꯈꯣꯏꯒꯤ ꯂꯥꯟ ꯑꯁꯤ ꯍꯧꯕ ꯉꯥꯏꯗꯨꯅ ꯂꯩꯔꯤꯕꯅꯤ ꯁꯅꯥ ꯀꯣꯅꯨꯡꯒꯤ ꯑꯔꯣꯟ ꯑꯊꯨꯞ ꯈꯪꯂꯕ ꯃꯈꯣꯏꯅ ꯑꯩꯈꯣꯏꯕꯨ ꯂꯝꯖꯤꯡꯒꯗꯧꯔꯤꯕꯅꯤ ꯅꯅꯥꯏ ꯑꯩꯈꯣꯏ ꯚꯥꯞ ꯂꯣꯏꯅ ꯇꯥꯖꯔꯦ ꯑꯗꯨꯗꯤ ꯑꯉꯝꯕ ꯂꯨꯛ ꯍꯥꯟꯅꯅꯕ ꯇꯧꯔꯁꯤ ꯁꯦꯝ ꯁꯥꯕ ꯄꯨꯝꯅꯃꯛ ꯂꯣꯏꯖꯔꯦ ꯑꯩ ꯎꯃꯪ ꯋꯥꯃꯪꯗ ꯆꯥꯛꯂꯨꯛ ꯍꯥꯕ ꯑꯁꯤ ꯍꯥꯎꯏꯅꯦ ꯁꯦ ꯑꯩꯈꯣꯏ ꯄꯨꯟꯅ ꯆꯥꯔꯁꯤ ꯑꯍꯣꯏ ꯑꯉꯝꯕ ꯍꯥꯟꯅ ꯍꯦꯛꯇ ꯍꯧꯕꯤꯔꯣ ꯐꯅ ꯀꯨꯏꯅꯗꯤ ꯇꯝꯃꯦ ꯍꯥꯏꯕꯕꯨ ꯊꯋꯥꯏ ꯌꯥꯎꯗꯕꯅ ꯀꯔꯤꯅꯣ ꯀꯥꯟꯅꯕꯗꯤ ꯏꯐꯪ ꯐꯪꯗꯦ ꯊꯥꯡꯈꯣꯛ ꯑꯆꯧꯕꯁꯤ ꯄꯥꯏꯍꯜꯂꯦꯔꯒ ꯄꯤꯔ ꯍꯨꯃꯥꯡꯅ ꯈꯪꯗꯕ ꯑꯃꯗꯤ ꯀꯟꯅ ꯆꯦꯟꯊꯔꯛꯏ ꯉꯥꯏꯍꯥꯛꯇ ꯇꯨꯃꯤꯟ ꯂꯩꯌꯨ ꯀꯩꯗꯧꯒꯦ ꯁꯦ ꯌꯨꯝ ꯍꯜꯂꯗꯧꯅꯤꯁꯦ ꯅꯠꯇꯦ ꯅꯪ ꯍꯟꯗꯛ ꯃꯔꯛꯁꯤ ꯑꯩꯕꯨ ꯊꯦꯝꯗꯅ ꯁꯤꯖꯤꯟꯅꯔꯤꯕꯁꯤꯕꯨ ꯑꯁꯤꯒꯤ ꯅꯨꯄꯥ ꯃꯥꯟꯕꯁꯤꯒ ꯍꯦꯛ ꯀꯥꯏꯅꯕ ꯅꯨꯃꯤꯠꯇ ꯂꯣꯏꯒꯗꯧꯔꯤꯕꯅꯤꯅꯦꯀꯣ ꯃꯥꯒ ꯑꯩꯒ ꯀꯥꯏꯅꯅꯤꯗꯤ ꯀꯅꯥ ꯍꯥꯏꯕ ꯃꯥꯅ ꯍꯥꯏꯅꯤꯅꯦ ꯃꯥꯅ ꯅꯣꯡꯃꯇ ꯅꯪꯉꯣꯟꯗ ꯊꯑꯣꯏꯅ ꯇꯧꯕꯤꯕ꯭ꯔꯣ ꯑꯣꯏꯗ ꯄꯥꯗꯕ ꯊꯣꯛꯂꯛꯑꯦ ꯅꯈꯣꯏ ꯑꯅꯤ ꯊꯋꯥꯏ ꯆꯪꯅ ꯑꯣꯔꯥꯏꯗ꯭ꯔꯦ ꯀꯥꯟꯅꯔꯔꯣꯏ ꯀꯥꯟꯅꯕꯕꯨꯗꯤ 이강 강드라바니 아이코시 나코이 애니시데이디 윰윰다 오라이저로 아이나 담비게나 담비바스 나테 너희나서 타와 영자드라바니나 하이라칸도 아이나 탱내르세 와이드디 기땅 힘만들어 아이쇼 아도 고나다바디 나테다나 타자드라가 아무땅 짜잉 또비라디 파니도 하이보 하이라마디 파이네 까다이 탕아마지 비로 ngasi디 yeng taredana ai karonda lepuge ngasidi soidredana tau payo yani amazuma inese ayo ima 레이나 또한 하이마이마 이 ngạc ngay rồi 되나 가까이 속해 kaisu tauba nate aisu lai thore se thangdo amuka paikhalo 세 레이나 또한 ngasi디 tawrisi paikhalo 레이나 또한 ngasi디 lepusi nangi khuse 이 ngạc ngay 비에마나 아무튼 신지지 pai ai khutna nang sawlaba khangidana leiramo 하이 가이노니 야마시나 떡도시보 레이나 또한 까이노 능 떡도이도보 하이 따니니 뭐하는 반이시 헤이 부레롱바 라오니 짱으로지 라오니 타와 힘나면 씨얼시 라오니 낭보 하이메마 립드는 그 레이니시 마시 라오드나 뭐 정말 솔레이번 누비니 다시데 이씨 능 아이는 하나디 하이죠 ngaiko noi kanam ta chen ba yaroi oi ngaiko haibane 레이나 또한 아이는 떡이나 떡부디 나테고 킬라시 라오바 이타오 낭보 noi matung manau laktan hakhoba ayo ima 이따 마기 먹고도 바람마더라 아이는 누아이지세 마디 강한 모이네거 다 빠이르갔다 날 이번 비디나부 까이 강도이놈에 모이다 아무땅 짤로지 이제
ꯅꯪꯅ ꯁꯨꯛꯌꯥ ꯌꯥꯗ꯭ꯔꯤ ꯀꯩꯒꯤꯅꯣꯕ? ꯃꯗꯨꯒꯤ ꯋꯥꯗꯣ ꯍꯧꯗꯣꯔꯛꯑꯅꯨ ꯑꯩ ꯉꯝꯃꯔꯣꯏꯀꯣ. ꯑꯩꯗꯤ ꯉꯝꯃꯔꯣꯏ ꯍꯥꯏꯁꯤꯅꯤ. ꯑꯗꯨꯒꯨꯝꯕ ꯊꯕꯛ ꯑꯩꯉꯣꯟꯗ ꯑꯃꯨꯛ ꯍꯧꯔꯛꯑꯅꯨ ꯅꯪ. ꯑꯁ, ꯑꯩ ꯅꯪꯒꯤ ꯃꯇꯦꯡꯗꯤ ꯐꯖꯅ ꯄꯥꯡꯈꯤꯕꯅꯤꯗ. ꯃꯇꯦꯡꯗꯣ ꯑꯇꯩ ꯑꯇꯩꯗ ꯇꯧꯅꯔꯁꯤ. ꯃꯗꯨꯒꯤ ꯊꯕꯛꯇꯨꯗꯤ ꯑꯩꯉꯣꯟꯗ ꯑꯃꯨꯛ ꯍꯥꯏꯕꯤꯔꯛꯑꯅꯨꯀꯣ. ꯏꯃꯥ, ꯄꯟꯊꯧꯗꯣ ꯀꯩꯁꯨ ꯇꯧꯔꯣꯏꯃꯤ. ꯇꯞꯅ ꯆꯠꯂꯣꯕ. ꯃꯗꯨꯒꯤ ꯃꯇꯝ ꯅꯠꯇ꯭ꯔꯦ. ꯃꯔꯝꯗꯣ ꯅꯤꯡꯊꯤꯅ ꯃꯨꯟꯅꯁꯨ ꯈꯪꯗꯅ ꯑꯗꯨꯛ ꯌꯥꯝ ꯈꯟꯖꯜꯂꯤꯗꯣ. ꯑꯁ, ꯄꯦꯜꯂꯕꯅꯤꯍꯦ. ꯏꯇꯥꯎ, ꯑꯥꯗ ꯂꯥꯛꯏꯁꯤ ꯂꯩꯅꯥꯇꯣꯟ ꯅꯠꯇ꯭ꯔꯣ? ꯃꯥꯅꯤꯅꯦ. ꯏꯇꯥꯎ ꯅꯪ ꯂꯩꯍꯧꯔꯣꯏ. ꯑꯩꯗꯤ ꯍꯥꯜꯂꯝꯃꯒꯦ. ꯑꯁ, ꯉꯥꯏꯈꯣꯃꯦ. ꯁꯦ, ꯑꯝꯇ ꯉꯥꯏꯈꯣꯁꯦ. ꯑꯩ ꯐꯖꯅ ꯍꯥꯏꯖꯒꯦꯕ ꯏꯇꯥꯎ. ꯊꯥꯡ ꯌꯦꯞꯄ ꯑꯃ ꯇꯣꯔꯅꯤꯀꯣ ꯁꯦ. ꯑꯩꯗꯤ ꯃꯣꯟ ꯑꯃ ꯏꯁꯤꯡ ꯁꯦꯡꯗꯦ ꯁꯤ ꯅꯨꯄꯤꯁꯦ. ꯂꯩꯅꯥꯇꯣꯟ, ꯀꯥꯏꯗꯅꯣ? ꯑꯣ, ꯅꯈꯣꯏ ꯑꯃꯨꯛ ꯊꯦꯡꯅꯔꯕ? ꯉꯥꯏꯈꯣ. ꯑꯝꯇ ꯇꯞꯊꯥꯈꯣ. ꯑꯩ ꯅꯍꯥꯟꯒꯤꯗꯣ ꯁꯣꯏꯈ꯭ꯔꯦꯕ. ꯑꯩꯅ ꯇꯧꯒꯦꯅ ꯇꯧꯈꯤꯕꯁꯨ ꯅꯠꯇꯦ. ꯏꯁ, ꯇꯧꯒꯦꯅ ꯇꯧꯕ ꯅꯠꯇꯦ ꯀꯥꯏꯅ. ꯅꯔꯥꯟ ꯂꯩꯕꯩ ꯅꯠꯇ꯭ꯔꯣ ꯆꯦꯜꯂꯤꯗꯣ? ꯍꯩ, ꯏꯕꯨꯡꯉꯣ ꯑꯅꯤꯁꯤ ꯑꯩꯈꯣꯏꯗ ꯂꯥꯛꯂꯝꯕꯗꯨ ꯅꯠꯇ꯭ꯔꯅꯦ? ꯃꯥꯅꯤ ꯏꯃꯥ. ꯍꯩ, ꯀꯔꯝꯕꯅꯣ? ꯏꯆꯥ ꯅꯨꯄꯤꯒꯤ ꯈꯨꯕꯤ ꯁꯣꯛꯍꯜꯂꯝꯕꯗꯣ? ꯇꯨ, ꯁꯤ ꯅꯨꯄꯥꯁꯦ. ꯅꯪ ꯂꯝꯕꯤꯗ ꯊꯦꯡꯅꯕꯒꯤ ꯐꯕꯅꯤꯀꯣ. ꯌꯥꯔꯦ, ꯇꯣꯛꯑꯣ ꯅꯪꯁꯨ. ꯏꯕꯨꯡꯉꯣ, ꯅꯆꯜꯁꯤ ꯉꯥꯏꯍꯥꯛꯇ ꯂꯩꯃꯤꯟꯅꯔꯝꯃꯨ. ꯅꯣꯏ ꯊꯦꯡꯅꯕ ꯌꯥꯝ ꯐꯔꯦ. ꯑꯦ, ꯀꯔꯤꯒꯤ? ꯑꯩꯗꯤ ꯃꯣꯏꯒ ꯂꯩꯃꯤꯟꯅꯍꯧꯔꯒ ꯀꯩꯗꯧꯅꯗꯣꯏꯕ? ꯏꯃꯥ, ꯌꯥꯏ. ꯀꯩꯁꯨ ꯀꯥꯏꯗꯦ ꯏꯃꯥ. ꯆꯠꯊꯣꯛꯑꯦ, ꯅꯔꯤꯜ ꯃꯇꯥꯗꯨꯒ. ꯍꯩ, ꯃꯗꯨꯒꯤ ꯃꯇꯝ ꯅꯠꯇ꯭ꯔꯦ. ꯏꯕꯨꯡꯉꯣ, ꯅꯆꯜꯁꯤ ꯉꯥꯏꯍꯥꯛꯇ ꯂꯩꯃꯤꯟꯅꯔꯝꯃꯨ. ꯏꯃꯥ ꯀꯣꯅꯨꯡ ꯌꯧꯗꯕ ꯌꯥꯗ꯭ꯔꯦ. ꯀꯩꯗꯧꯕ ꯌꯥꯎꯔꯒꯦ ꯏꯃꯥꯅ ꯍꯥꯏꯁꯤꯕꯣ? ꯅꯪꯒꯤ ꯑꯣꯖꯥ ꯄꯟꯊꯧꯗꯣ ꯁꯅꯥ ꯀꯣꯅꯨꯡꯗ ꯍꯨꯔꯥꯟꯕ ꯆꯪꯉꯦ ꯍꯥꯏꯕ꯭ꯔꯥ ꯀꯔꯤꯅꯣ? ꯍꯨꯔꯥꯟꯕꯗꯣ ꯇꯥꯟꯅꯕ ꯆꯠꯈꯤꯕꯗꯒꯤ ꯍꯜꯂꯛꯇ꯭ꯔꯦ ꯍꯥꯏꯔꯤꯅꯦ. ꯃꯗꯨꯒꯤꯅꯤ. ꯉꯁꯤ ꯅꯤꯅꯤ ꯍꯨꯝꯅꯤ ꯁꯨꯔꯦ ꯍꯥꯏꯔꯤ. ꯑꯁ, ꯏꯃꯥ, ꯑꯩꯒ ꯄꯨꯟꯅ ꯑꯗꯨꯝ ꯆꯠꯂꯁꯤꯕ. ꯍꯩ, ꯌꯥꯗꯦ. ꯏꯕꯨꯡꯉꯣ, ꯅꯈꯣꯏꯁꯨ ꯏꯃꯥꯅ ꯃꯁꯛ ꯈꯪꯕ ꯉꯥꯛꯇꯅꯤ. ꯌꯥꯔꯒꯗꯤ ꯅꯆꯜꯁꯤ ꯌꯨꯝ ꯐꯥꯎꯕꯗ ꯅꯈꯣꯏꯒ ꯇꯧꯔꯒ ꯑꯃꯨꯛꯇ ꯂꯩꯃꯤꯟꯅꯔꯝꯃꯨ. ꯑꯩ ꯆꯠꯂꯦꯀꯣ. ꯑꯁ, ꯑꯩꯈꯣꯏ ꯏꯃꯥꯁꯤꯗꯤꯕ. ꯍꯩ, ꯈꯠꯅ ꯆꯩꯅ ꯇꯧꯒꯅꯨꯀꯣ. ꯑꯩ ꯆꯠꯂꯦꯀꯣ. ꯈꯪꯅꯤꯗꯅ. ꯑꯦ, ꯂꯩꯅꯥꯇꯣꯟ, ꯀꯥꯏꯗꯅꯣ? ꯉꯥꯏꯈꯣ, ꯆꯠꯃꯤꯟꯅꯁꯦ. ꯑꯣꯏ, ꯏꯟꯅꯔꯛꯀꯅꯨꯀꯣ. ꯍꯦꯛ ꯏꯟꯅꯔꯛꯄꯗ ꯅꯨꯡꯁꯤ ꯎꯔꯕ? ꯏꯇꯥꯎ ꯑꯝꯇ ꯉꯥꯏꯈꯣꯃꯦ. ꯆꯪꯉꯨꯔꯅꯨ ꯀꯩꯗꯧꯔꯒꯦ ꯅꯪꯕꯣ? ꯂꯥꯛꯑꯣ, ꯂꯥꯞꯅ ꯏꯟꯅꯔꯁꯤ. ꯃꯇꯝ ꯐꯠꯇꯦꯃꯤ ꯏꯇꯥꯎ. ꯅꯪ ꯃꯉꯥꯏꯔꯦꯍꯦ. ꯍꯣꯏꯕ, ꯅꯪ ꯀꯥꯟꯗ ꯑꯩꯅ ꯑꯃꯨꯛ ꯇꯧꯗꯣꯏꯅꯤ ꯀꯩꯗꯧꯔꯒꯦ? ꯅꯠꯇꯦꯅꯦ. ꯍꯧꯖꯤꯛꯄꯨ ꯀꯩꯗꯧꯅ ꯑꯩꯈꯣꯏꯅ ꯃꯥ ꯁꯤꯟꯅꯗꯣꯏꯅꯣ? ꯑꯣ, ꯃꯇꯝ ꯐꯠꯇ꯭ꯔꯦ. ꯂꯥꯛꯑꯣ. ꯍꯧꯖꯤꯛꯀꯤ ꯄꯥꯎꯗ ꯇꯥꯔꯝ ꯅꯠꯇ꯭ꯔꯣ ꯅꯪ? ꯑꯗꯣ ꯏꯇꯥꯎ, ꯅꯪ ꯁꯥꯎꯗꯤ ꯁꯥꯎꯔꯅꯨ. ꯑꯩꯁꯦ ꯂꯩꯍꯧꯕꯅ ꯐꯔꯦ. ꯉꯁꯤꯗꯤ ꯅꯪ ꯑꯩꯕꯨ ꯋꯥꯔꯧꯕ ꯌꯥꯗ꯭ꯔꯦ. ꯈꯣꯡꯁꯨ ꯍꯥꯞꯅꯤꯡꯕꯅ ꯂꯣꯏꯔꯦ ꯇꯧꯔꯤꯁꯦ ꯑꯩꯗꯤ. ꯑꯁ, ꯇꯧꯔꯨꯅꯨ ꯂꯥꯛꯑꯣ ꯃꯤꯇꯥꯎ. ꯑꯁꯦꯡꯕꯅꯦ ꯃꯤꯇꯥꯎ ꯅꯪꯕꯣ. ꯋꯥꯌꯥ ꯆꯪꯉꯛꯄꯒꯤꯗꯣ ꯑꯗꯨꯗ ꯑꯃꯨꯛ ꯊꯦꯡꯅꯔꯁꯦꯕ. ꯅꯪꯒꯤꯁꯦ ꯁꯦꯡꯗꯤ ꯁꯦꯡꯉꯦꯀꯣ ꯏꯇꯥꯎ. ꯍꯣꯏ ꯃꯤ, ꯁꯦꯡꯉꯤ ꯀꯩꯗꯧꯔꯒꯦ? ꯐꯔꯦ. ꯑꯩꯁꯨ ꯇꯟꯖꯥꯁꯦ ꯇꯥꯡꯅ ꯐꯪꯕꯅꯤꯅ ꯃꯥꯡꯍꯟꯅꯤꯡꯗ ꯇꯧꯅꯤꯀꯣ ꯏꯇꯥꯎ. ꯑꯩꯅ ꯈꯟꯖꯕ ꯃꯍꯥꯛꯇꯣ ꯉꯁꯤꯗꯤ ꯑꯩꯅ ꯁꯦꯟꯅꯗꯧꯔꯕꯅꯤ. ꯑꯣ, ꯐꯔꯦ. ꯂꯩꯍꯧꯔꯣ, ꯂꯩꯃꯤꯟꯅꯍꯧꯔꯣ. ꯃꯃꯤꯠ ꯃꯅꯥꯒ ꯂꯪꯈꯠꯂꯛꯑꯗꯤ ꯊꯋꯥꯏ ꯍꯤꯡꯂꯕ ꯍꯦꯛꯇ ꯆꯦꯜꯂꯣ ꯍꯥꯏꯁꯤꯅꯤꯀꯣ. ꯍꯣꯏꯗ. ꯑꯩꯃ, ꯌꯧꯈ꯭ꯔꯦꯅꯦꯁꯦ. ꯑꯩ ꯆꯠꯂꯦꯀꯣ ꯏꯇꯥꯎ. ꯍꯣꯏ. ꯑꯩꯈꯣꯏꯒꯤ ꯁꯒꯣꯜ ꯂꯥꯟꯃꯤꯁꯤꯡ ꯁꯦꯝ ꯁꯥꯕ ꯄꯨꯝꯅꯃꯛ ꯂꯣꯏꯔꯕ꯭ꯔꯥ? ꯂꯣꯏꯖꯔꯦ ꯑꯉꯝꯕ. ꯌꯥꯁꯜꯂꯛꯄ ꯄꯨꯝꯅꯃꯛ ꯂꯣꯏꯔꯗꯨꯅ ꯆꯤꯡꯈꯣꯡꯒꯤ ꯂꯝꯍꯥꯡꯗ ꯂꯣꯏꯅꯃꯛ ꯁꯟꯇꯣꯛꯇꯨꯅ ꯂꯩꯖꯍꯧꯔꯦ ꯑꯉꯝꯕ. ꯑꯗꯨꯗꯤ ꯑꯉꯝꯕꯁꯤꯡ ꯇꯥꯔꯣ. ꯍꯧꯖꯤꯛ ꯑꯩꯈꯣꯏꯒꯤ ꯂꯥꯟꯃꯤꯁꯤꯡ ꯄꯨꯝꯅꯃꯛ ꯁꯨꯔꯕꯅꯤꯅ ꯍꯥꯏꯅꯈꯤꯕ ꯃꯇꯨꯡ ꯏꯟꯅ ꯃꯈꯣꯏ ꯁꯅꯥ ꯀꯣꯅꯨꯡꯒꯤ ꯃꯥꯏꯀꯩ ꯑꯍꯨꯝꯗꯒꯤ ꯂꯥꯟꯗꯥꯔꯒꯅꯤ. ꯏꯅꯤꯡꯊꯧꯅ ꯊꯥꯔꯛꯄ ꯄꯥꯎ ꯑꯃꯒꯤ ꯃꯇꯨꯡ ꯏꯟꯅ ꯑꯩꯈꯣꯏ ꯉꯁꯤꯃꯛ ꯃꯈꯣꯏꯒꯤ ꯉꯝꯈꯩꯒꯤ ꯂꯥꯟꯃꯤꯁꯤꯡ ꯇꯨꯝꯅ ꯍꯥꯠꯂꯒꯅꯤ. ꯑꯉꯝꯕ, ꯉꯝꯈꯩ ꯃꯌꯥꯗ ꯂꯩꯈꯤꯕ ꯂꯥꯟꯃꯤꯁꯤꯡ ꯍꯧꯖꯤꯛꯁꯨ ꯍꯜꯋꯥꯏꯔꯛꯇ꯭ꯔꯦ. ꯀꯝꯗꯧꯕ ꯇꯥꯔꯦ ꯑꯉꯝꯕ?
ꯃꯈꯣꯏꯒꯤ ꯉꯝꯈꯩ ꯃꯌꯥꯗ ꯂꯩꯕ ꯂꯥꯟꯃꯤꯁꯤꯡ ꯃꯁꯤꯡ ꯌꯥꯝꯗꯦ ꯍꯥꯏꯕ ꯄꯥꯎ ꯐꯪꯂꯦ꯫ ꯑꯉꯝꯕ, ꯑꯩꯈꯣꯏꯒꯤ ꯅꯧꯅ ꯈꯣꯡꯁꯥꯟꯈꯤꯕ ꯂꯥꯟꯃꯤꯁꯤꯡ ꯍꯋꯥꯏꯔꯛꯂꯕ ꯃꯇꯨꯡ ꯑꯩꯈꯣꯏꯁꯤ ꯏꯪꯅ ꯈꯣꯡꯁꯥꯜꯂꯕꯗꯤ ꯑꯉꯝꯕ ꯍꯦꯟꯅ ꯐꯒꯅꯤ ꯈꯟꯖꯩꯗꯣ꯫ ꯑꯌꯦꯠ ꯑꯄꯟ ꯀꯌꯥ ꯂꯥꯛꯁꯅꯨ, ꯑꯩꯈꯣꯏꯒꯤ ꯂꯥꯂꯣꯡ ꯑꯍꯣꯡꯕ ꯂꯩꯔꯣꯏ꯫ ꯃꯈꯣꯏꯒꯤ ꯉꯝꯈꯩꯒꯤ ꯂꯥꯟꯃꯤꯁꯤꯡ ꯍꯥꯠꯀꯅꯤ, ꯃꯅꯥꯛ ꯅꯛꯄ ꯈꯨꯜꯁꯤꯡ ꯇꯨꯝꯅ ꯎꯠ ꯑꯣꯜꯍꯟꯒꯅꯤ꯫ ꯑꯉꯝꯕ, ꯅꯅꯥꯏ ꯑꯩꯈꯣꯏ ꯑꯉꯝꯕꯒꯤ ꯌꯥꯊꯪ ꯉꯥꯏꯗꯨꯅ ꯂꯩꯖꯔꯦ꯫ ꯋꯥꯔꯦꯡ ꯑꯃꯁꯤꯡ ꯍꯧꯖꯤꯛ ꯅꯁꯥ ꯅꯁꯥꯒꯤ ꯂꯥꯟꯃꯤꯁꯤꯡ ꯈꯣꯝꯖꯤꯟꯗꯨꯅ ꯁꯦꯝ ꯁꯥꯕ ꯍꯧꯔꯣ꯫ ꯑꯋꯥꯠ ꯑꯄꯥ ꯆꯦꯛꯁꯤꯟꯅ ꯁꯦꯟꯅꯒꯗꯕꯅꯤ꯫ ꯍꯧꯖꯤꯛꯃꯛ ꯑꯩꯈꯣꯏ ꯈꯨꯂꯩꯔꯣꯛꯀꯤ ꯉꯝꯈꯩ ꯉꯝꯅꯃꯛ ꯎꯠ ꯑꯣꯜꯍꯜꯂꯁꯤ꯫ ꯑꯁꯨꯝꯅ ꯌꯦꯡꯅꯕꯒꯤ ꯂꯥꯟꯃꯤꯁꯤꯡ ꯁꯦꯝ ꯁꯥꯕ ꯂꯣꯏꯔꯗꯨꯅ ꯈꯨꯂꯩꯔꯣꯛꯀꯤ ꯉꯝꯈꯩꯗ ꯆꯪꯁꯤꯟꯕ ꯍꯧꯔꯛꯂꯦ꯫ ꯈꯨꯂꯩꯔꯣꯛꯀꯤ ꯉꯝꯈꯩ ꯉꯥꯛꯂꯤꯕ ꯂꯥꯟꯃꯤꯁꯤꯡꯒꯤ ꯐꯤꯕꯝ ꯈꯪꯅ ꯂꯥꯛꯂꯤꯕ ꯌꯦꯡꯅꯕꯒꯤ ꯂꯥꯟꯃꯤꯁꯤꯡꯅ ꯃꯇꯨ ꯁꯣꯜꯂꯕ ꯂꯥꯟꯃꯤꯁꯤꯡ ꯑꯃꯃꯝꯇ ꯑꯣꯏꯅ ꯍꯥꯠꯄ ꯍꯧꯔꯛꯂꯝꯃꯤ꯫ ꯌꯦꯡꯅꯕꯒꯤ ꯂꯥꯟꯃꯤꯁꯤꯡꯅ ꯀꯣꯏꯁꯤꯟꯗꯨꯅ ꯂꯩꯈ꯭ꯔꯕ ꯎꯄꯥꯏ ꯂꯩꯇ꯭ꯔꯕ ꯈꯨꯂꯩꯔꯣꯛꯀꯤ ꯂꯥꯟꯃꯤꯁꯤꯡ ꯀꯞꯄ ꯂꯥꯎꯕ ꯅꯠꯇꯅ ꯎꯄꯥꯏ ꯂꯩꯔꯝꯗꯦ꯫ ꯑꯁꯨꯝꯅ ꯉꯝꯈꯩꯒꯤ ꯂꯥꯟꯃꯤꯁꯤꯡ ꯇꯨꯝꯅ ꯍꯥꯠꯄ ꯂꯣꯏꯔꯗꯨꯅ ꯃꯅꯥꯛ ꯅꯛꯄꯗ ꯂꯩꯔꯤꯕ ꯈꯨꯜꯁꯤꯡꯗ ꯂꯩꯕ ꯈꯨꯟꯖꯥꯁꯤꯡ ꯃꯊꯪ ꯃꯊꯪ ꯍꯥꯠꯄ ꯍꯧꯔꯛꯂꯝꯃꯤ꯫ ꯎꯄꯥꯏ ꯂꯩꯖꯗ꯭ꯔꯕ ꯅꯨꯄꯤ ꯑꯉꯥꯡ ꯀꯌꯥ ꯊꯋꯥꯏ ꯍꯤꯡꯅꯕ ꯃꯇꯤꯟ ꯆꯣꯔꯕ ꯌꯦꯡꯅꯕꯒꯤ ꯈꯌꯥꯠꯇ ꯃꯐꯤ ꯀꯣꯝꯕ ꯇꯥꯈꯤ꯫ ꯌꯦꯡꯍꯩꯗ꯭ꯔꯕ ꯇꯨ ꯆꯨꯡꯂꯕ ꯋꯥꯔꯤ ꯀꯌꯥꯗꯣ ꯈꯨꯂꯩꯔꯣꯛꯀꯤ ꯉꯝꯈꯩ ꯑꯗꯨꯗ ꯑꯃꯝꯕ ꯃꯥꯅ ꯑꯗꯨꯃꯛ ꯀꯨꯞꯁꯤꯟꯈꯤ꯫ ꯀꯩꯅꯣꯅꯦ, ꯅꯨꯃꯤꯠꯇꯤ ꯇꯥꯁꯤꯜꯂꯛꯀꯗꯧꯔꯦ꯫ ꯃꯣꯏ ꯃꯃꯥꯗꯨꯕꯨ ꯍꯧꯖꯤꯛꯐꯥꯎ ꯂꯥꯛꯇ꯭ꯔꯤꯁꯤꯕꯣ? ꯀꯩ ꯑꯃꯣꯝꯁꯦ ꯑꯩꯉꯣꯟꯗ ꯁꯤꯟꯅꯔꯝꯃꯒ ꯀꯗꯥꯏ ꯌꯧꯈ꯭ꯔꯕꯅꯣ ꯈꯪꯗꯦꯕ꯫ ꯍꯥꯏ, ꯁꯒꯣꯜ ꯃꯈꯣꯜ ꯅꯠꯇ꯭ꯔꯅꯦ? ꯈꯨꯟꯖꯥ ꯃꯤꯌꯥꯝ ꯄꯨꯝꯅꯃꯛ ꯍꯧꯖꯤꯛꯃꯛ ꯅꯁꯥ ꯅꯁꯥꯒꯤ ꯊꯋꯥꯏ ꯍꯤꯡꯅꯅꯕ ꯆꯦꯜꯍꯧꯔꯣ꯫ ꯈꯥ ꯊꯪꯕ ꯎꯌꯣꯛꯄꯣꯛ ꯇꯝꯅ ꯉꯁꯤ ꯀꯣꯔꯧ ꯅꯨꯃꯤꯠ ꯑꯁꯤꯗ ꯊꯨꯅꯃꯛ ꯈꯣꯡꯁꯥꯟꯅꯕ ꯇꯧꯔꯣ꯫ ꯌꯦꯛꯅꯕ ꯂꯥꯟꯃꯤꯁꯤꯡꯅ ꯂꯩꯕꯥꯛ ꯑꯁꯤꯕꯨ ꯑꯊꯧꯕ ꯃꯇꯝꯗ ꯈꯨꯗꯨꯝ ꯆꯟꯈ꯭ꯔꯒꯅꯤ꯫ ꯇꯥꯎ ꯇꯥꯎ ꯇꯥꯎ, ꯅꯊꯋꯥꯏ ꯍꯤꯡꯅꯅꯕ ꯆꯦꯜꯍꯧꯔꯣ, ꯅꯊꯋꯥꯏ ꯍꯤꯡꯅꯅꯕ ꯆꯦꯜꯍꯧꯔꯣ꯫ ꯍꯥꯏ, ꯀꯩꯅꯣꯅꯦ ꯍꯥꯏꯁꯤꯕꯣ? ꯂꯦꯅꯥꯇꯣꯟ, ꯇꯥꯔꯤꯕ꯭ꯔꯣ ꯅꯪꯕꯣ? ꯄꯂꯦꯝꯅ ꯍꯧꯖꯤꯛ ꯐꯥꯎꯕ ꯍꯜꯂꯛꯇ꯭ꯔꯤꯕ ꯑꯩ ꯇꯨꯃꯤꯟꯅ ꯂꯩꯕ ꯌꯥꯗ꯭ꯔꯦ꯫ ꯑꯦ, ꯀꯩꯅꯣ ꯅꯪ ꯇꯧꯏꯗꯨꯅ? ꯂꯣꯏꯁꯤꯜꯂꯤꯕꯅꯦ꯫ ꯑꯦ, ꯀꯔꯤꯒꯤ? ꯂꯥꯟ ꯆꯠꯅꯕ꯫ ꯀꯩꯅꯣ, ꯅꯪꯒꯤꯁꯦ ꯑꯁꯦꯡꯕ꯭ꯔꯅꯦ? ꯃꯥꯟꯗꯕ꯭ꯔꯥ? ꯅꯪ ꯊꯋꯥꯏ ꯁꯣꯏꯗꯅ ꯃꯥꯡꯖꯅꯤꯗꯣ꯫ ꯃꯤ ꯈꯨꯗꯤꯡꯃꯛ ꯅꯣꯡꯃꯗꯤ ꯁꯤꯒꯗꯕ ꯉꯥꯛꯇꯅꯦ꯫ ꯂꯦꯅꯥꯇꯣꯟ, ꯑꯩꯅ ꯍꯥꯏꯕ ꯇꯥꯈꯣ꯫ ꯑꯩꯈꯣꯏꯒꯤ ꯂꯥꯟꯃꯤꯁꯤꯡꯅ ꯂꯥꯟꯊꯦꯡꯅꯗꯨꯅ ꯂꯩꯔꯒ ꯂꯣꯠꯇꯨꯅ ꯂꯩꯕ ꯉꯝꯃꯣꯏ꯫ ꯅꯪ ꯑꯩꯒꯤ ꯅꯥꯛꯇ ꯂꯦꯞꯄ ꯉꯝꯂꯔꯣꯏꯗꯕ꯭ꯔꯥ? ꯑꯩ ꯉꯝꯒꯅꯤ ꯍꯥꯏꯕ ꯅꯪꯅꯗꯤ ꯈꯪꯂꯝꯒꯅꯤ꯫ ꯄꯨꯔꯩꯔꯣꯝꯕ ꯂꯩꯅꯥꯇꯣꯟꯒꯤꯗꯃꯛ ꯂꯩꯕꯥꯛꯀꯤꯗꯃꯛ ꯆꯠꯄꯗ ꯇꯥꯈꯤ꯫ ꯅꯨꯃꯤꯠ ꯀꯌꯥꯅꯤ ꯂꯩꯅꯥꯇꯣꯟ ꯃꯃꯥꯒꯤ ꯂꯤꯈꯨꯟ ꯂꯤꯕꯅꯤ, ꯐꯪꯗꯦ꯫ ꯄꯨꯔꯩꯔꯣꯝꯕ ꯃꯥꯒꯤ ꯃꯔꯨꯞ ꯁꯅꯥꯍꯜꯕꯨ ꯊꯦꯡꯅꯕ ꯈꯨꯗꯤꯡꯗ ꯍꯪꯂꯤ, ꯀꯅꯥꯅꯁꯨ ꯆꯨꯝꯅ ꯑꯃꯠꯇ ꯈꯨꯝꯂꯛꯇ꯭ꯔꯦ꯫ ꯌꯦꯡꯅꯕꯅ ꯇꯛꯈꯥꯏꯔꯛꯇꯨꯅ ꯂꯩꯔꯕ ꯂꯩꯕꯥꯛ ꯑꯗꯨꯕꯨ ꯀꯟꯅꯕ ꯂꯦꯞꯇꯅ ꯍꯣꯠꯅꯔꯤ꯫ ꯅꯨꯃꯤꯠ ꯀꯌꯥꯅꯤ ꯂꯥꯟꯃꯤꯁꯤꯡꯒꯤ ꯃꯇꯨꯡ ꯏꯟꯗꯨꯅ ꯆꯠꯄ ꯂꯥꯛꯅꯔꯤ꯫ ꯑꯏꯪꯕ ꯅꯨꯡꯁꯤꯠꯅ ꯆꯤꯡꯁꯥꯡ ꯅꯥꯄꯣꯝ ꯑꯗꯨꯗ ꯂꯦꯞꯇꯅ ꯁꯤꯠꯂꯤ꯫ ꯂꯥꯟꯃꯤ ꯀꯌꯥ ꯆꯣꯛꯊꯅꯗꯨꯅ ꯄꯣꯔꯣꯛ ꯁꯣꯟꯕ ꯂꯦꯞꯅꯗꯦ꯫ ꯃꯩ ꯃꯆꯤ ꯃꯆꯤ ꯊꯥꯒꯠꯅꯗꯨꯅ ꯂꯥꯟꯃꯤꯁꯤꯡ ꯀꯣꯏꯅ ꯀꯣꯏꯅ ꯐꯝꯗꯨꯅ ꯂꯩꯅꯔꯦ꯫ ꯃꯁꯤꯒꯤ ꯊꯥꯡꯁꯦ ꯑꯣꯟꯊꯣꯛꯅ ꯂꯨꯝꯒ꯭ꯔꯦ꯫ ꯌꯥꯝ ꯊꯧꯅꯥ ꯂꯩꯕꯤ ꯏꯃꯥ ꯈꯨꯈꯨ ꯀꯥꯝꯕ ꯍꯧꯔꯦꯗ꯫ ꯇꯨꯃꯤꯟ ꯂꯩꯌꯨꯍꯦ꯫ ꯑꯦ, ꯍꯥꯏꯕꯤꯕꯒꯤ ꯋꯥꯅꯤ ꯀꯩꯅꯣ꯫ ꯂꯥꯟ ꯆꯠꯂꯒꯕꯨ ꯊꯥꯡ ꯄꯥꯏꯗꯦꯔꯣ? ꯑꯗꯨꯒ ꯂꯨꯝꯃꯤ꯫ ꯅꯪ ꯀꯩ ꯈꯪꯉꯦ? ꯌꯦꯛꯅꯕ ꯎꯔꯒ ꯆꯦꯟꯕ ꯅꯪꯅ ꯈꯪꯕ ꯅꯠꯇꯦ꯫
ꯂꯩꯅꯥꯇꯣꯟ ꯅꯨꯄꯤ ꯑꯃꯅꯤ ꯅꯨꯄꯤꯒꯤ ꯊꯃꯣꯏ ꯑꯃꯗ ꯐꯥꯎꯒꯗꯕ ꯄꯨꯝꯕ ꯂꯣꯏꯅ ꯐꯥꯎꯐꯝ ꯊꯣꯛꯏ ꯂꯥꯞꯅ ꯃꯩꯈꯨ ꯀꯥꯔꯤꯕ ꯈꯨꯜ ꯑꯗꯨꯗ ꯑꯃꯨꯛ ꯌꯦꯡꯉꯤ ꯊꯋꯥꯟ ꯃꯤꯆꯥꯛꯇ ꯑꯃꯨꯛ ꯌꯦꯡꯉꯤ Ibung, ꯍꯥꯎꯅꯦ ꯀꯩꯅꯣꯅꯦ ꯑꯩꯕꯨꯔꯥꯅꯦ ꯍꯧꯖꯤꯛ ꯀꯧꯔꯤꯗꯨꯕꯣ karigumba hayengse, ay sikraba. Ibung kaidongni. ꯑꯩꯅꯕꯨ ꯀꯩꯗꯧꯅꯤ ꯑꯩꯗꯤ ꯂꯝꯖꯥꯅꯤ ꯀꯩꯒꯤꯅꯣ ꯅꯪꯅ ꯌꯥꯝ ꯊꯥꯖꯗꯕ ꯋꯥ ꯑꯃ ꯑꯩꯉꯣꯟꯗ ꯍꯪꯉꯤꯁꯤꯕꯣ Khumda khumo. ꯑꯁ ꯑꯩ ꯋꯥꯈꯜꯁꯦ ꯄꯨꯡꯃꯥꯡ ꯃꯥꯡꯒꯗꯕ ꯃꯥꯜꯂꯤ Asengbagya, ꯍꯣꯏ ꯑꯁꯦꯡꯕꯒꯤ kaigino dode. ꯅꯪꯁꯦ ꯑꯩꯒꯤ ꯄꯨꯟꯁꯤꯗ ꯈ꯭ꯋꯥꯏꯗꯒꯤ ꯃꯔꯨꯑꯣꯏꯕ ꯃꯤꯁꯛꯅꯤ Nangse, atangba misakne. ꯑꯩꯅ ꯅꯉꯣꯟꯗ ꯍꯥꯏꯈ꯭ꯔꯗꯨꯗꯤ ꯊꯪꯅꯕ ꯃꯤꯀꯨꯞꯇꯅꯤ ꯂꯥꯟꯃꯤ ꯃꯌꯥꯝ ꯑꯗꯨ ꯑꯃꯠꯇ ꯑꯣꯏꯅ ꯐꯨꯛ ꯍꯧꯒꯠꯅꯔꯗꯨꯅ ꯌꯦꯛꯅꯕ ꯂꯥꯟꯕꯟ ꯁꯥꯗꯨꯅ ꯂꯩꯔꯤꯕ ꯃꯥꯏꯀꯩ ꯑꯗꯣꯝꯗ ꯆꯪꯁꯤꯜꯂꯛꯏ ꯌꯦꯛꯅꯕꯅ ꯂꯩꯔꯤꯕ ꯂꯥꯟꯕꯟ ꯑꯗꯣꯝꯗ ꯇꯦꯜ ꯀꯌꯥ ꯀꯥꯞꯁꯤꯟꯗꯨꯅ ꯃꯩꯕꯨꯜ ꯀꯌꯥ ꯂꯪꯁꯤꯟꯗꯨꯅ ꯇꯛꯈꯥꯏꯔꯛꯄ ꯍꯧꯔꯛꯏ ꯂꯥꯟꯃꯤ ꯃꯔꯛ ꯑꯗꯨꯗ ꯄꯥꯈꯪ ꯂꯩꯁꯥ ꯑꯅꯤꯗꯨꯁꯨ ꯇꯨꯡꯃꯥꯡ ꯌꯦꯠ ꯑꯣꯏ ꯌꯦꯡꯗꯨꯅ ꯂꯥꯟꯊꯦꯡꯅꯔꯝꯃꯤ ꯂꯥꯟꯐꯝ ꯃꯌꯥꯏꯗꯨꯗ ꯈꯪꯍꯧꯗꯅ ꯂꯩꯅꯥꯇꯣꯟ ꯃꯥꯡꯈꯤ ꯄꯣꯔꯩꯔꯣꯝꯕ ꯂꯩꯊꯣꯔꯛꯏ ꯌꯦꯛꯅꯕ ꯂꯥꯟꯃꯤ ꯃꯌꯥꯝꯅ ꯂꯩꯅꯥꯇꯣꯟꯕꯨ ꯏꯀꯣꯏ ꯀꯣꯏꯁꯤꯟꯗꯨꯅ ꯂꯩꯔꯝꯕ ꯑꯗꯨ ꯎꯔꯛꯏ ꯄꯣꯔꯩꯔꯣꯝꯕ ꯂꯩꯅꯥꯒꯤ ꯃꯅꯥꯛꯇ ꯇꯝꯅ ꯆꯦꯟꯁꯤꯜꯂꯤ ꯌꯦꯛꯅꯕ ꯂꯥꯟꯃꯤ ꯑꯃꯅ ꯅꯥꯀꯜꯗꯒꯤ ꯄꯨꯔꯩꯔꯣꯝꯕꯕꯨ ꯒ꯭ꯌꯥꯟ ꯃꯥꯡꯕ ꯃꯈꯩ ꯈꯨꯠꯂꯥꯏ ꯑꯃꯅ ꯁꯨꯔꯛꯂꯝꯃꯤ ꯊꯥꯡꯁꯥꯡ ꯑꯗꯨꯅ ꯌꯥꯟꯊꯛ ꯍꯦꯛ ꯇꯧꯔꯛꯄꯒꯅꯤ ꯂꯩꯅꯥꯅ ꯆꯪꯁꯤꯟꯗꯨꯅ Ya! Hey! Hey! Ya! Hey! Kayo nang toy siya. ꯀꯩꯒꯤꯅꯣ ꯅꯇꯣꯝꯇ ꯃꯌꯥꯝ ꯃꯔꯛꯁꯤꯗ ꯆꯪꯉꯝꯃꯤꯗꯤ Nang saklamoydra. ꯃꯊꯪꯗꯗꯤ ꯇꯨꯃꯤꯟꯅ ꯂꯩꯒꯅꯨꯀꯣ ꯃꯌꯥꯝ ꯇꯥꯅꯕ ꯂꯥꯎꯔꯛꯀꯗꯕꯅꯤ ꯄꯨꯔꯩꯔꯣꯝꯕ ꯐꯨꯛ ꯍꯧꯒꯠꯇꯨꯅ ꯂꯩꯅꯥꯇꯣꯟꯒ ꯂꯣꯏꯅꯅ ꯌꯦꯠ ꯑꯣꯏ ꯄꯥꯟꯅꯗꯨꯅ ꯂꯥꯟꯊꯦꯡꯅꯕ ꯑꯃꯨꯛ ꯍꯧꯔꯛꯂꯝꯃꯤ ꯅꯨꯃꯤꯠꯇꯨꯃꯒꯤ ꯂꯥꯟꯐꯝ ꯑꯗꯨꯃꯗꯤ ꯃꯥꯏ ꯄꯥꯛꯅ ꯈꯨꯂꯩꯔꯣꯛꯀꯤ ꯂꯥꯟꯃꯤꯁꯤꯡꯅ ꯂꯥꯛꯆꯔꯝꯃꯤ ꯂꯩꯔꯝꯂꯤꯕ ꯌꯦꯛꯅꯕꯒꯤ ꯂꯥꯟꯕꯟ ꯑꯗꯨꯕꯨ ꯇꯤꯝꯈꯥꯏꯗꯨꯅ ꯂꯥꯟꯃꯤ ꯃꯌꯥꯝ ꯑꯆꯥ ꯑꯊꯛ ꯇꯧꯗꯨꯅ ꯄꯣꯊꯥꯅꯗꯨꯅ ꯂꯩꯅꯔꯝꯃꯤ ꯃꯐꯝ ꯑꯗꯨꯗ ꯂꯥꯟꯕꯥꯎ ꯉꯥꯏꯗꯨꯅ ꯅꯨꯃꯤꯠ ꯍꯨꯝꯅꯤ ꯆꯨꯞꯅ ꯄꯣꯊꯥꯅꯔꯝꯃꯤ ꯅꯣꯡꯉꯥꯟꯕ ꯑꯌꯨꯛ ꯑꯗꯨꯗꯅꯤ ꯂꯥꯟꯐꯝ ꯑꯗꯨꯒꯤ ꯈ꯭ꯋꯥꯏꯗꯒꯤ ꯇꯝꯊꯤꯕ ꯃꯤꯀꯨꯞ ꯍꯥꯏꯕꯗꯨ ꯌꯧꯔꯛꯂꯝꯃꯤ ꯑꯇꯤꯌꯥ ꯑꯗꯨ ꯑꯃꯨꯕ ꯃꯩꯈꯨꯇꯅ ꯄꯨꯡꯃꯨ ꯃꯨꯔꯤ ꯎꯠ ꯋꯥꯏꯇꯅ ꯃꯐꯝ ꯑꯗꯨ ꯄꯨꯡꯆꯥꯏ ꯆꯥꯏ ꯀꯥꯏꯔꯕ ꯇꯦꯛꯂꯕ ꯆꯤꯡꯒꯣꯏ ꯀꯌꯥ ꯂꯩꯅꯨꯡꯗ ꯐꯨꯝꯗꯨꯅ ꯂꯩꯈ꯭ꯔꯦ ꯆꯤꯡ ꯃꯆꯥ ꯑꯗꯨꯗ ꯂꯩꯅꯥꯇꯣꯟ ꯑꯃꯗꯤ ꯄꯣꯔꯩꯔꯣꯝꯕ ꯁꯣꯛꯅꯔꯤꯕ ꯂꯥꯟ ꯑꯗꯨꯕꯨ ꯌꯦꯡꯗꯨꯅ ꯂꯩ ꯃꯥꯟꯅꯗꯕ ꯏꯁꯤꯡ ꯃꯆꯨ ꯑꯅꯤꯒꯤ ꯏꯆꯥꯎ ꯑꯅꯤ ꯊꯦꯡꯅꯒꯨꯝꯕꯅꯤ ꯂꯥꯟꯃꯤ ꯃꯌꯥꯝ ꯑꯗꯨꯒꯤ ꯀꯨꯝꯍꯩ ꯑꯗꯨ ꯑꯍꯥꯟꯕ ꯑꯣꯏꯅ ꯂꯥꯟ ꯑꯗꯨꯕꯨ ꯍꯦꯛ ꯍꯧꯔꯛꯄꯗꯒꯤ ꯂꯩꯅꯥꯇꯣꯟ ꯑꯗꯨ ꯌꯥꯝꯅ ꯏꯪꯅ ꯇꯨꯃꯤꯟꯅ ꯂꯩꯔꯝꯃꯤ ꯀꯩꯗꯧꯔꯦ ꯉꯁꯤꯗꯤ ꯅꯪ ꯇꯨꯃꯤꯟꯅ ꯂꯩꯔꯤꯁꯤꯕꯣ Ibung, ꯀꯩꯅꯣ ꯍꯥꯏꯌꯣ kahigumba lan ase. Aykhoyna ngamduna loisinba tarabadi. Ay ibungda haigadaba wa ama leiko. ꯍꯥꯏ ꯃꯗꯨ ꯑꯩꯗꯤ ꯀꯤꯀꯣ Ye, kahige. ꯅꯪꯅ ꯑꯔꯨꯕ ꯋꯥ ꯑꯃ ꯍꯥꯏꯅꯤ ꯍꯥꯏꯕꯁꯦ ꯃꯁꯥꯅ ꯑꯗꯨꯝ ꯑꯋꯥꯐꯝꯗ ꯇꯥꯕꯒꯤ ꯋꯥ ꯉꯥꯛꯇ ꯑꯣꯏꯅ ꯇꯧꯏ Adugumbagi wa natte. ꯑꯗꯨꯗꯤ ꯍꯥꯏꯔꯣꯗꯅ Hausikti yaroi. ꯑꯦ ꯀꯩꯒꯤ ꯌꯥꯔꯣꯏꯗꯣꯏꯕ Maramdi, kahigumba aina hausik hairadi. Nang hanaga manadana kikibasu yai. ꯑꯦ Ikui dana taranida. ꯅꯪꯒꯤꯗꯤ ꯑꯗꯨ ꯉꯥꯛꯇꯅꯤ ꯃꯤꯕꯨ ꯈꯣꯏꯔꯥꯡꯍꯟꯕꯁꯦ
ꯅꯪꯅ ꯇꯧꯕ ꯃꯑꯣꯡꯁꯦ ꯌꯥꯝ ꯅꯣꯛꯅꯤꯡꯉꯦ ꯑꯩꯗꯤ 이봉 뿌리로 봐. 레이나, 이봉, 하이, 시대 이막당 가야 되나? 레이나, 나때, 레이나. kayakino, 이봉 나 kapidi. ꯅꯪ ꯁꯣꯛꯇꯨꯅ ꯇꯥꯔꯒ ꯂꯩꯔꯒ ꯂꯩꯅꯥ ꯅꯪꯅ ꯇꯧꯏꯁꯤꯕꯨ ꯀꯩꯅꯣ ꯅꯪ ꯆꯠꯈ꯭ꯔꯕꯗꯤ ꯃꯗꯨ ꯍꯥꯏꯒꯅꯣ ꯑꯩ ꯆꯠꯄ ꯅꯠꯇ꯭ꯔꯤꯗꯅ ꯁꯦ ꯒ꯭ꯌꯥꯟ ꯇꯥꯅ ꯂꯩꯅꯕ ꯍꯣꯠꯅꯨ 이제 ꯈꯛꯅꯕ ꯑꯩ ꯐꯤꯁꯤꯅ ꯌꯦꯠꯁꯟꯒꯦꯁꯦ 이봉 మధు తౌరురను ꯂꯩꯅꯥ ꯑꯩ ꯍꯤꯗꯥꯛ ꯄꯨꯔꯛꯀꯦꯁꯦ ꯐꯖꯅ ꯍꯤꯞꯄꯣ 이봉 ꯑꯩꯉꯣꯟꯗ ꯌꯦꯡꯉꯛꯑꯣ 이봉 ꯅꯤꯡꯁꯤꯡꯂꯤꯕ꯭ꯔꯥ 이봉ꯅ ꯑꯩꯈꯣꯏꯗ ꯇꯣꯏꯅ ꯂꯥꯛꯂꯤꯉꯩ ꯃꯇꯝꯗꯣ ꯅꯤꯡꯁꯤꯡꯉꯦ 이봉ꯅ ꯑꯩꯒꯤ ꯇꯨꯡ ꯀꯣꯏꯟ ꯏꯟꯅꯈꯤꯕꯗꯣ ꯅꯪꯅ ꯇꯤꯃꯦꯟꯇꯥ ꯑꯃ ꯄꯥꯏꯔꯒ ꯁꯅꯥꯜ ꯏꯕꯥꯅꯤꯕꯨ ꯇꯥꯟꯅꯈꯤꯕꯅꯤ ꯃꯇꯝꯗꯨꯗ 이봉ꯁꯦ ꯁꯨꯛꯍꯩ ꯍꯩꯅꯗꯦ ꯇꯧꯕꯨ ꯇꯧꯃꯟꯗ꯭ꯔꯕꯅꯦ ꯁꯦ ꯅꯪ ꯀꯩꯁꯨ ꯇꯧꯔꯣꯏꯌꯦ ꯂꯩꯅꯥ 이봉ꯗꯤ ꯍꯧꯖꯤꯛꯁꯨ ꯀꯞꯂꯤ ꯍꯣꯏ ꯑꯩ ꯀꯞꯂꯤ ꯅꯪ ꯌꯥꯝ ꯐꯠꯇꯦ ꯀꯩꯒꯤꯅꯣ ꯅꯪꯅ ꯑꯩꯕꯨ ꯈꯟꯖꯤꯟꯗꯨꯅ ꯊꯝꯂꯤꯕꯗꯤ ꯂꯩꯅꯥ 이봉 ꯇꯝꯅ ꯀꯞꯂꯛꯄ ꯇꯦꯜ ꯃꯔꯨꯅꯦ ꯃꯗꯣ ꯑꯩꯅ ꯃꯥꯌꯣꯛꯅꯐꯝ ꯊꯣꯛꯄꯅꯦ ꯂꯩꯅꯥ ꯃꯗꯨ ꯑꯣꯏꯊꯣꯛꯄ ꯈꯛ ꯌꯥꯔꯣꯏ ꯑꯩ ꯉꯝꯒꯅꯤ ꯂꯩꯅꯥ 이봉 ꯍꯥꯏꯌꯣ 이봉ꯗ ꯑꯩꯅ ꯀꯩꯅꯣꯝꯃ ꯍꯥꯏꯗꯧ ꯂꯩ ꯍꯥꯏꯈꯤꯕꯗꯣ ꯅꯤꯡꯁꯤꯡꯂꯤꯕ꯭ꯔꯥ ꯍꯧꯖꯤꯛ ꯍꯥꯏꯔꯣꯗꯅ ꯑꯩ ꯅꯪꯕꯨ ꯅꯨꯡꯁꯤ ꯂꯩꯅꯥ ꯋꯥꯍꯩꯁꯤ ꯍꯥꯏꯅꯕꯒꯤꯗꯃꯛ ꯅꯪꯅ ꯃꯤꯀꯨꯞ ꯑꯁꯨꯝ ꯉꯥꯏꯔꯤꯕ ꯀꯔꯤꯒꯤꯅꯣ ꯅꯆꯟꯅ ꯃꯇꯝ ꯂꯩꯔꯤ ꯈꯜꯂꯨꯕꯅꯅꯦ ꯑꯗꯨꯗꯤ ꯅꯪ ꯆꯠꯈꯤꯅꯣ ꯂꯩꯀꯣ 이봉ꯅ ꯑꯩꯕꯨ ꯇꯥꯟꯅꯗꯨꯅ ꯂꯥꯛꯄꯅꯦ ꯑꯗꯨꯒ ꯑꯩꯅ ꯆꯦꯟꯕ ꯂꯩꯅꯥ ꯑꯗꯨ ꯑꯣꯏꯕ ꯇꯥꯔꯕꯗꯤ ꯅꯪ ꯆꯦꯟꯕ ꯂꯦꯞꯂꯅꯨ ꯆꯦꯟꯈꯣ ꯂꯩꯅꯥ ꯑꯁꯤꯕꯗꯒꯤ ꯊꯩꯗꯨꯅ ꯆꯦꯟꯈꯣ 이봉 ꯑꯩ ꯌꯥꯝ ꯋꯥꯔꯦ ꯅꯠꯇꯦ ꯂꯩꯅꯥ ꯅꯪꯗꯤ ꯀꯟꯊꯣꯏꯔꯕꯤ ꯑꯩꯒꯤ ꯃꯩꯇꯩ ꯆꯅꯨꯅꯤ ꯉꯁꯤꯗꯤ 이봉과 ꯑꯩꯒ ꯈꯠꯅꯕꯒꯨꯝꯅ ꯐꯥꯎꯗꯦ 이봉 ꯌꯥꯝ ꯅꯣꯛꯅꯤꯡꯕ ꯋꯥ ꯑꯃ ꯈꯪꯕ꯭ꯔꯥ ꯀꯔꯤꯅꯣ ꯑꯩꯁꯨ ꯇꯥꯒꯦ ꯑꯩꯁꯦ 이봉ꯗꯒꯤ ꯑꯗꯨꯝ ꯌꯥꯡꯅ ꯆꯦꯜꯂꯦ ꯃꯇꯝ ꯄꯨꯝꯕꯗ ꯑꯩꯅ ꯁꯨꯐꯪ ꯐꯪꯗꯦ ꯑꯗꯨꯕꯨ ꯉꯁꯤꯗꯤ 이봉ꯅ ꯑꯩꯕꯨ ꯐꯥꯔꯕꯅꯦ ꯍꯦ ꯂꯩꯅꯥ ꯂꯩꯅꯥ ꯇꯣꯟꯒꯤ ꯍꯛꯆꯥꯡ ꯂꯦꯡꯈꯤꯗ꯭ꯔꯦ
ꯊꯋꯥꯏ ꯌꯥꯎꯗ꯭ꯔꯕ ꯍꯛꯆꯥꯡ ꯑꯗꯣ ꯆꯦꯠꯅ ꯀꯣꯟꯈꯠꯇꯨꯅ ꯑꯉꯥꯡ ꯃꯆꯥ ꯑꯃꯒꯨꯝ ꯄꯨꯔꯩꯔꯣꯝꯕ ꯇꯦꯡꯊꯥꯅ ꯑꯣꯏꯔꯤ ꯑꯀꯣꯏꯕꯒꯤ ꯂꯟꯖꯥꯎ ꯑꯗꯣ ꯀꯟꯅ ꯁꯣꯛꯅꯔꯤ ꯑꯗꯨꯕꯨ ꯄꯨꯔꯩꯔꯣꯝꯕꯒꯤꯗꯃꯛꯇꯗꯤ ꯂꯥꯟꯐꯝ ꯑꯗꯣ ꯂꯣꯏꯁꯤꯟꯈ꯭ꯔꯦ ꯄꯨꯄꯨ ꯑꯁ ꯋꯥꯔꯦꯕꯣ ꯄꯨꯄꯨꯗꯤ ꯌꯧꯅꯤ ꯍꯥꯏꯔꯒ ꯁꯨꯡꯁꯨ ꯌꯧꯗꯦ ꯃꯇꯣꯟꯁꯨ ꯌꯧꯔꯕꯅꯦ ꯄꯨꯄꯨꯒꯤꯗꯤ ꯌꯧꯗ꯭ꯔꯤꯕꯣ ꯍꯥꯏ ꯍꯟꯗꯛꯇꯤ ꯌꯧꯔꯦꯅꯦꯍꯦ ꯁꯨꯁꯨ ꯇꯣ ꯑꯁꯤꯗ ꯎꯔꯤꯕ ꯅꯨꯡꯖꯥꯎꯁꯦ ꯎꯔꯕ꯭ꯔꯥ ꯑꯣ ꯑꯁꯤꯁꯦ ꯑꯁ ꯑꯗꯨꯗꯤ ꯄꯨꯄꯨꯅ ꯅꯍꯥꯟ ꯃꯈꯩ ꯒꯥꯔꯤꯁꯦ ꯌꯥꯝ ꯋꯥꯆꯥꯅꯤꯅꯦ ꯋꯥꯗꯦꯗ ꯄꯨꯄꯨꯗꯤ ꯋꯥꯗ꯭ꯔꯦ ꯄꯨꯄꯨ ꯑꯩ ꯁꯝꯕꯤꯒꯦ ꯆꯪꯉꯁꯤ ꯄꯨꯄꯨ ꯄꯨꯄꯨ ꯑꯩꯁꯨ ꯂꯩ ꯀꯠꯄ ꯌꯥꯎꯗꯣꯏꯅꯦ ꯁꯦ ꯅꯪꯒꯤ ꯂꯩ ꯈꯔꯁꯤ ꯂꯧꯔꯣꯁꯤ ꯑꯗꯨꯒ ꯈꯨꯎ ꯀꯨꯜꯂꯒ ꯃꯤꯠ ꯎꯏꯁꯜꯂꯨ ꯋꯥ ꯉꯥꯡꯕ ꯌꯥꯗ꯭ꯔꯦꯀꯣ ꯍꯣꯏ ꯄꯨꯄꯨ ꯉꯁꯤꯗꯤ ꯑꯩ ꯊꯦꯡꯇꯣꯛꯈ꯭ꯔꯦ ꯅꯪꯗꯤ ꯑꯩꯅ ꯊꯦꯡꯕ ꯌꯥꯝꯅ ꯋꯥꯔꯧꯕꯅꯤ ꯁꯦ ꯅꯪꯅ ꯄꯥꯝꯖꯕ ꯂꯩ ꯑꯗꯨꯅꯤ ꯅꯪꯗꯤ ꯀꯩꯅꯣꯝꯃ ꯈꯪꯂꯝꯈꯤꯔꯣꯏꯗꯣ ꯑꯩ ꯍꯧꯖꯤꯛꯇꯤ ꯌꯥꯝꯅ ꯍꯩꯕ ꯂꯥꯟꯃꯤ ꯑꯃ ꯑꯣꯏꯔꯦꯗꯣ ꯅꯪꯅ ꯎꯕꯗ ꯄꯦꯜꯂꯅꯤ ꯂꯩꯅꯥ ꯅꯪꯗꯤ ꯅꯣꯡꯃꯇ ꯍꯥꯏꯗꯦ ꯂꯥꯟ ꯑꯁꯤꯅ ꯂꯣꯏꯔꯒ ꯅꯪꯅ ꯑꯩꯉꯣꯟꯗ ꯀꯩꯅꯣꯝꯃ ꯍꯥꯏꯗꯧꯕ ꯂꯩ ꯍꯥꯏꯈꯤꯕ ꯑꯗꯣ ꯍꯧꯖꯤꯛꯇꯤ ꯑꯩꯁꯨ ꯈꯪꯂꯕ ꯃꯥꯜꯂꯦ ꯅꯪꯅ ꯑꯩꯉꯣꯟꯗꯒꯤ ꯑꯗꯨꯝ ꯌꯥꯡꯅ ꯆꯦꯜꯂꯤ ꯍꯥꯏꯕ ꯑꯗꯣ ꯋꯥꯔꯨꯔꯅꯨ ꯅꯣꯡꯃꯗꯤ ꯑꯩꯅ ꯅꯪꯕꯨ 소이드는 펑럭히니 ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ ꯆꯦꯅꯦꯜ ꯑꯁꯤꯕꯨ ꯅꯨꯡꯁꯤꯕꯤꯔꯕꯗꯤ ꯋꯥꯔꯤ ꯈꯛ ꯇꯥꯔꯒ ꯊꯣꯛꯄꯤꯈꯤ ꯑꯗꯣꯝꯒꯤ ꯃꯃꯜ ꯌꯥꯝꯂꯕ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯂꯥꯎꯅ ꯑꯃꯨꯛꯇꯪ ꯅꯝꯕꯤꯔꯝ 야리바 야리메 또 야리바 ngasi기디 yumda halaseba ai ingba hawreeba 인기 가이나가 아도이라디 aima 나시디 마나 ngamra ꯑꯩꯈꯣꯏꯅ ngamra yeng taridana 마이시다 ꯑꯩꯈꯣꯏ ꯑꯍꯨꯝꯕꯨ ꯁꯛꯍꯦꯟꯕꯤꯅ ꯉꯥꯡꯂꯤꯕ ꯋꯥꯗꯨ ꯂꯣꯏꯐꯥꯠꯇ꯭ꯔꯤꯉꯩꯗ ꯅꯨꯔꯥ ꯍꯟꯖꯕꯤ ꯀꯔꯤꯅꯣ ꯈꯪꯗꯕ ꯄꯣꯠꯁꯛ ꯑꯃꯅ 이싱 ꯃꯅꯨꯡꯗ ꯂꯦꯡꯕꯒꯤ ꯁꯥꯃꯤꯜ ꯑꯃ ꯐꯥꯎꯔꯛꯏ ꯃꯃꯥꯏ ꯃꯥꯏꯊꯣꯡ ꯑꯗꯨ ꯏꯃꯛ ꯁꯤꯜꯂꯦ ꯅꯨꯔꯥ ꯍꯟꯖꯕꯤ ꯃꯊ꯭ꯋꯥꯏ ꯌꯥꯎꯅ ꯁꯥꯟꯅꯖꯔꯤꯕꯤ ꯃꯇꯥ ꯁꯛꯍꯦꯟꯕꯤ ꯑꯃꯗꯤ ꯑꯏꯪꯕꯤꯗ ꯃꯨꯟꯅ ꯌꯦꯡꯉꯒ ꯃꯅꯤꯡ ꯈꯤꯇꯪ ꯍꯟꯖꯤꯜꯂꯛꯏ ꯃꯈꯣꯏ ꯑꯅꯤꯗꯤ ꯀꯔꯤꯁꯨ ꯈꯪꯖꯕ ꯅꯠꯇꯦ ꯅꯨꯔꯥ ꯍꯟꯖꯕꯤꯅ ꯐꯥꯎꯔꯤꯕ ꯑꯀꯤꯕ ꯑꯗꯨ 이칸 강옥다나 까리노 강다바 아깐마 사푸 어머나 누라 한자비보 이싱 마농 어두다 락두는 징신키 아우 사푸 마콜니 톡리바 다우리보 오리보 비범 어두다 사헨비에머디 아잉비
ꯄꯥꯈꯠꯄꯗ ꯂꯣꯏ ꯃꯅꯤꯡ ꯍꯜꯂꯛꯏ ꯃꯈꯣꯏꯅꯤꯅ ꯎꯕ ꯐꯪꯂꯤꯕ ꯍꯥꯏꯕꯕꯨ ꯅꯨꯔꯥ ꯍꯟꯖꯕꯤꯒꯤ ꯃꯁꯝ ꯑꯗꯨꯗꯅꯤ ꯏꯃꯥꯏ ꯑꯗꯨꯗ ꯎꯕ ꯐꯪꯂꯤꯕ ꯑꯁꯤ ꯃꯗꯨꯁꯨ ꯃꯤꯀꯨꯞ ꯈꯔꯇꯃꯛ ꯅꯨꯔꯥ ꯅꯨꯔꯥ ꯅꯨꯔꯥꯗꯤ ꯅꯨꯔꯥ ꯀꯗꯥꯏ ꯆꯠꯈ꯭ꯔꯕꯒꯦ ꯅꯨꯔꯥ ꯁꯦꯕꯥ ꯐꯥꯒꯤ ꯇꯧꯔꯅꯣꯕ ꯑꯃꯨꯛꯇ ꯈꯨꯝꯃꯛꯑꯣ ꯀꯗꯥꯏꯗ ꯂꯩꯔꯤꯅꯣ ꯊꯣꯔꯛꯑꯣ ꯅꯪꯅ ꯑꯩꯈꯣꯏ ꯁꯥꯟꯅꯔꯤꯗꯣ ꯑꯩꯈꯣꯏ ꯈꯪꯉꯣꯏ ꯈꯜꯂꯤꯔꯣ ꯁꯦꯕꯥ ꯀꯤꯍꯜꯂꯅꯨ ꯌꯥꯔꯤꯃꯦ ꯊꯣꯔꯛꯑꯣ ꯉꯥꯡꯖꯩ ꯍꯥꯏꯕꯇꯅꯤ ꯂꯥꯎꯖꯩ ꯍꯥꯏꯕꯇꯅꯤ ꯃꯈꯣꯏ ꯑꯅꯤꯒꯤ ꯋꯥ ꯑꯗꯨ ꯀꯔꯤꯁꯨ ꯀꯥꯟꯅꯕ ꯐꯪꯗꯦ ꯅꯨꯔꯥꯗꯤ ꯊꯣꯔꯛꯄ ꯇꯧ ꯑꯅꯤꯗꯨ ꯈꯣꯡꯐꯝ ꯑꯃꯐꯥꯎ ꯂꯦꯡꯕ ꯇꯧꯗ ꯃꯇꯨ ꯃꯃꯥꯟ ꯆꯞ ꯆꯞ ꯌꯨꯡꯈꯠꯂꯒ ꯑꯃꯅ ꯑꯃꯒꯤ ꯃꯈꯨꯠ ꯆꯤꯖꯤꯠ ꯄꯥꯏꯁꯤꯟꯅꯗꯨꯅ ꯂꯦꯞꯃꯤꯟꯅꯔꯤ ꯁꯛꯍꯦꯟꯕꯤ ꯊꯧꯅꯥ ꯂꯩꯌꯨ ꯑꯩꯈꯣꯏ ꯃꯐꯝ ꯑꯁꯤꯗ ꯀꯨꯏꯅ ꯄꯟꯊꯗꯨꯅ ꯂꯦꯞꯂꯒ ꯂꯩꯔꯨꯁꯤ ꯂꯥꯛꯑꯣ ꯆꯠꯁꯤ ꯀꯅꯥ ꯀꯅꯥꯗꯒꯤꯅꯣ ꯃꯇꯦꯡ ꯂꯧꯔꯨꯁꯤ ꯅꯠꯇꯦ ꯑꯩꯗꯤ ꯑꯩꯒꯤ ꯏꯇꯥꯒ ꯄꯨꯟꯅ ꯂꯥꯛꯃꯤꯟꯅꯕꯅꯤ ꯑꯩ ꯃꯥꯕꯨ ꯊꯥꯗꯣꯛꯂꯝꯂꯒ ꯍꯟꯕ ꯉꯝꯂꯣꯏ ꯃꯥꯅ ꯍꯦꯛ ꯂꯥꯛꯇ꯭ꯔꯤꯕ ꯃꯈꯩ ꯑꯩ ꯃꯐꯝ ꯀꯗꯥꯏꯗꯁꯨ ꯆꯠꯂꯣꯏ ꯀꯔꯤꯅ ꯇꯧꯒꯗꯕꯁꯦ ꯁꯤ ꯆꯦꯠꯅ ꯄꯥꯏꯔꯛꯑꯣ ꯃꯨꯟꯅ ꯇꯥꯎ ꯃꯥ ꯄꯨꯈ꯭ꯔꯤ ꯃꯅꯨꯡꯁꯤꯗ ꯃꯥꯡꯈꯤꯕꯅꯦ ꯏꯀꯣꯟ ꯀꯣꯟꯕ ꯃꯥꯒꯤ ꯃꯁꯝꯅ ꯂꯨꯞꯊꯈꯤꯕꯗꯣ ꯑꯩ ꯎꯍꯧꯏ ꯃꯗꯨꯅ ꯇꯥꯛꯄꯗꯤ ꯃꯥꯅ ꯑꯩꯈꯣꯏꯗ ꯀꯔꯤꯒꯨꯝꯕ ꯁꯈꯤꯅꯥ ꯈꯔꯗꯤ ꯎꯠꯂꯤ ꯂꯥꯛꯑꯣ ꯑꯩꯈꯣꯏ ꯃꯥꯒꯤ ꯃꯇꯦꯡ ꯂꯧꯕ ꯅꯠꯇꯅ ꯎꯄꯥꯏ ꯑꯃꯠꯇ ꯂꯩꯔꯔꯣꯏ ꯃꯥ ꯍꯥꯏꯕꯗꯤ ꯈꯣꯡꯅꯥꯡ ꯀꯥꯕ ꯂꯥꯛꯑꯣ ꯈꯨꯜ ꯁꯤꯟꯕ ꯊꯨꯡꯅ ꯊꯧꯑꯣꯡꯁꯦ ꯄꯥꯛꯇꯛꯅꯅ ꯁꯟꯗꯣꯛꯇ꯭ꯔꯤꯉꯩ ꯃꯥꯒꯤ ꯃꯅꯥꯛꯇ ꯊꯨꯅꯃꯛ ꯆꯠꯍꯧꯁꯤ ꯍꯥꯊꯨ ꯍꯥꯊꯨ ꯂꯥꯛꯂꯤꯉꯩ ꯇꯟꯖꯥ ꯆꯩꯔꯛ ꯑꯗꯨꯗ ꯁꯍꯦꯟꯕꯤꯒꯤ ꯃꯄꯥꯅ ꯃꯈꯣꯏ ꯑꯅꯤꯕꯨ ꯈꯥꯝꯂꯛꯏ ꯍꯥꯏ 이베마 낭부 끄다이 썰리버너네 무사이드기 아이디 낭부 티브야바 항부야바 항무라반 늑대 낭부 무사이 힘드기 톡람다이 그리 하렘이 하이버포 닝싱드라버로 ꯄꯟꯊꯧ ꯑꯩ ꯅꯤꯡꯁꯤꯡꯉꯤ ꯑꯩꯅ ꯍꯥꯏꯔꯝꯕꯗꯣ ꯉꯁꯤꯁꯤꯅ ꯑꯩꯒꯤ ꯃꯔꯨꯞ ꯃꯄꯥꯡꯁꯤꯡꯒ ꯎꯅꯕ ꯑꯔꯣꯏꯕ ꯅꯨꯃꯤꯠꯅꯤ ꯍꯌꯦꯡꯗꯤ ꯑꯩꯒꯤ ꯂꯨꯍꯣꯡꯕ ꯅꯨꯃꯤꯠꯅꯤ ꯍꯥꯏꯅ ꯍꯥꯏꯔꯝꯕꯅꯤ ꯑꯗꯨꯒ ꯀꯔꯤꯒꯤ ꯍꯧꯖꯤꯛꯐꯥꯎ ꯍꯜꯂꯛꯇꯕ ꯂꯥꯎ ꯌꯨꯝꯗ ꯆꯠꯁꯤ ꯃꯇꯝ ꯂꯣꯏꯔꯦ ꯏꯇꯥ ꯅꯪ ꯏꯄꯟꯒ ꯄꯨꯟꯅ ꯆꯠꯈ꯭ꯔꯣ ꯅꯪꯒꯤ ꯂꯨꯍꯣꯡꯕꯒꯤꯗꯃꯛ ꯁꯦꯝ ꯁꯥꯗꯨꯅ ꯅꯤꯡꯊꯤꯅ ꯂꯩꯔꯨꯔꯣ ꯑꯩ ꯅꯨꯔꯥ ꯍꯟꯖꯕꯤꯕꯨ ꯐꯪꯅꯕ ꯑꯃꯨꯛꯇ ꯊꯤꯔꯨꯈꯤꯒꯦ ꯏꯇꯥ ꯑꯩꯈꯣꯏ ꯑꯅꯤ ꯄꯨꯟꯅ ꯆꯠꯁꯤ ꯅꯪ ꯅꯇꯣꯝꯇ ꯊꯥꯗꯣꯛꯄ ꯑꯩ ꯄꯥꯝꯗꯦ ꯑꯗꯨꯕꯨ ꯂꯨꯍꯣꯡꯕꯗꯤ ꯍꯌꯦꯡꯅꯤ ꯀꯝꯗꯧꯅ ꯌꯥꯅꯤ ꯃꯗꯨ ꯀꯣꯟꯅ ꯍꯥꯏꯅꯔꯁꯤ ꯂꯥꯛꯑꯣ ꯆꯠꯁꯤ ꯁꯍꯦꯟꯕꯤ ꯃꯥꯒꯤ ꯄꯟꯊꯧꯗ ꯍꯥꯏꯅꯕ ꯌꯥꯕ ꯍꯥꯏꯅꯁꯤ ꯑꯗꯨꯕꯨ ꯌꯥꯕ ꯀꯧꯕ ꯂꯩꯇꯕꯅ ꯅꯝꯗꯅ ꯃꯌꯨꯝꯗ ꯄꯨꯈꯤ ꯑꯌꯤꯡꯕꯤ ꯐꯨꯃꯪꯅꯅ ꯃꯊꯟꯇ ꯂꯦꯞꯇꯨꯅ ꯂꯩꯍꯧꯏ ꯑꯁꯨꯝ ꯇꯞꯅ ꯇꯞꯅ ꯂꯥꯛꯂꯒ ꯅꯨꯔꯥ ꯍꯟꯖꯕꯤꯅ ꯃꯥꯡꯈꯤꯕ ꯃꯈꯣꯏꯒꯤ ꯏꯔꯨꯖꯐꯝ ꯑꯗꯨꯗ ꯇꯧꯐꯝ ꯈꯪꯗ ꯐꯝꯗꯨꯅ ꯂꯩꯔꯤ ꯑꯩ ꯏꯊꯟꯇꯅꯗꯤ ꯀꯔꯤ ꯇꯧꯒꯅꯤ ꯃꯔꯨꯞ ꯃꯄꯥꯡꯁꯤꯡ ꯀꯧꯔꯨꯕꯅ ꯐꯗꯧꯔꯤꯕ꯭ꯔꯥ ꯅꯠꯇ꯭ꯔꯒꯅ ꯑꯩꯕꯨ ꯄꯨꯈ꯭ꯔꯤꯁꯤꯗ ꯆꯣꯡꯊꯔꯁꯤꯔꯥ ꯊꯋꯥꯏꯁꯤ ꯊꯥꯔꯁꯤꯔꯥ ꯉꯥꯏꯈꯣ ꯆꯣꯡꯊꯔꯕꯗꯤ ꯄꯨꯟꯅ ꯆꯣꯡꯊꯃꯤꯟꯅꯁꯤ ꯈꯣꯡꯅꯥꯡ ꯀꯥꯕꯅ ꯍꯥꯏꯕꯗ ꯑꯁꯤꯒꯤ ꯄꯨꯈ꯭ꯔꯤꯁꯦ ꯃꯤꯇ꯭ꯔꯪꯒꯤ ꯄꯨꯈ꯭ꯔꯤꯅꯤ ꯍꯥꯏ ꯑꯩꯈꯣꯏ ꯃꯅꯨꯡꯁꯤꯗ ꯆꯪꯁꯤꯟꯁꯤ ꯅꯪꯒꯤ ꯂꯨꯍꯣꯡꯕꯅ ꯀꯝꯗꯧꯕ ꯃꯗꯨꯒꯤ ꯀꯩꯝꯇ ꯈꯜꯂꯨꯔꯅꯨ ꯀꯣꯟꯅ ꯏꯕꯥꯅꯤ ꯐꯖꯅ ꯍꯥꯏꯅꯔꯁꯤ ꯅꯃꯤꯠꯇꯨ ꯎꯏꯁꯤꯜꯂꯨ ꯃꯥꯕꯨ ꯐꯪꯅꯕ ꯊꯤꯗꯕ ꯌꯥꯗꯕꯅꯤ ꯃꯁꯤꯒꯤ ꯊꯧꯗꯥꯡ ꯄꯨꯟꯅ ꯂꯧꯃꯤꯟꯅꯔꯁꯤ ꯑꯃꯅ ꯑꯃꯒꯤ ꯃꯈꯨꯠ ꯆꯤꯖꯦꯠ ꯄꯥꯏꯁꯤꯟꯅꯔꯒ ꯆꯣꯡꯊꯈꯤ ꯍꯦꯛ ꯂꯨꯞꯊꯈꯤꯕꯒ ꯁꯣꯔ ꯍꯣꯟꯕ ꯀꯟꯅ ꯂꯥꯛꯅꯔꯤ ꯃꯁꯤꯗꯤ ꯃꯤꯇ꯭ꯔꯪꯒꯤ ꯄꯨꯈ꯭ꯔꯤ ꯑꯃꯠꯇ ꯅꯠꯇꯦ ꯈꯣꯡꯅꯥꯡ ꯀꯥꯕꯅ ꯅꯝꯊꯥꯛ ꯇꯧꯕꯅꯤ ꯃꯁꯤꯗꯤ ꯁꯨꯞꯅꯒꯤ ꯏꯆꯝ ꯆꯝꯕ ꯏꯁꯤꯡꯅꯤ ꯑꯩꯈꯣꯏ ꯑꯅꯤ ꯁꯣꯏꯗꯅ ꯊꯋꯥꯏ ꯂꯥꯟꯕ ꯇꯥꯔꯦ ꯍꯦ ꯃꯄꯨ ꯏꯕꯨꯡꯉꯣ ꯑꯩꯈꯣꯏꯒꯤ ꯃꯇꯦꯡ ꯑꯃꯨꯛꯇ ꯄꯥꯡꯕꯤꯌꯨ ꯀꯔꯤ ꯀꯔꯝꯕ ꯄꯥꯎꯒꯤꯗꯃꯛ ꯃꯔꯨꯞ ꯑꯩꯈꯣꯏ ꯑꯍꯨꯝꯕꯨ ꯄꯨꯟꯅ ꯊꯋꯥꯏ ꯂꯧꯅꯕ ꯊꯧꯔꯥꯡꯕꯤꯔꯤꯕꯅꯣ ꯀꯔꯤꯅꯣ ꯃꯁꯤꯗꯤ ꯏꯁꯤꯡ ꯃꯅꯨꯡꯁꯤꯗꯕꯨ ꯑꯁꯨꯛ ꯉꯛꯄ ꯁꯪꯁꯥꯔ ꯑꯃ ꯑꯣ ꯃꯁꯤꯅ ꯇꯥꯛꯄꯗꯤ ꯏꯇꯥ ꯅꯨꯔꯥ ꯍꯟꯖꯕꯤ ꯃꯐꯝꯁꯤꯗ ꯂꯩ ꯍꯤꯡꯂꯤ ꯇꯥꯛꯄꯅꯤ ꯊꯨꯅꯃꯛ
इसिंग मनुंगी संसार अदुदा चंगसिल्ले मनुंग अदुदा हेक चंगबगा ममाइदा फिमु खुम्बा निपा अमा लेरम ओ अदुदे नोइगिसे मियोइबा संसारदगी लाकपा नुरा हंजबिबु थीबा लाक्लिबा नत्रा नंदी कमदौना खंगलमलिबा नंग कनानो अहिगी इता कदाइदा लई लाओ चंगो निपादुन हरक्लिबा वादो यानिंगबदि नत्ते लाइना स्लोगदे मखोइनी उपाय पांबई अमत्ता लैतबना महाकी मतुंग अदुमक इनाबदा ताकी निपादुना मखोइ अनिबु कामदा पुसिल्ले अदुगा थोंगी पोनादो थिंजिनखे कादो तपना तपना असुम असुम ममसिल्ले हौजिक्ति उमम मम्बा हाइबदु ओहे अमना अमा उनबा फंगबा नत्ते नंग कनानो हायो एखोइबु थादो नंग एखोइदगी करी पामगे इताना कदाइदा चखरबा इता यारे करीमता nganguरनो पुकनिंग सेलो थौना लेगदबनी अयेंबी अमम्मगी मतुंगदा अंगानबा लैबनी हाना अदुना अखोइ अंगानबा मंगाल माबु थीबा मरु ओइ थोकपिरो मजाई बेमन कौर अमम मरक्ता ngасai makai leirubana mamit pangbadi ngamde adabo maseng marang hek urakpaga yenglubadade nura hanjabi do yamna chawba arang mamachogi nungjawa matonda hiramani na ningthina tuppa phambal phamtho namada ningai dina phamdana leiram अयेंबी तु इतादी लेरे अहिगी युम असिबु इहै हैनदब्रने पामदब्रा करी हाइबा नंगी युम हाइबा माने मफमसिदा ऐ चही कुन हिंदुना लाक्लबने अदुबु मतौ करमना अहल ओइसिनजिबा लाओ युमदा चलसे हयेंसे सकहेनबिगी लुहोंबा नुमितने लुहोंबा ओइरगा कैदौरबा यारे चलसे हौजिक नंगी दुगुम फागी ताबा एखोइ पामजे नखोइबु मफम असिदा लाक्नबगिदमक थौरांग पुंबा अइना सिनबने हौजिकति अहिगी लांगदा थुरेदना अपंगबा नोइना थुदना कनाना थुगनी हाइबगी कैनो नंग हाइदुबो अइ नोइगा अमुक हन्ना पुनगदबा लैत्रे अइना नखोइबु मफम असिदा पुरक्पा यानबगिदमक नखोइदा मरुप ओइसिनबने लांग थापने Nura hanjabe sahen be made ayingbe makoi anita yan ningam da ba miyeng amaga loinana wa tapna ngang ba hawraklami nakoi ani asengba achumbado karino khangba pame natra adudi taro ningthina taro maramdi aina liga dawri base wari amanate malem asin leiba makai kokpangam leroidaba chaina tana thallaba aigi punsigi aroiba lamai adune chahi kungi mamangne aisu icham chamjaba khungangi leisa amakhne imaga eigada yamna chamna khangpok sangaduda harang minok kayaga loinana nungaiba manglan kayaga loinana hinglakibane atay nupi masa laisabi singko ay supunsi mahing chap manaraki imana macha aigi damak kari suwathan kite naungma aigi yumda nipa amakak laki magi masa nupaga luhongadaba kanyado khanghaudana leikidre tamlaki aiba mahaki macha nipaga luhongba pami hainasu apamba phongdore wari singda tabada aigi imana su yathokre maramde imana khale mana tawri baduna kanagumba amagi punsi kallibani haina aduga ai su imana yabaduda yakre maramde aina imabu chitna thajaba thamjai
ꯑꯗꯨꯕꯨ ꯅꯨꯃꯤꯠ ꯑꯗꯨꯅꯅꯤ ꯑꯩꯒꯤ ꯄꯨꯟꯁꯤꯕꯨꯁꯨ ꯍꯣꯡꯍꯟꯈꯤꯕ꯫ ꯑꯩ ꯄꯨꯔꯦꯜꯗ ꯂꯨꯍꯣꯡꯂꯦ꯫ ꯃꯍꯥꯛ ꯌꯥꯝꯅ ꯐꯕ, ꯃꯤꯅꯨꯡꯁꯤ ꯊꯧꯖꯥꯟ ꯂꯩꯕ ꯅꯤꯄꯥ ꯑꯃꯅꯤ꯫ ꯑꯩꯕꯨ ꯃꯇꯝ ꯆꯨꯞꯄꯗ ꯃꯥꯅ ꯏꯇꯣꯝꯇ ꯅꯥꯏꯇꯣꯝ ꯇꯥꯍꯟꯗꯅꯕ ꯀꯟꯅ ꯍꯣꯠꯅꯖꯩ꯫ ꯇꯞꯅ ꯇꯞꯅ ꯑꯩ ꯃꯍꯥꯛꯕꯨ ꯅꯨꯡꯁꯤꯕꯒꯤ ꯏꯍꯨꯜ ꯂꯥꯛꯈꯤ꯫ ꯑꯩꯒꯤ ꯁꯥꯒꯠꯆꯕ ꯃꯪꯂꯥꯟ ꯈꯨꯗꯤꯡꯃꯛ ꯃꯉꯣꯟꯗ ꯂꯣꯏꯅ ꯈꯨꯠꯁꯤꯟꯅꯈꯤ꯫ ꯈꯜꯂꯤ ꯑꯩꯁꯨ, ꯃꯁꯤꯕꯨ ꯀꯧꯕ꯭ꯔꯥ ꯅꯨꯡꯉꯥꯏꯕ, ꯃꯁꯤꯕꯨ ꯀꯧꯕ꯭ꯔꯥ ꯄꯨꯟꯁꯤ ꯍꯥꯏꯅ꯫ ꯑꯗꯨꯕꯨ ꯑꯩꯗꯤ ꯁꯨꯈꯪ ꯈꯪꯗꯦ ꯀꯅꯥꯒꯨꯝꯕ ꯑꯃꯅ ꯑꯩꯕꯨ ꯂꯣꯟꯅ ꯊꯨꯞꯅ ꯌꯦꯡꯂꯤ, ꯀꯨꯞꯁꯦꯟ ꯁꯦꯟꯅꯔꯤ ꯍꯥꯏꯕ꯫ ꯃꯍꯥꯛ ꯑꯗꯨꯗꯤ ꯑꯇꯩ ꯀꯅꯥꯁꯨ ꯅꯠꯇꯦ, ꯅꯣꯡꯁꯥꯕ꯫ ꯃꯔꯛ ꯃꯔꯛꯇ ꯃꯍꯥꯛ ꯑꯩꯈꯣꯏꯗ ꯂꯥꯛꯏ, ꯃꯃꯣꯟ ꯇꯧꯏ, ꯋꯥꯉꯥꯡ ꯁꯉꯥꯡ ꯏꯇꯞ ꯇꯞꯄꯤ꯫ ꯑꯗꯨꯕꯨ ꯃꯍꯥꯛꯀꯤ ꯃꯃꯤꯠ ꯑꯅꯤ ꯑꯗꯨꯗꯤ ꯃꯤꯍꯧꯕꯇꯅ ꯊꯜꯂꯤ꯫ ꯑꯩꯁꯨ ꯑꯍꯥꯟꯕꯗꯗꯤ ꯚꯥꯞ ꯑꯃꯠꯇ ꯇꯥꯕ ꯉꯝꯂꯝꯗꯦ꯫ ꯑꯗꯨꯕꯨ ꯀꯣꯟꯅꯊꯪꯗꯗꯤ ꯃꯍꯥꯛꯅ ꯑꯩꯕꯨ ꯃꯤꯍꯧꯏ ꯍꯥꯏꯕꯁꯦ ꯆꯞ ꯆꯥꯅ ꯈꯪꯂꯛꯈꯤ꯫ ꯅꯣꯡꯃ ꯅꯨꯃꯤꯗꯥꯡ ꯑꯃ ꯃꯤ ꯄꯨꯝꯅꯃꯛ ꯇꯨꯝꯅ ꯍꯤꯞꯅꯈ꯭ꯔꯕ ꯃꯇꯝꯅꯤ꯫ ꯄꯨꯔꯦꯜ ꯃꯍꯧꯁꯥꯒꯨꯝ ꯌꯨꯝꯗ ꯍꯜꯂꯛꯏ꯫ ꯑꯗꯨꯕꯨ ꯌꯨꯝꯗꯃꯛꯇꯤ ꯌꯧꯔꯛꯈꯤꯕ ꯂꯩꯇꯦ꯫ ꯅꯣꯡꯁꯥꯕꯅ ꯃꯥꯅ ꯈꯥꯝꯕꯅꯤ꯫ ꯃꯥꯒꯤ ꯑꯉꯥꯎꯕ ꯃꯇꯧꯗꯨꯅ ꯑꯁꯥꯎꯕ ꯑꯣꯏꯔꯒ ꯑꯩꯒꯤ ꯏꯄꯨꯔꯣꯏꯕꯕꯨ ꯍꯟꯖꯤꯟ ꯍꯟꯖꯤꯟ ꯅꯤꯡꯁꯥ ꯁꯣꯔ ꯃꯥꯅ ꯍꯦꯛ ꯂꯦꯞꯇ꯭ꯔꯤꯕ ꯐꯥꯎ ꯐꯨꯕꯤꯈꯤ꯫ ꯑꯩꯅ ꯃꯐꯝꯗꯨ ꯌꯧꯔꯕ ꯀꯥꯟꯗꯗꯤ ꯏꯅ ꯄꯨꯡꯉꯥꯡ ꯂꯩꯃꯥꯏꯗ ꯇꯥꯗꯨꯅ ꯂꯩꯕꯗꯨ ꯊꯦꯡꯅꯈꯤ꯫ ꯑꯩ ꯌꯥꯝꯅ ꯂꯥꯎꯈꯤ, ꯀꯞꯁꯨ ꯌꯥꯝꯅ ꯀꯞꯈꯤ꯫ ꯑꯩꯅ ꯃꯐꯝꯗ ꯑꯃꯨꯛꯇꯗꯤ ꯃꯤꯠ ꯄꯥꯡꯉꯨ ꯍꯟꯖꯤꯟ ꯍꯟꯖꯤꯟ ꯍꯥꯏꯖꯔꯕꯗ ꯃꯥꯗꯤ ꯇꯥꯏꯕꯪꯄꯥꯜꯁꯤꯕꯨ ꯊꯥꯗꯣꯛꯇꯨꯅ ꯆꯠꯈ꯭ꯔꯦ꯫ ꯀꯔꯤꯁꯨ ꯀꯨꯝꯂꯛꯈꯤꯗ꯭ꯔꯦ꯫ ꯍꯪꯀꯠꯅ ꯌꯦꯡꯈꯠꯂꯨꯕ ꯃꯇꯝꯗꯗꯤ ꯃꯤꯅꯨꯡꯁꯤ ꯃꯆꯦꯠ ꯑꯃ ꯐꯥꯎ ꯌꯥꯎꯗꯕ, ꯁꯥꯗꯒꯤꯁꯨ ꯍꯦꯟꯅ ꯇꯝꯊꯤꯔꯕ ꯅꯣꯡꯁꯥꯕ ꯃꯍꯥꯛ ꯂꯦꯞꯇꯨꯅ ꯂꯩꯔꯝꯃꯤ꯫ ꯑꯩꯅ ꯃꯉꯣꯟꯗ ꯍꯥꯏ, ꯑꯆꯨꯝꯕ ꯋꯥꯌꯦꯜꯒꯤꯗꯃꯛ ꯅꯤꯡꯊꯧꯒꯤ ꯃꯅꯥꯛꯇ ꯆꯠꯇꯨꯅ ꯁꯣꯏꯗꯅ ꯋꯥꯀꯠꯀꯅꯤ꯫ ꯃꯗꯨꯗ ꯊꯣꯔꯛꯄ ꯑꯐ ꯐꯠꯇ ꯄꯨꯝꯅꯃꯛ ꯑꯩꯅ ꯃꯥꯌꯣꯛꯅꯒꯅꯤ꯫ ꯍꯧꯖꯤꯛꯇꯤ ꯑꯩꯒꯤꯅꯤ ꯍꯥꯏꯕꯗ ꯀꯅꯥꯁꯨ ꯂꯩꯇ꯭ꯔꯦ, ꯄꯨꯡꯃꯥꯡ ꯃꯥꯡꯉꯦ ꯍꯥꯏꯅ꯫ ꯃꯗꯨꯗꯒꯤꯗꯤ ꯐꯠꯇ꯭ꯔꯕ ꯇꯝꯊꯤꯔꯕ ꯃꯍꯥꯛꯅ ꯑꯩꯕꯨꯁꯨ ꯍꯥꯠꯇꯣꯛꯄꯤꯈꯤ꯫ ꯂꯦꯝꯅ ꯍꯥꯠꯄ ꯅꯠꯇꯦ, ꯑꯩꯒꯤ ꯏꯖꯠ ꯄꯨꯝꯅꯃꯛ ꯂꯧꯕ ꯌꯥꯕ ꯂꯧꯕꯤꯔꯕ ꯃꯇꯨꯡ ꯑꯩꯒꯤ ꯍꯛꯆꯥꯡꯕꯨꯅ ꯃꯁꯤꯒꯤ ꯄꯨꯈ꯭ꯔꯤ ꯑꯁꯤꯗ ꯀꯔꯤꯁꯨ ꯂꯩꯇ꯭ꯔꯕ ꯑꯃꯒꯨꯝ ꯊꯥꯗꯔꯛꯈꯤꯕꯅꯤ꯫ ꯇꯞꯅ ꯇꯞꯅ ꯑꯁꯨꯝ ꯂꯨꯞꯊꯔꯛꯏ, ꯄꯨꯝꯅꯃꯛ ꯃꯝꯁꯤꯜꯂꯛꯏ꯫ ꯈꯜꯂꯦ ꯃꯁꯤꯅ ꯑꯩꯒꯤ ꯑꯔꯣꯏꯕꯅꯤ ꯍꯥꯏꯅ꯫ ꯑꯗꯨꯕꯨ ꯑꯁꯤꯕ ꯃꯍꯥꯛꯅ ꯑꯩꯕꯨ ꯂꯧꯁꯤꯟꯕꯤꯗ꯭ꯔꯦ꯫ ꯃꯗꯨꯒꯤ ꯃꯍꯨꯠ ꯀꯔꯤꯒꯨꯝꯕ ꯈꯔ ꯑꯩꯒꯤ ꯏꯐꯝꯗ ꯊꯣꯛꯂꯦ꯫ ꯌꯥꯝꯅ ꯑꯍꯜ ꯑꯣꯏꯔꯕꯤ ꯍꯅꯨꯕꯤ ꯑꯃ, ꯃꯤꯑꯣꯏꯕꯗꯤ ꯅꯠꯇꯦ, ꯀꯔꯤꯒꯨꯝꯕ ꯃꯤꯇ꯭ꯔꯪꯒꯤ ꯄꯥꯡꯒꯜ ꯆꯦꯟꯕ ꯑꯃ, ꯃꯍꯥꯛꯅ ꯑꯩꯕꯨ ꯊꯦꯡꯅꯈꯤ꯫ ꯑꯩꯒꯤ ꯁꯣꯛꯄꯜꯂꯕ ꯍꯛꯆꯥꯡ ꯑꯃꯗꯤ ꯊꯋꯥꯏꯕꯨ ꯃꯍꯥꯛꯅ ꯑꯃꯨꯛ ꯅꯧꯍꯧꯅꯅ ꯑꯅꯧꯕ ꯃꯄꯣꯛ ꯑꯃꯗ ꯄꯤꯕꯤꯈꯤ꯫ ꯑꯗꯨꯕꯨ ꯃꯤ ꯈ꯭ꯋꯥꯏꯒꯨꯝ ꯃꯥꯟꯅꯕ ꯄꯨꯟꯁꯤ ꯑꯃꯗꯤ ꯅꯠꯇꯦ꯫ ꯃꯍꯥꯛꯅ ꯄꯤꯕꯤꯔꯛꯈꯤꯕ ꯄꯨꯟꯁꯤꯁꯤ ꯁꯥꯞ ꯑꯃꯒ ꯏꯔꯣꯏꯅꯕ ꯄꯨꯟꯁꯤ ꯃꯄꯣꯛ ꯑꯃꯅꯤ꯫ ꯃꯍꯥꯛꯅ ꯍꯥꯏ, ꯑꯩꯒꯤ ꯆꯍꯤ ꯍꯥꯏꯕ ꯑꯃ ꯂꯩꯔꯣꯏ, ꯁꯤꯕꯁꯨ ꯅꯥꯏꯔꯔꯣꯏ꯫ ꯑꯗꯨꯕꯨ ꯑꯩꯒꯤ ꯄꯨꯛꯅꯤꯡ ꯊꯃꯣꯏꯁꯤꯅ ꯍꯦꯛ ꯇꯪꯗꯨ ꯂꯩꯇꯥꯅ ꯁꯥꯟꯇꯤ ꯂꯩꯇ꯭ꯔꯤꯕ ꯐꯥꯎꯕꯗꯤ ꯑꯩꯒꯤ ꯄꯨꯟꯁꯤꯁꯦ ꯑꯃꯝꯕ ꯃꯔꯛꯁꯤꯗ ꯍꯤꯡꯒꯅꯤ ꯁꯤꯟꯅꯔꯝꯃꯤ꯫ ꯁꯥꯟꯇꯤ ꯁꯥꯟꯇꯤ, ꯑꯩꯅ ꯍꯦꯛ ꯅꯨꯡꯁꯤꯖꯔꯨꯕ ꯈꯨꯗꯤꯡꯃꯛ ꯏꯐꯝꯗꯒꯤ ꯂꯥꯛꯇꯨꯅ ꯄꯨꯕꯤꯈ꯭ꯔꯒ ꯑꯩꯅ ꯀꯔꯝꯅ ꯁꯥꯟꯇꯤ ꯐꯪꯒꯗꯕ? ꯃꯤꯀꯨꯞ ꯑꯗꯨꯃꯛꯇꯗꯒꯤ ꯑꯩ ꯑꯃꯨꯛ ꯍꯟꯅ ꯃꯤꯑꯣꯏꯕ ꯑꯣꯏꯈꯤꯗ꯭ꯔꯦ꯫ ꯑꯔꯥꯝꯕ ꯈꯧꯔꯥꯡꯕꯅ ꯀꯔꯤꯅꯣ? ꯃꯇꯝ ꯍꯥꯏꯕꯁꯤꯅ ꯀꯔꯤꯅꯣ? ꯄꯨꯟꯁꯤ ꯍꯥꯏꯕꯁꯤꯅ ꯀꯔꯤꯅꯣ? ꯑꯩ ꯑꯃꯠꯇ ꯈꯪꯈꯤꯗ꯭ꯔꯦ꯫ ꯑꯗꯨꯕꯨ ꯑꯩꯅ ꯃꯇꯝ ꯆꯨꯞꯄꯗ ꯐꯥꯎꯗꯨꯅꯇ ꯂꯩꯕ ꯄꯣꯠꯁꯛ ꯑꯃꯈꯛꯇꯤ ꯂꯩ꯫ ꯃꯗꯨꯗꯤ ꯑꯇꯩ ꯀꯔꯤꯁꯨ ꯅꯠꯇꯦ, ꯂꯃꯟ ꯈꯨꯝꯕ꯫ ꯑꯁꯨꯛ ꯁꯥꯡꯂꯕ ꯆꯍꯤ ꯀꯨꯟꯁꯦ ꯏꯊꯟꯇ ꯃꯝꯂꯕ ꯁꯨꯛꯂꯕ ꯃꯐꯝ ꯑꯁꯤꯗ ꯃꯤꯀꯨꯞꯇꯨꯒꯤ ꯈꯣꯜꯂꯥꯎ ꯅꯤꯡꯉꯝꯗꯕ ꯆꯦꯟꯊꯈꯤꯕ ꯏꯈꯦꯡꯁꯤꯡ ꯑꯗꯨꯇꯕꯨ ꯎꯅ
ꯂꯥꯏꯅꯤꯡ ꯑꯣꯏꯅ ꯅꯤꯡꯁꯤꯡꯗꯨꯅ ꯋꯥꯅ ꯂꯦꯜꯂꯛꯄꯅꯤ꯫ ꯃꯗꯨꯒꯤ ꯃꯇꯨꯡ ꯑꯩ ꯑꯃꯨꯛ ꯍꯟꯅ ꯅꯈꯣꯏꯒꯤ ꯃꯤꯔꯝꯂꯦꯟꯗ ꯂꯥꯛꯈꯤꯕꯅꯤ꯫ ꯑꯗꯨꯁꯨ ꯅꯪꯒ ꯃꯔꯨꯞ ꯁꯥꯟꯅꯒꯦ ꯍꯥꯏꯅ ꯂꯥꯛꯈꯤꯕ ꯅꯠꯇꯦ꯫ ꯅꯪꯒꯤ ꯅꯔꯥꯏꯕꯛ ꯑꯗꯨꯕꯨ ꯂꯦꯞꯅꯕꯒꯤꯗꯃꯛ ꯂꯥꯛꯈꯤꯕꯅꯤ꯫ ꯑꯗꯨꯕꯨ ꯑꯩꯒꯤ ꯂꯥꯏꯕꯛ ꯐꯕꯅ ꯑꯩꯁꯦ ꯅꯪꯒꯤ ꯃꯔꯨꯞ ꯑꯃ ꯑꯣꯏꯔꯦ꯫ ꯅꯛꯁꯤꯟꯅꯅꯕ ꯀꯟꯅ ꯍꯣꯠꯅꯈꯤ ꯅꯉꯣꯟꯗ, ꯑꯗꯨꯁꯨ ꯑꯆꯦꯠꯄ ꯃꯔꯤ ꯑꯣꯏꯔꯛꯈꯤ꯫ ꯑꯩꯗꯤ ꯈꯪꯉꯤ ꯅꯣꯡꯃꯗꯤ ꯁꯣꯏꯗꯅ ꯑꯩꯅ ꯅꯪꯕꯨ ꯃꯐꯝ ꯑꯁꯤꯗ ꯄꯨꯔꯛꯄ ꯉꯝꯒꯅꯤ ꯍꯥꯏꯕꯁꯦ꯫ ꯃꯁꯤꯇꯕꯨꯅꯤ ꯑꯩꯅ ꯃꯇꯝ ꯀꯌꯥ ꯋꯥꯅ ꯉꯥꯏꯔꯛꯂꯤꯕ꯫ ꯈꯪꯉꯨ, ꯑꯩꯒꯤ ꯄꯨꯟꯁꯤꯕꯨ ꯈꯪꯕ ꯊꯛꯇ ꯃꯥꯡꯍꯟꯈꯤꯕ, ꯂꯣꯏꯁꯤꯟꯈꯤꯕ ꯅꯨꯄꯥ ꯑꯗꯨ ꯑꯇꯩ ꯀꯅꯥꯅꯁꯨ ꯅꯠꯇꯦ, ꯅꯪꯒꯤ ꯅꯄꯥ ꯑꯗꯨꯅꯅꯤ꯫ ꯃꯥꯕꯨꯁꯨ ꯑꯩꯅ ꯐꯪꯂꯤꯕ ꯆꯩꯅꯥ ꯑꯁꯤꯒ ꯆꯞ ꯃꯥꯟꯅꯅ ꯐꯪꯍꯟꯒꯅꯤ ꯍꯥꯏꯕꯁꯦ ꯑꯩꯒꯤ ꯂꯦꯡꯗ꯭ꯔꯕ ꯋꯥꯁꯛꯅꯤ꯫ ꯄꯨꯟꯁꯤꯗ ꯈ꯭ꯋꯥꯏꯗꯒꯤ ꯅꯨꯡꯁꯤꯖꯕ ꯃꯤꯁꯛ ꯑꯃ ꯀꯥꯏꯅꯈꯤꯕ, ꯂꯥꯞꯈꯤꯕ ꯍꯥꯏꯕ ꯑꯁꯤꯗꯒꯤ ꯍꯦꯟꯕ ꯑꯋꯥꯕ ꯃꯩꯆꯥꯛ ꯑꯃ ꯃꯥꯂꯦꯝ ꯑꯁꯤꯗ ꯑꯃꯨꯛ ꯂꯩꯇ꯭ꯔꯕꯅꯤ꯫ ꯃꯩꯆꯥꯛꯁꯦ ꯃꯥꯕꯨꯁꯨ ꯑꯩꯅ ꯐꯪꯍꯟꯗꯅ ꯂꯦꯝꯅ ꯇꯣꯛꯂꯣꯏ꯫ ꯅꯈꯣꯏ ꯑꯅꯤꯅꯗꯤ ꯑꯩꯕꯨ ꯃꯔꯨꯞ ꯑꯃꯒꯨꯝ ꯈꯜꯂꯝꯒꯅꯤ, ꯑꯗꯨꯕꯨ ꯑꯩꯅꯗꯤ ꯃꯇꯥꯡ ꯆꯥꯕ ꯇꯟꯖꯥ ꯉꯥꯏꯗꯨꯅꯇ ꯂꯩꯕꯅꯤ꯫ ꯇꯟꯖꯥꯗꯣ ꯍꯧꯖꯤꯛꯇꯤ ꯂꯥꯛꯂꯦ꯫ ꯃꯤꯀꯨꯞ ꯑꯁꯤꯅꯤ꯫ Isa adale. Hey, pataw. Karakan no pol. Tuni oksan si. Isa tawai suidan low kibatan. Nung saba. Masaba nung sibag ihaw na. Masagi tawai tabo. Kalawra ba di ka na. Nurahan jabigi makong na tudo na. Ngapi na bagidamag. Hanjin. Aki babu. Puling na tuman na. Konjel nik na haijan. Nakalalip liba patok mahakso, kiba na. Masada tak nik na, tumin na tasilaga. Hanggat na yeng papangamda, lep to na lay. Ay ko'y na asoy ba mataw kre? Yamas hati ba aki ba asoy ba ma? Atabo, madu ay ko'y na taw kayaw na taw kiba din at kite. Kari, asoy ba hay ba? Maduwa na ko'y na asoy ba hay na ba? Ay, kari taw ko naman o kangdre. Kari no, ay babtabang amdre. Se, chanbida na ay isa na pibo amok tatalog piyo. Nang natirag pigi kalabaso, ay oy na pibiyo. Nung saba madipataw, nurahan sa bigi sa kumadabu yeng lubada, asum kiwe henjele. Nung saba, ahing ado, ning singli ko. Numitagay numidang, ahing mikup ado magdada, nang naigi ipuroy ba amati aybo, ihadjada na tamtay na hatok bikiba. Amati, ahigi nung sisa na sagat jarag pamanglang, mayon chong batangay ringay, dahag na lamag kangda, kaisulay na, mihaw bagkaragi na magtaway anibo chinak kainahan kibani ko. Ay ko'y karitaw wala ba no kangre, yam na kiri. Hey, nahag na ni, ay bagkarisulit na ba amagom, bakri asidat lakta na lang takri ba daw. Bumlamag ay na ni, unamag ay ni tuwan man. Makoy di samjabag karisukang jada bang akta ni. Masida makoy ka mariya matalay na din. Makoy ba amok tatadog piyo. Jamjaba. Sahen bi madi aying bi makoy anida nurahan jabi na mun na ye. Aduga hang mahakti jamjaba ma natabrahay na. Adugo anido pakum mamatapi ba tawda tuminalay. Loy na nung sa pato makoy anisyo tuminalay. Ay sirasu yaraba ama oyram katra. Ay ginungsi ba daw, sirasu yaraba ama oyram katra. Nangonda thokliba tawribasingse yamna lalay. Adudi, nakoy na sida layribasi
ꯀꯔꯤꯒꯤꯅꯣ? ꯃꯍꯥꯛꯅ ꯃꯔꯝ ꯑꯣꯏꯔꯒꯅꯤ. ꯃꯔꯝꯗꯤ ꯑꯩꯒꯤ ꯏꯄꯥꯅ ꯃꯔꯝ ꯑꯣꯏꯔꯒꯅꯤ. ꯁꯥꯡꯂꯕ ꯆꯍꯤ 10 ꯑꯁꯦ ꯑꯩ ꯏꯊꯟꯇ ꯑꯃꯝꯕ ꯁꯪꯁꯥꯔ ꯑꯁꯤꯗ ꯁꯤꯔꯁꯨ ꯁꯤꯡꯉꯝꯗ, ꯍꯤꯡꯂꯁꯨ ꯍꯤꯡꯉꯝꯗ ꯂꯩꯔꯤꯕꯅꯤ. ꯑꯗꯨꯕꯨ ꯊꯃꯣꯏꯅꯨꯡ ꯑꯁꯤꯗꯗꯤ ꯃꯨꯊꯠꯄ ꯉꯝꯗꯅ ꯂꯃꯟ ꯈꯪꯅꯤꯡꯕꯒꯤ ꯃꯩꯔꯤꯇꯅ ꯆꯥꯛꯂꯒ ꯋꯥꯅ ꯈꯥꯡꯗꯨꯅ ꯂꯥꯛꯈꯤꯕꯅꯤ. Halo! Aibu halo! Makoibu chahankro, thadokro. Nangi nafamdadi siba haibasi karisu leitaboireko. Yamna laire natra. Nangna khalibu nangi akiba chaina ado seirabadi pumnamak loikrani ase natra. Natte nong sawa nara leiba nahaki seirakti matam pumbada koknaidana leigani. Aina kanasu yaudana ihang hangba sangsara asida wana lenbagom nahaksu chaina asiga marik ama phau khetnadana aina phangangane. Se madugi mahut aibu oina cheirak adubu phanghallo. Sagenbi kaino nang haidubo? Ai si magi amatta puksabi masanupi magi I karigumba kanagumba ma migedaba leirabadi mado ai oihalo. Nate Sagenbi adumna haigano masidi nangi naral amata leite. Aina nahaki kainakraba nusisaba mahak amadi nangi thamoida phauriba saina adubudi bib ko khanba ngambai. Adubu aina nangi asuma wayel adubudi biba ngamgani. Kari haiba achumbu wayel. Sahenbi, warip ama, mapukning da matanta lawzaraduna, tapna wantore. Mamita pira ihaw na akiba machit amat da paw da bagom, patog da yep liba tanga da bo, piyo haire. Patog, ngehak tofong kang da, kanjan naraga, tuminnal. Mikup karagi matong, sahenbi da, kushin nare. Sagenbi, kaino nang tawdaydo? Tawgano, maduna nang kona ningamdaba mayam lakani. Ningamdaba lakpagidi, karigumba posak amagi potnum na hena lumgani. Hey, ibema karino nang natawri ba ito mo? Pantaw, ningsing biribra. Ado ngay, nasado pantaw na nungma. Takbikiba, haybikiba to. Kari! Asumba haibasidi asumbani. Aranba haibasisu aranbani. Adubu, madu tawriba mido. Oiningba kana amana oisasano. Nate ibema. Nang naminong si machit ama paw yaudana hatok bikiba to. Sup naging nupahado kakna nate. Nang napunsi mabu, tawaya mabu, manglana mabu. Siya ibema, ay siya, nanggo hekpok papawan. Sanbido na aiba amok tangak piyo. Adubu nga sidi ay di, miyoiba mo oy nihingbada, isa na yan ang kali. Kanamat na nakama ng dringay da sa henbe. Mapabo, mana bayi batanga do na, tindo na hatol. Diliba mo ko'y karado, yam na ngak na, mamit santrik na lady. Ikop ado na maramoy ga, malempumba, umchik-chik. Sa henbe, param liba tanga do mo, makutagi tadaray. Ang hobigi matawagum. Masa, kutsu, ichok-chok tabagum, itang daba, kutsu were. Ay, apaba masanubi amadi, oy ba ngamtre. Atubo ay, miyoy ba amadi oy ba pangsari. Why si tabada, nurahan jabi, ay pam kangde. Adubo, angak pa ni. Asuk sang na ba sa hikon na sida, masina ahan man. Magi asawa mo, tatahan mangamliba. Tap na hantaray, asawa. Aduga, asum na hare. Nang nangasi tawri basi, ay kita magtarap. Mati, asum buwaya kita mag. Hau kiba, jahikon ase. Ay na,
laman kumnabagidamagda ngahay doon lakpanay. Ano ba nga sidi? Ay kanglay. Laman kumba na mahangkiba ay gipusak amata. Halagpangamdri. Hausik di. Nang naning tamla ba ni? Nura Hanjabi nung takta yang kalubada mikup asina. Mahak ihan-han ba angan na mangal uba pangjari. Ay laman kumning bagi wakal. Tamoy da pauram batchay na kuding mag. Hausik di. Loy na kukli. Ay, amuktang oy rabaso. Mahagi nung siba may tongdo. Uningi. Hoy, madusiyara ni. Nura Hanjabi mamit adu tap na wisinki. Aduga hanubi edun haram kiwa wahay kudimag haujikti taseng atok. Tamna magi masadagi arang mga kaya turak na doon na ningti sa bakurakum malang mamagi iroy na asum tawkat pa horak. Hanan mawanda lera masaba madi jalan masakti po na magso mangkay. Karino nang nataw rito? Ay laban eh. Amukhan na amambas hangsar asida ay layba paamdre. Amukhan na China si kahang mangamlaroy. Ay mahagi managda amukhan na chat papami. Eh, tap na mangkre. Waroy sin karadi adumag ing na chik na loisin bani. Aygi oy da ba namthak kaya na nakhoy bu ay na marup sanaram labasu nakhoy na aygi marup oy biram base thamoy asina hainingay layta na pili thagat jari khoding mag ngakpiyo. Chinel asina mayambu amukka suhana taramna ukchari. Chinel asibu nung sibirabadi wari khak taraga thokpiki. Adom madongi mamal yamlaba kubi sing aduna subscribe amadi notification bell icon adada git launa amuktang nambira. Ningthok somagi konong ado aduk tina awaba polong purakti. Langam piral kaya ki wari mayak lan hakliba wang lob konong ki chekpal ado ichikchi. Makoisyo mikup adugi awaba polong mado pawro bago. Sanagi thaway budol sing aduso isi-sina ichok thana mangal pi. Pamnai sing Senapati ningthawgi wangang thawdaroy sing suna tili ichik-chik. Darbargi mayay adada ningthawgi masik nairaba pambal adada ningthawg somba mamit anido laisil nung phai thang bagum pamli. Ay laipak ki pukay lang kay konong dasik sina tamliba. Mamalay na palipak kan bayaba posap singa se maray loy na say tarakli. Ay ko'y laypak ipugkay lang kay loy na makway chay. Mara chitra. Iningthaw, nanay na thajajabada masipumbase khwaidagi haisingba. Matam ko'y na pukay lang kay panabagilam masida ningthi na thaw panglaklaba misak amalay labadi lay na thokla nito. Sang laba sahi silip na sago narakba. Loksing masing kangdan layraba miyoy sing kaktamak darkar laygani kanjayda. Kari,
kuina thau tawduna sagonnaraknaba misak haiba. Sana lupa na yeknaba sing-singsil. Mani mukta pukay lang kaya sidi tanggal ta na ngakadaban. Thawna layba lan miyama. Akiba laytaba miyoy kaktana tabak kasi pang mangamgani. Sana yathang taukta bidringay nanay ay wafam amata ining thaw. Hayu tasi. Nakoy ani nangang libusing ado. Maru oiba amatang di walang ganito. Lantum haiba sidi panggal na ngakte. Kang haiba aduna uhen janingde. Masidi siyang labat hamoy ama nangaklagata matin pa ganito. Karam chawba kalak chawa wakal lagi lap na layba misak ama. Haibadi oijawa thadok laba lining duna layba misak ama. Ining thaw mahakta nangam gani thazay to. Asumna magi aning bapamba kaya do matang phungnarak-lami. Ningthaw marak thatpa tawte. Tumin na wakal tawduna tari. Pamnaiba singa dogi wakal la laliba singa do ningthina munna tathok laba matung makhut thangalai. Nakoy pumnamak asingba wakal layba ngaktani. Ay na kang. Nakoy na ngang liba singa dusu ay loy na tari. Adubu nakoy matana mapung pan haid. Ay di sana lupa ba yok po siyan mangamba. Misyak ka daw. Mahak po pamdita. Ay na pambadi. Bukay lang kay. Manimukta. Sana lupa na puing wakal tumat pangamda ba. Misyak adubu ni. Ngasay makay. Darbar adudang ngang nariba mayamado. Ing na chik na pamdana. Tasin komjilibi. Ningthaw pambagi oy dangan tuiribi. Lay marimbi. Aroy panbi ito. Wangang lagli. Ining thaw, nanay nubi ay su, wapam amata hanggat sa bayagadra. Hayu da na lay marimbi. Ngasay makay nang butumin na lay ruriban ini. Ining thaw, asing bat hamoy di lay makolda, ning thaw kolda, sanging zaning dedo. Puradalan maratta, madugum mamisak pangani thazadi. Madudi, sup natagi, lam laba. Charam sadat naraba, lairaba imong dagida pangganito. Adumakpu, kway dagi puksiyal siyang mamisak adudi, darbara sida amatta supamche. Soy da na layram gani, mahak adudi, chekpal la sige wang mada. Hay, isabi aroy panbi. Nahaki wasi tabada ay. Nakoy loy na taro. Hayang inong hek ngan baga lay pakase. Sintung kung saan ba hawagadaban. Asumbagi damak siba kidamak kanaga mamisyak ama ay gidamak purak kadaban. Pagani ningthaw nanay ako'y soy da na magpangthok tsage. Sana kunong madadagi yam na lapna. Kunggang amakak layram. Kunggang nadugi maming lemcha kulay na kangme. Punsi mahing yam na tongali. Lay makwalgi awa nungay waridagi yam na tam kraba kul amakak. Sekay na balewak aduda yaglabu nung sagi may syado na aduk tine yay. Malang manahek sit pakuding upul sing aduso lambi kang bagom. Bye. Piklaba kangpok sangamada sa pusaba. Naha oiriba kenjo. Pamladuna sa pusa kadabo kan ungli. Kutsa singado yamna hayna singna lingli. Piklaba layko madubo pairaduna mayamna hit pamnaba pazaba sa puwa matana na bagidamag simli. Nakaldana mahakiloy na bi singtano. Awawa sa luwan na magaloy na pamduna layri. Naribro, chanaba amata laytre. Hoy. Silaga loyre kaino. Ako'y ngarang nungdang dagi chak chadre bane. Chengbo duphaw, chengmaru amata hekta haudre. Adu oiraga na ngasigi sa puse. Masiyon batabani.
ꯅꯪ ꯑꯗꯨꯃꯥꯏꯅ ꯉꯔꯥꯡꯁꯨ ꯍꯥꯏ ꯅꯍꯥꯟꯁꯨ ꯍꯥꯏ ꯁꯤꯡꯊꯥꯅꯨ ꯅꯪ ꯍꯥꯏꯌꯣ ꯑꯩꯈꯣꯏꯕꯨ ꯉꯁꯤ ꯐꯥꯎꯕꯗ ꯀꯅꯥꯒꯨꯝꯕ ꯑꯃꯠꯇꯗ ꯅꯝꯊꯥꯛ ꯇꯧꯈꯤꯕ ꯂꯩꯕ꯭ꯔꯥꯅꯤ ꯑꯗꯨꯕꯨꯗꯤ ꯂꯩꯇꯦ ꯑꯩꯈꯣꯏꯕꯨ ꯑꯩꯈꯣꯏꯒꯤ ꯅꯠꯇꯕ ꯄꯣꯠ ꯑꯃꯠꯇ ꯅꯣꯡꯃꯇ ꯀꯅꯥꯗꯒꯤ ꯂꯧꯈꯤꯕ ꯂꯩꯒꯦꯅꯦ ꯑꯃꯨꯛꯇ ꯂꯧꯈꯤꯗ꯭ꯔꯤ ꯑꯗꯨ ꯑꯣꯏꯕ ꯇꯥꯔꯒꯗꯤ ꯑꯩꯈꯣꯏꯕꯨ ꯀꯔꯤꯒꯤ ꯑꯁꯥ ꯃꯥꯡꯅꯤꯡꯉꯥꯏ ꯃꯔꯝ ꯂꯩꯒꯦꯅꯦ ꯃꯔꯝꯗꯤ ꯊꯃꯣꯏ ꯁꯦꯡꯕꯅ ꯆꯥꯛ ꯊꯣꯡꯂꯒ ꯊꯥꯡꯖꯤꯜꯂꯛꯑꯣꯏ ꯅꯠꯇꯦ ꯅꯪꯒꯤ ꯋꯥꯈꯜꯗ ꯑꯣꯟꯅꯔꯦ ꯃꯗꯨꯅ ꯃꯔꯝ ꯑꯣꯏꯔꯒ ꯑꯩꯈꯣꯏꯒꯤ ꯊꯋꯥꯏꯁꯦ ꯍꯤꯡꯍꯜꯂꯤꯕꯅꯤ ꯑꯩ ꯑꯍꯤꯡꯕ ꯊꯋꯥꯏꯒ ꯄꯥꯝꯖꯗ꯭ꯔꯦ ꯑꯩꯅꯦ ꯄꯨꯛ ꯊꯟꯅ ꯂꯩꯕ ꯄꯥꯝꯃꯦ ꯅꯪꯅ ꯑꯁꯨꯝꯅ ꯄꯥꯝꯗ꯭ꯔꯤꯁꯤ ꯀꯩꯒꯤꯅꯣ ꯈꯔ ꯈꯤꯠ ꯍꯦꯟꯃꯟꯈ꯭ꯔꯦ ꯃꯁꯤꯗꯤꯕ ꯃꯔꯩ ꯍꯥꯏꯕ ꯃꯔꯩꯁꯤꯗꯗꯤ ꯅꯪꯅ ꯑꯗꯨꯝ ꯉꯝꯃꯗꯧ ꯉꯝꯖꯧ ꯑꯩ ꯅꯨꯄꯤꯅ ꯉꯝꯗꯅ ꯀꯅꯥꯅ ꯉꯝꯅꯤꯒꯦ ꯍꯥꯏ ꯌꯨꯝꯁꯤ ꯀꯅꯥ ꯂꯩ ꯌꯨꯝꯁꯤꯕꯨ ꯀꯅꯥ ꯂꯩꯒꯦꯅꯦ ꯍꯥꯏ ꯀꯦꯟꯖꯣꯡ ꯈꯨꯂꯥꯛꯄ ꯀꯔꯤ ꯂꯩꯔꯕꯒꯦ ꯍꯦꯛꯇ ꯇꯥꯛꯄꯤꯌꯨ ꯍꯩ ꯀꯔꯤ ꯍꯦꯛꯇ ꯇꯥꯛꯄꯤꯌꯨ ꯀꯥꯏꯅꯒ ꯍꯩ ꯀꯔꯤꯒꯤꯅꯣ ꯆꯐꯨꯁꯤꯅ ꯑꯁꯨꯛ ꯌꯥꯝꯅ ꯄꯤꯛꯂꯤꯕꯗꯤ ꯅꯪꯒꯤꯁꯤ ꯑꯉꯥꯡ ꯃꯆꯥꯒꯤ ꯆꯥꯛ ꯊꯣꯡꯕꯤ ꯁꯥꯟꯅꯅꯕ ꯁꯦꯝꯕ ꯆꯐꯨꯔꯕ ꯈꯨꯂꯥꯛꯄ ꯃꯁꯤꯗꯤ ꯃꯌꯥꯝꯅ ꯁꯤꯖꯤꯟꯅꯔꯤꯕ ꯆꯐꯨ ꯑꯗꯨꯒꯤ ꯑꯆꯧꯕꯒꯤ ꯆꯥꯡ ꯀꯔꯤ ꯃꯌꯥꯝꯅ ꯆꯠꯅꯕ ꯍꯥꯏꯕ ꯀꯦꯟꯖꯣꯡ ꯅꯪ ꯑꯩꯁꯦ ꯀꯅꯥꯅꯣ ꯍꯥꯏꯕꯗꯤ ꯈꯪꯕ ꯅꯠꯇ꯭ꯔꯥ ꯑꯩꯅ ꯀꯌꯥꯃꯨꯛ ꯌꯥꯝꯅ ꯇꯧꯕ ꯉꯝꯃꯤ ꯍꯥꯏꯕꯁꯦ ꯅꯪ ꯈꯪꯉꯤꯀꯣ ꯈꯪꯖꯩ ꯈꯨꯂꯥꯛꯄ ꯑꯩꯅ ꯍꯥꯏꯈꯤꯕ ꯋꯥꯗꯨꯅ ꯑꯗꯨꯝ ꯆꯠꯅꯔꯗꯕꯅꯤ ꯈꯨꯂꯥꯛꯄ ꯍꯥꯏꯕꯤꯔꯤꯕꯁꯤꯕꯨ ꯑꯩꯒꯤ ꯏꯊꯛꯇ ꯅꯆꯤꯟ ꯈꯨꯝꯕ ꯁꯥꯏꯅꯤ ꯃꯁꯦ ꯍꯩ ꯅꯈꯣꯏ ꯀꯔꯤ ꯌꯦꯡꯗꯅ ꯂꯩꯔꯤ ꯆꯐꯨꯁꯤꯡ ꯑꯁꯦ ꯂꯣꯏꯅ ꯀꯧꯈꯥꯏꯌꯨ ꯑꯃꯠꯇ ꯂꯦꯝꯅ ꯊꯝꯒꯅꯨ ꯊꯨꯒꯥꯏꯌꯨ ꯈꯨꯂꯥꯛꯄ ꯃꯁꯤ ꯑꯃꯨꯛꯇꯗꯤ ꯂꯦꯞꯍꯟꯕꯤꯌꯨ ꯈꯨꯂꯥꯛꯄ ꯃꯤꯀꯨꯞ ꯑꯗꯨꯃꯛꯇꯗ ꯑꯄꯤꯛꯄ ꯈꯥꯡꯄꯣꯛ ꯑꯗꯨꯒꯤ ꯑꯁꯥ ꯃꯆꯥ ꯀꯌꯥꯗꯣ ꯇꯦꯝꯅ ꯃꯥꯡ ꯇꯥꯛꯍꯟꯕꯤꯈꯤ ꯀꯦꯟꯖꯣꯡ ꯃꯈꯨꯠ ꯂꯣꯟꯅꯗꯨꯅ ꯈꯥꯝꯖꯕ ꯅꯠꯇꯅ ꯀꯔꯤꯁꯨ ꯎꯄꯥꯏ ꯂꯩꯈꯤꯗꯦ ꯊꯃꯣꯏ ꯆꯥꯛꯂꯕꯤ ꯁꯤꯡꯊꯥꯅꯨ ꯊꯃꯣꯏꯗ ꯁꯣꯛꯈ꯭ꯔꯦ ꯑꯩꯈꯣꯏꯒꯤ ꯆꯐꯨ ꯑꯩ ꯍꯌꯦꯡ ꯑꯃꯨꯛ ꯂꯥꯛꯀꯅꯤ ꯍꯌꯦꯡ ꯑꯩꯅ ꯂꯥꯛꯄꯗ ꯆꯐꯨ ꯑꯆꯧꯕ ꯑꯩꯅ ꯄꯥꯝꯕ ꯆꯐꯨ ꯁꯥꯔꯝꯒꯗꯕꯅꯤ ꯅꯠꯇ꯭ꯔꯕꯗꯤ ꯅꯪ ꯑꯆꯧꯕ ꯅꯤꯡꯉꯝꯗꯕ ꯑꯃ ꯂꯥꯛꯄꯁꯨ ꯌꯥꯏ ꯑꯩ ꯆꯠꯂꯦ ꯍꯥꯏ ꯅꯪ ꯆꯥꯛ ꯌꯥꯝꯅ ꯂꯥꯝꯅ ꯎꯏꯅꯦ ꯁꯦ ꯆꯥꯟꯗꯤ ꯆꯠꯄꯤꯁꯦ ꯂꯩꯈꯣꯝ ꯃꯔꯛꯁꯤꯗꯒꯤ ꯈꯨꯜꯁꯨ ꯑꯩꯈꯣꯏꯁꯤꯕꯨ ꯏꯁꯥꯒꯤ ꯏꯖꯠ ꯂꯩꯇꯕ ꯂꯨꯈꯥꯛꯀꯨꯝꯗ ꯂꯩꯕ ꯃꯤ ꯑꯣꯏꯅ ꯎꯔꯕꯣ ꯁꯦ ꯑꯩꯅ ꯀꯣ ꯈꯨꯝꯈꯠꯂꯒ ꯂꯣꯏꯔꯦ ꯉꯥꯏꯈꯣ ꯇꯁꯦꯡꯕꯃꯛ ꯅꯈꯣꯏ ꯂꯩꯈꯣꯝ ꯑꯁꯤꯗ ꯂꯦꯟꯒꯗꯕ ꯅꯄꯨꯟꯁꯤꯅꯤ ꯍꯩ ꯆꯠꯁꯤꯂꯣ ꯑꯗꯣ ꯀꯦꯟꯖꯣꯡ ꯅꯪ ꯀꯥꯎꯒꯅꯨꯀꯣ ꯀꯩꯒꯤꯅꯣ ꯅꯪꯅ ꯑꯁꯨꯃꯥꯏꯅ ꯑꯗꯨꯝ ꯃꯤꯅ ꯉꯝꯍꯜꯂꯤꯁꯤꯕꯣ ꯃꯤꯅ ꯑꯗꯨꯒ ꯁꯤꯠꯇꯅ ꯇꯧꯔꯒ ꯅꯪꯅ ꯇꯨꯃꯤꯟꯅ ꯂꯦꯞꯇꯨꯅ ꯂꯩꯕ ꯀꯔꯤꯒꯤꯅꯣ ngasi mangtang lima bayam se kanana pugat ni Hey, apang be se kap kana lekhum se paisa sida pakpane aingonda pakpadi natte dana mathangi thangnaba ayuk adudane yamna ahal oiraba hanuba makhak saisu ama su suradana makhoi sumang aduda leplarame zafu saduna leramleba khenjong matai manawdo ahal adu yengbada yamna sona awaba sapham amada yum madugi akoiba adu ngahak yenglaga kauraklam Ibung mo, ay
ꯀꯔꯤꯒꯨꯝꯕ ꯑꯃꯠꯇ ꯑꯍꯜꯁꯤꯗꯤ ꯌꯥꯝꯅ ꯐꯤꯕꯝ ꯁꯣꯛꯂꯦꯗꯅ ꯌꯥꯅꯤ ꯇꯥꯛꯄꯤꯌꯨ ꯏꯄꯥꯒꯨꯝꯕ ꯍꯣꯏ ꯄꯨꯛꯁꯤꯗ ꯀꯔꯤꯒꯨꯝꯕ ꯑꯃꯠꯇ ꯇꯥꯔꯛꯇꯕ ꯌꯥꯝꯅ ꯀꯨꯏꯔꯦ ꯆꯪꯉꯨꯕ ꯃꯐꯝ ꯑꯃꯠꯇ ꯏꯟꯊꯤ ꯅꯨꯡꯉꯥꯏꯅ ꯇꯧꯕꯤꯔꯛꯇꯦ ꯑꯩ ꯏꯕꯨꯡꯉꯣꯗꯒꯤ ꯑꯍꯦꯟꯕꯅꯤ ꯆꯔꯣ ꯌꯥꯔꯒꯗꯤ ꯏꯁꯤꯡ ꯌꯥꯎꯝ ꯑꯃꯇꯪ ꯑꯣꯏꯔꯁꯨ ꯄꯤꯊꯛꯄꯤꯌꯨ ꯀꯔꯤꯅꯣꯗ ꯏꯄꯥꯒꯨꯝꯕ ꯀꯗꯥꯏ ꯅꯪ ꯍꯧꯖꯤꯛꯀꯤ ꯏꯁꯤꯡꯗꯨꯗꯤ ꯁꯦ ꯁꯤꯗ ꯂꯩꯔꯦ ꯏꯄꯥꯒꯨꯝꯕ ꯁꯦ ꯑꯣꯛꯅꯕ ꯊꯛꯄꯤꯌꯨ ꯑꯩꯕꯨ ꯇꯟ ꯃꯆꯦꯠꯁꯤꯃꯇꯪꯁꯨ ꯉꯥꯏꯔꯦ ꯄꯤꯔꯁꯤꯔꯅꯦ ꯁꯤ ꯇꯟ ꯃꯆꯦꯠꯁꯤꯃꯇꯪꯒ ꯄꯥꯏꯁꯤꯟꯕꯤꯌꯨ ꯑꯣꯟꯊꯣꯛꯅ ꯄꯦꯜꯂꯦ ꯁꯤꯗꯒꯤ ꯍꯦꯟꯅ ꯅꯨꯡꯉꯥꯏꯕ ꯂꯩꯇ꯭ꯔꯦ ꯅꯨꯡꯉꯥꯏ ꯌꯥꯏꯐꯕꯇ ꯑꯣꯏꯌꯨꯀꯣ ꯅꯈꯣꯏꯒꯤ ꯈꯖꯤꯛꯇꯅꯤ ꯂꯩꯔꯤꯕ ꯑꯗꯨꯕꯨ ꯑꯩꯒꯤꯗꯃꯛ ꯑꯃꯨꯛꯁꯨ ꯇꯝꯕꯤꯔꯤ ꯏꯄꯥꯒꯨꯝꯕ ꯑꯩꯈꯣꯏ ꯃꯁꯦꯟꯅ ꯂꯦꯞꯇꯅ ꯃꯇꯦꯡ ꯄꯥꯡꯅꯔꯕꯗꯤ ꯑꯩꯒꯤ ꯑꯔꯩꯕ ꯈꯔ ꯑꯗꯨꯅ ꯅꯨꯡꯉꯥꯏꯅ ꯀꯣꯟꯅꯅ ꯍꯤꯡꯅꯔꯝꯕꯁꯨ ꯌꯥꯕꯅꯤ ꯑꯩꯈꯣꯏꯁꯦ ꯅꯤꯄꯥ ꯃꯆꯥ ꯁꯤ ꯂꯧꯁꯜꯂꯣ ꯅꯠꯇꯦ ꯏꯄꯥꯒꯨꯝꯕ ꯑꯩꯈꯣꯏ ꯀꯔꯤꯁꯨ ꯑꯍꯦꯟꯕ ꯗꯔꯀꯥꯔ ꯂꯩꯇꯦ ꯏꯆꯝ ꯆꯝꯅ ꯑꯍꯜꯒꯤ ꯃꯇꯦꯡ ꯄꯥꯡꯖꯕꯇꯅꯤ ꯑꯩꯈꯣꯏ ꯂꯧꯖꯔꯣꯏ ꯏꯄꯥꯒꯨꯝꯕ ꯑꯩꯈꯣꯏ ꯂꯧꯖꯔꯣꯏ ꯏꯆꯥꯒꯨꯝꯕ ꯑꯩꯅ ꯄꯤꯕ ꯄꯣꯠ ꯑꯁꯤꯕꯨ ꯍꯪꯒꯣꯏꯕ꯭ꯔꯥꯅꯦ ꯏꯄꯥꯒꯨꯝꯕ ꯃꯗꯨꯁꯨ ꯍꯥꯏꯕꯤꯒꯅꯨꯗ ꯑꯗꯨꯗꯤ ꯂꯧꯁꯤꯜꯂꯣ ꯀꯣꯟꯅ ꯀꯥꯟꯅꯕ ꯂꯥꯛꯄꯁꯨ ꯌꯥꯏ ꯍꯣꯏ ꯏꯄꯥꯒꯨꯝꯕ ꯑꯩ ꯂꯧꯔꯦꯀꯣ ꯑꯗꯨꯗꯤ ꯑꯩ ꯑꯃꯨꯛ ꯆꯠꯂꯒꯦꯀꯣ ꯍꯣꯏ ꯏꯄꯥꯒꯨꯝꯕ ꯑꯁꯤꯒꯤ ꯑꯍꯜꯁꯤꯅ ꯆꯐꯨ ꯑꯃ ꯄꯤꯔꯝꯂꯤꯕꯁꯤꯕꯨ ꯀꯔꯤꯒꯤ ꯑꯣꯏꯖꯥꯠꯅꯣ ꯆꯐꯨꯅ ꯋꯥꯏ ꯆꯥꯏꯔꯕ ꯌꯨꯝꯁꯤꯗ ꯆꯐꯨ ꯑꯃꯃꯨꯛ ꯌꯥꯔꯦꯁꯦ ꯑꯍꯜꯁꯤꯅ ꯊꯃꯣꯏ ꯁꯦꯡꯅ ꯄꯤꯖꯔꯝꯕꯅꯤ ꯆꯦꯛꯁꯤꯟꯅ ꯊꯝꯖꯤꯜꯂꯨ ꯍꯣꯏ ꯑꯗꯣ ꯍꯣꯔꯦꯟ ꯆꯔꯥ ꯍꯦꯟꯗꯅꯕ ꯇꯧꯁꯤꯀꯣ ꯍꯥꯏ ꯆꯐꯨ ꯁꯥꯕꯁꯤ ꯇꯣꯛꯊꯣꯛꯑꯒ ꯍꯨꯔꯥꯟꯕ ꯑꯣꯏꯅ ꯆꯠꯆꯒꯤꯅꯤꯀꯣ ꯑꯩ ꯍꯣꯏ ꯌꯥꯔꯦ ꯃꯗꯨꯕꯨ ꯇꯧꯔꯝꯂꯕꯗꯤ ꯑꯁꯨꯝꯅ ꯍꯤꯡꯉꯣꯏ ꯃꯁꯤꯗꯤꯕ ꯃꯥꯅ ꯍꯦꯛꯇ ꯍꯦꯟꯖꯜꯂꯛꯄ ꯍꯣ ꯍꯧꯒꯠꯄꯤꯔꯣ ꯀꯩꯗꯧꯒꯦ ꯀꯌꯥꯔꯛ ꯀꯧꯅꯈꯤꯁꯤꯒꯦ ꯁꯦꯡꯗꯣꯛ ꯈꯣꯠꯇꯣꯛꯄꯁꯦ ꯈꯔꯗꯁꯨ ꯌꯥꯎꯕꯤꯌꯣ ꯆꯩꯔꯥꯎꯕ ꯉꯝꯗ꯭ꯔꯁꯨ ꯌꯨꯝꯁꯤꯗꯤ ꯇꯔꯨ ꯇꯅꯥꯟꯅ ꯊꯝꯕ ꯌꯥꯏꯅ ꯉꯔꯥꯡꯇ ꯋꯥꯔꯤ ꯁꯥꯟꯅꯈꯤꯕꯗꯨꯕꯨ ꯀꯥꯎꯕꯤꯔꯕ꯭ꯔꯣ ꯍꯣ ꯊꯕꯛꯁꯦ ꯌꯥꯎꯕꯤꯔꯝꯃꯣ ꯑꯝꯇ ꯑꯗꯨꯒ ꯑꯃꯨꯛ ꯇꯨꯝꯖꯧ ꯉꯔꯥꯡ ꯈꯔ ꯊꯦꯡꯅ ꯇꯨꯝꯈ꯭ꯔꯦꯅꯦ ꯅꯪꯕꯣ ꯏꯃꯨꯡꯒꯤꯗꯤ ꯅꯪꯒꯤ ꯈꯨꯌꯥ ꯑꯁ꯭ꯋꯥꯏꯁꯦ ꯈꯛꯇ ꯉꯥꯏꯔꯕꯅꯤ ꯇꯥꯕꯤꯔꯤꯕ꯭ꯔꯣ ꯆꯥꯛꯈꯨꯝ ꯀꯥꯆꯤꯟꯗ ꯂꯩꯔꯤꯕ ꯆꯐꯨꯁꯦ ꯂꯪꯊꯣꯛꯈ꯭ꯔꯁꯦ ꯍꯣꯏ ꯇꯞꯅ ꯇꯧꯀꯣ ꯀꯩꯅꯣꯅꯦ ꯃꯅꯨꯡꯁꯤꯗ ꯌꯥꯎꯔꯤꯁꯤꯕꯣ ꯑꯩꯃ ꯆꯐꯨꯗꯨ ꯃꯈꯨꯠꯇꯒꯤ ꯁꯠ ꯅꯥꯟꯊꯗꯨꯅ ꯂꯩꯃꯥꯏꯗ ꯇꯥꯈ꯭ꯔꯦ ꯆꯐꯨꯗꯨ ꯄꯨꯝꯆꯥꯏ ꯆꯥꯏꯔꯦ ꯆꯐꯨ ꯑꯀꯥꯏꯕ ꯃꯆꯦꯠ ꯃꯔꯛ ꯑꯗꯨꯗ ꯁꯅꯥꯒꯤ ꯆꯥꯟꯗꯤ ꯃꯌꯥꯝ ꯑꯃ ꯆꯥꯏꯗꯨꯅ ꯂꯩꯕ ꯑꯗꯨ ꯁꯤꯡꯊꯥꯅꯨꯅ ꯎꯔꯝꯃꯤ ꯉꯛꯄꯅ ꯃꯁꯥꯗꯣ ꯂꯦꯡꯕ ꯉꯝꯗꯦ ꯆꯞ ꯂꯦꯞꯇꯨꯅ ꯇꯥꯕꯤꯔꯤꯕ꯭ꯔꯣ ꯑꯝꯇ ꯊꯨꯅ ꯂꯥꯛꯑꯣ ꯇꯥꯕꯤꯔꯤꯕ꯭ꯔꯣ ꯍꯩ ꯀꯩꯗꯧꯕ ꯌꯥꯎꯔꯒꯦ ꯇꯨ ꯌꯦꯡꯉꯣ ꯁꯅꯥ ꯂꯨꯄꯥ ꯑꯩꯈꯣꯏꯁꯦ ꯀꯌꯥꯗ ꯂꯥꯏꯕꯛ ꯐꯔꯕꯅꯣ ꯃꯁꯦ ꯑꯉꯛꯄ ꯊꯧꯗꯣꯛ ꯑꯃꯅꯤ ꯑꯩꯈꯣꯏ ꯅꯨꯡꯉꯥꯏꯕ ꯇꯝꯂꯕꯅꯤ ꯁꯤꯡꯊꯥꯅꯨ ꯃꯁꯤ ꯑꯩꯈꯣꯏꯒꯤ ꯑꯣꯏꯔꯝꯗ꯭ꯔꯕꯗꯤ ꯀꯔꯝ ꯇꯧꯅꯤ ꯑꯗꯨꯕꯨ ꯃꯍꯥꯛꯀꯤ ꯃꯈꯨꯟꯅ ꯑꯩꯈꯣꯏꯗ ꯄꯤꯔꯛꯂꯕꯁꯤꯗꯤ ꯀꯩꯒꯨꯝꯕ ꯃꯍꯥꯛꯅ ꯃꯅꯨꯡꯁꯤꯗ ꯀꯔꯤ ꯌꯥꯎꯔꯤ ꯈꯪꯗꯕ ꯑꯃ ꯑꯣꯏꯔꯝꯂꯒꯅ ꯀꯝꯗꯧꯕ ꯀꯔꯤ ꯑꯩꯈꯣꯏꯅ ꯃꯤꯒꯤ ꯃꯔꯜꯅꯤ ꯈꯪꯅ ꯏꯅꯥꯛꯇ ꯊꯝꯖꯤꯜꯂꯕꯗꯤ ꯃꯗꯣ ꯂꯣꯟꯅ ꯂꯧꯕ ꯍꯨꯔꯥꯟꯕ ꯍꯥꯏꯕꯗꯣ ꯑꯣꯏꯔꯣꯏꯗ꯭ꯔꯥ ꯑꯩꯈꯣꯏꯁꯦ
ꯀꯩꯒꯤꯅꯣ ꯅꯪꯅ ꯑꯁꯤꯒꯤ ꯃꯤꯀꯨꯞꯁꯤ ꯌꯧꯔꯐꯥꯎ ꯑꯁꯨꯝꯅ ꯇꯧꯕꯤꯔꯤꯕꯁꯤꯕꯣ? ꯑꯩ ꯁꯦꯡꯂꯕ ꯊꯃꯣꯏꯁꯦ ꯃꯁꯤꯗꯒꯤ ꯍꯦꯟꯅꯁꯨ ꯂꯩꯇꯦ, ꯃꯁꯤ ꯈꯛꯇꯅꯤ꯫ ꯌꯥꯝꯅ ꯌꯥꯡꯅ ꯄꯥꯎ ꯑꯃꯈꯛ ꯈꯨꯡꯒꯪ ꯑꯗꯨꯗ ꯁꯟꯗꯣꯛꯈ꯭ꯔꯦ꯫ ꯃꯗꯨꯗꯤ ꯑꯇꯩ ꯀꯔꯤꯁꯨ ꯅꯠꯇꯦ, ꯈꯦꯟꯖꯣꯡ ꯁꯤꯡꯊꯥꯅꯨ ꯃꯇꯩ ꯃꯅꯥꯎꯅ ꯁꯅꯥ ꯂꯨꯄꯥ ꯃꯌꯥꯝ ꯑꯃ ꯐꯪꯕꯒꯤ ꯄꯥꯎ ꯑꯗꯨꯅꯤ꯫ ꯄꯥꯎ ꯑꯁꯤ ꯈꯨꯜ ꯅꯤꯡꯊꯧ ꯈꯨꯜ ꯂꯥꯛꯄ ꯈꯨꯂꯥꯛꯄꯒꯤ ꯃꯅꯥꯀꯣꯡ ꯌꯧꯔꯦꯗ꯫ ꯈꯦꯟꯖꯣꯡꯒꯤ ꯁꯨꯃꯥꯡ ꯇꯝꯅ ꯆꯪꯁꯤꯜꯂꯛꯏ ꯈꯨꯂꯥꯛꯄ ꯌꯥꯝꯅ ꯁꯥꯎꯅ꯫ ꯈꯦꯟꯖꯣꯡ ꯂꯩꯕ꯭ꯔꯥ? ꯍꯥꯏ, ꯈꯦꯟꯖꯣꯡ ꯂꯩꯕ꯭ꯔꯣ? ꯑꯣ, ꯈꯨꯂꯥꯛꯄ ꯂꯥꯛꯄꯤꯔꯝꯂꯦ, ꯍꯦꯛꯇ ꯀꯥꯈꯠꯄꯤꯔꯣ꯫ ꯍꯥꯏ, ꯑꯩ ꯅꯣꯏꯒꯤ ꯁꯤꯒꯨꯝꯕ ꯃꯥꯡꯒꯣꯜ ꯑꯁꯤꯗ ꯀꯥꯈꯠꯂꯒ ꯐꯝꯕꯤꯒꯗꯕ ꯃꯤ ꯅꯠꯇꯦ꯫ ꯃꯁꯤ ꯃꯈꯖꯥꯏꯗ ꯃꯁꯤ꯫ ꯈꯨꯂꯥꯛꯄ, ꯇꯞꯊꯕꯤꯌꯨ, ꯑꯩ ꯈꯨꯂꯥꯛꯄꯒꯤ ꯆꯐꯨ ꯑꯗꯣ ꯄꯨꯊꯣꯛꯆꯔꯛꯀꯦ, ꯑꯄꯥꯝ ꯄꯥꯝꯗ ꯌꯦꯡꯕꯤꯔꯣ꯫ ꯍꯥꯏ, ꯑꯩ ꯆꯐꯨ ꯌꯦꯡꯕ ꯂꯥꯛꯄ ꯅꯠꯇꯦ꯫ ꯑꯗꯨꯗꯤ ꯀꯔꯤ ꯃꯇꯥꯡꯒꯤ? ꯇꯥꯛꯄꯤꯌꯨ ꯈꯨꯂꯥꯛꯄ꯫ ꯈꯦꯟꯖꯣꯡ, ꯁꯅꯥ ꯀꯗꯥꯏꯗ ꯂꯩ? ꯁꯅꯥ ꯍꯥꯏꯕꯗꯤ? ꯅꯈꯣꯏ ꯅꯇꯩ ꯅꯅꯥꯎꯅ ꯉꯔꯥꯡ ꯐꯪꯈꯤꯕ ꯁꯅꯥ ꯂꯨꯄꯥꯁꯤꯡ ꯑꯗꯣ ꯑꯩꯅ ꯈꯪꯉꯝꯃꯣꯏ ꯍꯥꯏꯅ ꯈꯟꯕ꯭ꯔꯣ? ꯈꯨꯂꯥꯛꯄ, ꯁꯅꯥꯁꯤꯡ ꯑꯗꯨ ꯌꯥꯝꯅ ꯆꯦꯛꯁꯤꯟꯅ ꯊꯝꯖꯤꯟꯖꯔꯤ꯫ ꯑꯗ ꯐꯩ ꯆꯦꯛꯁꯤꯟꯅ ꯊꯝꯂꯤꯕꯗꯣ ꯌꯥꯝꯅ ꯐꯩ꯫ ꯈꯦꯟꯖꯣꯡ, ꯁꯅꯥꯗꯨ ꯑꯩꯒꯤꯅꯤ ꯍꯥꯏꯕꯗꯤ ꯅꯪ ꯈꯪꯕ꯭ꯔꯣ? ꯅꯠꯇꯦ ꯈꯨꯂꯥꯛꯄ, ꯑꯗꯨꯝꯅ ꯍꯥꯏꯕꯤꯒꯅꯨ꯫ ꯁꯅꯥ ꯂꯨꯄꯥꯁꯤꯡ ꯑꯗꯨꯗꯤ ꯑꯍꯜ ꯑꯗꯨꯒꯤꯅꯤ꯫ ꯍꯥꯏ, ꯑꯍꯜ ꯑꯗꯨ ꯑꯩꯒꯤ ꯃꯤꯅꯤ ꯅꯪꯕꯣ꯫ ꯈꯨꯂꯥꯛꯄ, ꯃꯗꯨꯗꯤ ꯇꯧꯕꯤꯒꯅꯨ, ꯃꯗꯨ ꯈꯨꯂꯥꯛꯄꯒꯤ ꯅꯠꯇꯦ꯫ ꯀꯔꯤ? ꯑꯩꯒꯤ ꯏꯊꯛꯇꯒꯁꯨ ꯍꯟꯖꯤꯟ ꯁꯤꯡꯅꯗꯨꯅ ꯈꯨꯝꯕ ꯁꯥꯔꯤꯅꯦ꯫ ꯐꯩ, ꯍꯌꯦꯡ ꯀꯧꯕ ꯅꯨꯃꯤꯠꯇ ꯂꯩꯀꯥꯏ ꯈꯨꯜ ꯃꯌꯥꯝ ꯃꯃꯥꯡ ꯑꯗꯨꯗ ꯅꯪꯕꯨ ꯑꯩꯅ ꯍꯨꯔꯥꯟꯕꯅꯤ ꯍꯥꯏꯅ ꯁꯛꯇꯥꯛꯀꯅꯤ꯫ ꯅꯠꯇꯦ ꯈꯨꯂꯥꯛꯄ꯫ ꯍꯣꯏ, ꯇꯨꯃꯤꯟꯅ ꯂꯩꯌꯨ꯫ ꯄꯤꯗꯠ ꯄꯥꯗꯠꯄ ꯆꯐꯨ ꯁꯥꯔꯒ ꯅꯄꯨꯟꯁꯤ ꯂꯦꯟꯕ ꯅꯪꯅꯁꯨ ꯊꯪꯅꯕ ꯅꯨꯃꯤꯠ ꯑꯗꯨꯗꯅꯤ ꯂꯩꯀꯥꯏ ꯃꯤꯌꯥꯝ ꯁꯨꯅ ꯄꯥꯛꯂꯕ ꯂꯝꯄꯥꯛ ꯑꯃꯗ ꯇꯤꯜꯂꯝꯃꯤ꯫ ꯃꯤꯌꯥꯝ ꯃꯗꯨꯒꯤ ꯃꯌꯥꯏ ꯆꯕꯨꯛꯇ ꯈꯨꯂꯥꯛꯄ ꯑꯗꯨꯅ ꯈꯦꯟꯖꯣꯡꯕꯨ ꯄꯨꯊꯣꯛꯂꯗꯨꯅ ꯂꯦꯞꯍꯜꯂꯝꯃꯤ꯫ ꯃꯤꯌꯥꯝ ꯄꯨꯝꯅꯃꯛ, ꯍꯧꯖꯤꯛ ꯃꯤꯌꯥꯝ ꯃꯃꯥꯡ ꯑꯁꯤꯗ ꯂꯦꯞꯇꯨꯅ ꯂꯩꯔꯤꯕ ꯃꯤꯁꯛ ꯑꯁꯦ ꯁꯅꯥ ꯍꯨꯔꯥꯟꯕ ꯃꯤꯁꯛ ꯑꯗꯨꯅꯤ꯫ ꯁꯅꯥ ꯂꯨꯄꯥ ꯃꯌꯥꯝ ꯑꯗꯣ ꯑꯩꯅ ꯐꯪꯖꯕꯅꯤ, ꯑꯗꯨꯕꯨ ꯃꯗꯨ ꯑꯩꯒꯤꯗꯤ ꯅꯠꯇꯦ꯫ ꯍꯥꯏꯌꯣ ꯑꯗꯨꯗꯤ, ꯀꯅꯥꯒꯤꯅꯣ? ꯀꯅꯥꯒꯤ ꯑꯣꯏꯐꯝ ꯊꯣꯛꯄꯅꯣ? ꯌꯥꯝꯅ ꯁꯣꯜꯂꯕ ꯑꯍꯜ ꯑꯃꯈꯛꯅ ꯑꯩꯉꯣꯟꯗ ꯈꯨꯠꯁꯤꯟꯅꯕꯤꯔꯝꯕꯅꯤ꯫ ꯃꯤꯌꯥꯝ ꯄꯨꯝꯅꯃꯛ ꯇꯥꯕꯤꯔꯣ, ꯃꯍꯥꯛꯅ ꯉꯥꯡꯂꯤꯕꯁꯤꯡ ꯑꯁꯦ ꯑꯣꯏꯗꯕ ꯅꯝꯊꯥꯛ ꯉꯥꯛꯇꯅꯤ꯫ ꯍꯥꯏ, ꯈꯦꯟꯖꯣꯡ, ꯍꯥꯏꯔꯤꯕ ꯑꯍꯜ ꯑꯗꯣ ꯑꯩꯒꯤ ꯃꯤꯅꯤ ꯍꯥꯏꯈ꯭ꯔꯕ ꯅꯠꯇ꯭ꯔꯣ ꯅꯪꯉꯣꯟꯗ? ꯉꯥꯏꯈꯣ, ꯃꯗꯨ ꯄꯨꯝꯅꯃꯛ ꯑꯩꯅ ꯋꯥꯌꯦꯜꯒꯅꯤ꯫ ꯇꯤꯜꯂꯝꯂꯤꯕ ꯃꯤꯌꯥꯝ ꯑꯗꯨ ꯅꯨꯄꯥ ꯑꯗꯨꯒꯤ ꯈꯣꯟꯖꯦꯜ ꯇꯥꯕꯗ ꯄꯨꯝꯆꯤꯛ ꯆꯤꯛꯈ꯭ꯔꯦ꯫ ꯑꯍꯜ ꯑꯗꯨꯇꯗ ꯃꯌꯥꯝ ꯑꯗꯨ ꯌꯦꯡꯅꯔꯛꯂꯝꯃꯤ꯫ ꯈꯦꯟꯖꯣꯡ ꯍꯣꯏꯅ ꯂꯦꯞꯂꯤꯕ ꯃꯐꯝ ꯑꯗꯨ ꯇꯝꯅ ꯇꯞꯅ ꯆꯪꯁꯤꯜꯂꯛꯏ꯫ ꯑꯩ ꯂꯩꯕꯥꯛ ꯑꯁꯤꯒꯤ ꯁꯅꯥ ꯀꯣꯅꯨꯡꯒꯤ ꯏꯅꯤꯡꯊꯧꯒꯤ ꯑꯃꯠꯇ ꯉꯥꯏꯔꯕ ꯐꯝꯅꯥꯏꯕ ꯃꯀꯣꯛ, ꯑꯩ ꯑꯍꯜ ꯑꯗꯨꯒꯤ ꯁꯛꯂꯣꯟ ꯂꯧꯗꯨꯅ ꯂꯥꯛꯈꯤꯕ ꯅꯨꯃꯤꯠꯇꯨꯒꯤ ꯅꯨꯄꯥ ꯑꯗꯨꯅꯤ꯫ ꯈꯨꯂꯥꯛꯄ, ꯑꯩꯅ ꯑꯔꯥꯝ ꯈꯧꯔꯥꯡꯅ ꯅꯪꯒꯤ ꯅꯥꯛꯇ ꯂꯥꯛꯈꯤꯕ ꯃꯇꯝꯗꯗꯤ ꯑꯩꯕꯨ ꯂꯥꯛꯇꯨꯅ ꯏꯟꯊꯣꯔꯛꯈꯤ꯫ ꯅꯨꯃꯤꯠꯇꯨ ꯑꯗꯨꯕꯨ ꯉꯁꯤ ꯅꯪꯅ ꯍꯨꯔꯥꯟꯕꯅꯤ ꯍꯥꯏꯅ ꯃꯔꯥꯜ ꯁꯤꯔꯤꯕ ꯅꯨꯄꯥꯁꯤꯅꯗꯤ ꯃꯍꯥꯛꯀꯤ ꯑꯔꯣꯏꯕ ꯆꯥꯂꯨꯛ ꯑꯗꯨꯗꯒꯤ ꯑꯩꯒꯤꯕꯨꯁꯨ ꯈꯥꯏꯕꯤꯔꯛꯈꯤ꯫ ꯃꯤꯌꯥꯝ ꯄꯨꯝꯅꯃꯛ ꯇꯥꯕꯤꯌꯨ, ꯁꯅꯥ ꯂꯨꯄꯥꯁꯤꯡ ꯑꯗꯨ ꯆꯥꯡꯌꯦꯡ ꯑꯃꯈꯛꯅꯤ꯫ ꯆꯥꯡꯌꯦꯡ ꯑꯗꯨꯗ ꯅꯨꯄꯥꯁꯦ ꯃꯥꯏ ꯄꯥꯛꯂꯕꯅꯤ꯫ ꯀꯔꯤ? ꯁꯅꯥ ꯀꯣꯅꯨꯡꯒꯤ ꯐꯝꯅꯥꯏꯕ ꯃꯀꯣꯛ, ꯑꯗꯨꯒ ꯑꯩꯒꯤ ꯌꯨꯝꯗ ꯀꯔꯝꯅ? ꯀꯔꯤꯅꯣꯅꯦ ꯇꯧꯔꯤꯁꯤꯕꯣ? ꯑꯉꯝꯕ ꯐꯝꯅꯥꯏꯕ, ꯅꯅꯥꯏꯕꯨ ꯑꯃꯨꯛꯇ ꯉꯥꯛꯄꯤꯌꯨ꯫
ꯑꯩꯒꯤ ꯑꯁꯣꯏꯕ ꯀꯌꯥ ꯂꯩꯔꯝꯂꯕꯁꯨ ꯑꯩ ꯃꯇꯨꯡꯗ ꯑꯃꯨꯛ ꯍꯟꯅ ꯇꯧꯔꯔꯣꯏ. ꯅꯪꯒꯤ ꯀꯔꯥꯝ ꯆꯥꯕ ꯃꯤꯍꯧꯕ ꯑꯗꯨꯅ ꯅꯪ ꯅꯁꯥꯅ ꯅꯁꯥꯕꯨ ꯆꯩꯔꯥꯛ ꯄꯤꯖꯔꯕꯅꯤ. ꯑꯗꯨꯕꯨ ꯅꯤꯄꯥꯁꯤꯗꯤ ꯑꯋꯥꯠꯄ ꯈꯝ ꯊꯦꯡꯅ ꯂꯩꯔꯕꯁꯨ ꯌꯥꯝꯈ꯭ꯔꯕ ꯁꯅꯥ ꯂꯨꯄꯥꯗꯣ ꯃꯍꯥꯛꯀꯤꯅꯤ ꯍꯥꯏꯗꯦ. ꯑꯉꯝꯕ, ꯅꯅꯥꯏꯗꯤ ꯑꯩꯒꯤ ꯊꯃꯣꯏꯅ ꯆꯨꯝꯃꯤ ꯈꯟꯖꯕ ꯊꯕꯛꯇꯨꯗꯅꯤ ꯄꯥꯡꯊꯣꯛꯆꯕ. ꯃꯔꯝ ꯑꯗꯨꯅꯅꯦ ꯅꯪꯕꯨ ꯍꯦꯟꯅ ꯃꯃꯜ ꯂꯩꯍꯜꯂꯤꯕ. ꯇꯥꯕꯤꯌꯨ ꯃꯌꯥꯝ ꯄꯨꯝꯅꯃꯛ. ꯏꯅꯤꯡꯊꯧꯒꯤ ꯌꯥꯊꯪꯅꯤ. ꯍꯥꯏꯔꯤꯕ ꯈꯦꯟꯖꯣꯡ ꯍꯥꯏꯔꯤꯕ ꯅꯨꯄꯥꯁꯤ ꯁꯅꯥ ꯀꯣꯅꯨꯡꯒꯤ ꯀꯩ ꯁꯦꯟꯖꯕ ꯍꯥꯞꯂꯒꯅꯤ. ꯃꯃꯜ ꯌꯥꯝꯂꯕ ꯁꯅꯥ ꯀꯣꯅꯨꯡꯒꯤ ꯄꯨꯀꯩ ꯂꯤꯡꯒꯩ ꯃꯌꯥꯝ ꯑꯗꯣ ꯃꯍꯥꯛꯅ ꯁꯦꯜꯂꯒꯅꯤ. ꯑꯩꯕꯨ ꯂꯥꯏꯔꯕ ꯆꯐꯨ ꯁꯥꯕ ꯑꯩꯕꯨ. ꯈꯦꯟꯖꯣꯡ, ꯅꯪꯗꯤ ꯑꯁꯦꯡꯕ ꯊꯃꯣꯏ ꯍꯥꯏꯕꯗꯨꯅꯤ. ꯉꯁꯤꯗꯤ ꯃꯌꯥꯝ ꯌꯨꯝꯗ ꯍꯟꯕꯤꯔꯣ. ꯈꯦꯟꯖꯣꯡ, ꯆꯠꯁꯤ, ꯐꯤ ꯂꯣꯏꯁꯜꯂꯁꯤ. ꯑꯉꯝꯕ, ꯅꯅꯥꯏ ꯉꯁꯤ ꯑꯍꯤꯡꯁꯤꯗꯗꯤ ꯑꯩꯒꯤ ꯅꯨꯡꯁꯤꯔꯕ ꯏꯌꯨꯝ ꯑꯗꯨꯗ ꯑꯍꯤꯡ ꯌꯥꯔꯦꯛꯆꯈꯤꯒꯦ ꯍꯥꯏꯕꯕꯨ? ꯌꯦꯡꯉꯣꯏ, ꯏꯅꯥꯏ ꯈꯔ ꯊꯅꯝꯒꯦ. ꯍꯌꯦꯡ ꯃꯣꯏꯔꯥꯡ ꯀꯩꯊꯦꯜ ꯀꯥꯔꯛꯄꯗ ꯅꯈꯣꯏꯕꯨ ꯉꯥꯛ ꯁꯦꯜꯍꯟꯗꯨꯅ ꯄꯨꯔꯛꯍꯟꯒꯦ. ꯑꯉꯝꯕ, ꯅꯅꯥꯏ ꯑꯩꯒꯤꯗꯤ ꯃꯐꯝ ꯂꯩꯖꯗꯦꯗꯣ. ꯏꯅꯥꯏ ꯃꯌꯥꯝꯁꯤꯡ ꯑꯁꯦ ꯊꯝꯕꯤꯔꯝꯒꯅ. ꯅꯪꯒꯤ ꯁꯅꯥ ꯂꯨꯄꯥ ꯃꯌꯥꯝ ꯑꯗꯨꯕꯨ ꯑꯀꯥꯎ ꯄꯔꯩ ꯆꯟꯈ꯭ꯔꯕꯣꯏꯗꯀꯣ. ꯍꯩꯌꯨꯝ ꯁꯤꯗꯕ. ꯐꯝꯅꯥꯏꯕ ꯃꯀꯣꯛ ꯆꯠꯈ꯭ꯔꯦ. ꯁꯤꯡꯊꯥꯅꯣ ꯃꯄꯤ ꯏꯔꯤꯛ ꯏꯍꯧꯅ ꯈꯦꯟꯖꯣꯡꯕꯨ ꯌꯦꯡꯗꯨꯅ ꯄꯣꯊꯥꯖꯔꯦ. ꯃꯤꯀꯨꯞ ꯑꯗꯨꯗ ꯑꯋꯥꯕꯒꯤ ꯄꯤꯒ ꯅꯨꯡꯉꯥꯏꯕꯒꯤ ꯄꯤꯒ ꯈꯦꯟꯅꯕ ꯂꯩꯇ꯭ꯔꯦ. ꯈꯦꯟꯖꯣꯡ ꯆꯪꯁꯤꯜꯂꯛꯑꯦ. ꯅꯪꯅ ꯍꯥꯏꯕ ꯆꯨꯝꯃꯦ. ꯊꯃꯣꯏ ꯁꯦꯡꯕꯅ ꯑꯊꯣꯏꯕꯅꯦ. ꯍꯌꯦꯡ ꯑꯩꯅ ꯄꯨꯝꯅꯃꯛꯁꯦ ꯂꯣꯏꯅ ꯇꯥꯛꯀꯅꯤ. ꯀꯅꯥꯗꯕꯨ ꯇꯥꯛꯀꯗꯧꯔꯤꯕ? ꯍꯣ, ꯑꯗꯨꯕꯨꯔꯣ? ꯈꯪꯉꯦ. ꯊꯃꯣꯏ ꯁꯦꯡꯕꯒꯤ ꯃꯅꯥꯗꯤ ꯐꯪꯕ ꯇꯞꯄꯅꯤ. ꯑꯗꯨꯕꯨ ꯃꯥꯏꯊꯤꯕ ꯍꯥꯏꯕ ꯂꯩꯇꯕꯅꯤ. ꯑꯍꯜꯁꯤꯡ ꯍꯥꯏꯅꯕ ꯑꯗꯣ ꯆꯨꯝꯈ꯭ꯔꯦꯗ ꯑꯣꯟꯊꯣꯛꯅ. ꯌꯦꯡꯉꯨꯅꯦ, ꯉꯁꯤ ꯑꯩꯅ ꯐꯪꯒꯗꯧꯔꯤꯕ ꯃꯅꯥ ꯃꯌꯥꯝꯁꯦ. ꯍꯣ, ꯌꯥꯝꯃꯟꯈ꯭ꯔꯦ ꯅꯪꯒꯤ ꯃꯅꯥ ꯃꯌꯥꯝꯁꯦ. ꯆꯦꯅꯦꯜ ꯑꯁꯤꯅ ꯃꯌꯥꯝꯕꯨ ꯑꯃꯨꯛꯀꯁꯨ ꯍꯟꯅ ꯇꯔꯥꯝꯅ ꯑꯣꯛꯆꯔꯤ. ꯆꯦꯅꯦꯜ ꯑꯁꯤꯕꯨ ꯅꯨꯡꯁꯤꯕꯤꯔꯕꯗꯤ ꯋꯥꯔꯤ ꯈꯛ ꯇꯥꯔꯒ ꯊꯣꯛꯄꯤꯈꯤ. ꯑꯗꯣꯝꯒꯤ ꯃꯃꯜ ꯌꯥꯝꯂꯕ ꯈꯨꯕꯤꯁꯤꯡ ꯑꯗꯨꯅ ꯁꯕꯁꯀ꯭ꯔꯥꯏꯕ ꯑꯃꯗꯤ ꯅꯣꯇꯤꯐꯤꯀꯦꯁꯟ ꯕꯦꯜ ꯑꯥꯏꯀꯣꯟ ꯑꯗꯨꯗ ꯒꯤꯠ ꯂꯥꯎꯅ ꯑꯃꯨꯛꯇꯪ ꯅꯝꯕꯤꯔꯝ. ꯅꯨꯃꯤꯠ ꯄꯨꯡꯇꯥ ꯇꯥꯒꯗꯕ ꯈꯖꯤꯛꯇ ꯉꯥꯏꯔꯦ. ꯅꯣꯡꯖꯥꯕꯤ ꯃꯄꯩ ꯀꯌꯥꯅ ꯃꯥꯏꯀꯩꯁꯤꯡꯗꯒꯤ ꯃꯌꯨꯝ ꯃꯣꯡꯕ ꯃꯔꯥꯜꯋꯥꯏꯗ ꯍꯜꯋꯥꯏꯔꯁꯤ ꯏꯍꯧꯕꯒꯨꯝ ꯑꯇꯤꯌꯥꯗꯣ ꯄꯨꯡꯉꯥꯡ ꯉꯥꯡꯁꯤꯜꯂꯛꯂꯦ. ꯌꯦꯡꯕꯗ ꯄꯨꯛꯅꯤꯡ ꯍꯨꯅ ꯅꯤꯡꯊꯤꯖꯩ. ꯑꯗꯨꯕꯨ ꯏꯋꯥꯡꯕꯗꯤ ꯃꯊ꯭ꯋꯥꯏ ꯁꯣꯛꯅ ꯃꯐꯤ ꯃꯔꯣꯜꯁꯤꯡ ꯑꯗꯣ ꯎꯐꯨꯜ ꯋꯥꯏꯐꯨꯜ ꯏꯊꯥꯡꯕ ꯃꯈꯩ ꯃꯌꯨꯝ ꯃꯥꯏꯀꯩ ꯇꯝꯅ ꯇꯞꯅ ꯌꯥꯝꯅ ꯋꯥꯕ ꯁꯣꯛꯊꯕ ꯐꯤꯕꯝ ꯑꯃꯗ ꯃꯈꯨꯠꯇ ꯊꯧꯔꯤ ꯃꯀꯣꯜ ꯑꯃ, ꯃꯔꯦꯡꯕꯥꯟꯗ ꯁꯤꯡꯖꯪ ꯑꯃꯒ ꯃꯔꯥꯏꯕꯛ ꯑꯗꯣ ꯍꯨꯃꯥꯡ ꯏꯀꯥ ꯀꯥꯕ ꯃꯈꯩ ꯅꯨꯡꯉꯥꯏꯇꯅ ꯂꯥꯛꯏ.
Ngasigadi ay numit kayadi sure asumna khut hangduna hangadabase nung matang oirabaso amuktadi phanganbiba yabani iswar nangse phatti haibagi itiksu aidi leijade ngasi phawda aina u akangba amata phaw singja oinaba yanba phangdribase ai si mamang mapokta chingjaw sigi lairemi mahakki koknaidraba sab lerambasi he male masibu konbiribi ima nachane imagi mafamda kari arana pangthokraban asuk nungdam thiba mapok ama pibiramleba ngasi phawda ai kana amatada akaiba chakhidre humang malna hingjaba iwang kari asumna chayeng asibu nukti namit khuding chayeng biriba kari mga sigum hayeng su sap manana thokhan birabade aigi imabu macha aina karamna pija pithak bangamgani karamna chakhum mai hogani imade chaluk tangkhai tamak chaban macha aigi damak yamna khanjabani he sor aibu kari oirasige khandana leithokpa yade iwangba chalo imagi nakta yumdal masida sum leibanade kari sukanaba purak Numiti tarakadawrise aigi isadubu nahan makai halakpa matamdi yawrabanise hauzik phawba lakte lambida wadanaga pothaduna leiba zala natragana chingduda karigumba phattanungdaga yawraba zala isa halakledana ngasidi yam thengi imana ngasaidagi ngairamlibane kaidawre ngasisu akangba u amata phanglakrabra ngasi khaktagi wana tema aina leirib chingsang sing ase ayuktagi namidang phawa namit chuppa ma koina kadana thirak yingakpada amata phangdrabani kariguma thengnarabaso hanana kathatkibagi arem khak makhok khaktani thanamleba aina ngaklebadi aduk yamba u singadabo kanana karamu matamda aduk thuna yalamlibano masi phare phare isa sidi karimata khalurana ima ai tasengna kari tawgadabano khangdre sumaina sum makha tana tawrabadi ai khoi karamni hingani ima su sunjin me helakani ai ima gi sara walhan madi pamde imana sak lambadi kari su tawroi isana ningthina ekta kaidana leiba makai imagidi kari su waningai leite nate imana waba nasana kaidawnungda khak yengba ngamjaro ai kana dagino chanaba yam khara thirukhige adu masinade kayam kuinaba chanaba yagani imawa ama haike nang lanadi khangano haibiwa imana haibiwa wa khudimag nasagi phanaba ngaktani karigumba chingsingda using amata thiba phangdrabadi aikhoigi khul asibu landuna achauba umangsingda thiba satribadi karigino ima uyanba amata mafamduda chanade makhoina hairiba mafamado sathiba sakai mayam lei hai aduga lambidaso isukso I haini madu aisu tare adubo aikhoi mai thibagi wado hanana khanjingai amuktang yengthoklubanadi chumloidra asuk kuiba asuk sanglaba matamse ngasi phawbada ahingba jiba panba amata aikhoina tathi taoina sokhalluba leite aduna makhoina su aikhoida karisu tawrakloi haibase aigi thajabani adubo karigumba aina mafam maduda nungsa sawo makhoibo mayoknaba thoklabadi aidi mafam maduda itomta su oibana mai thiba haibasidi mahausani adubu madupumba mayoknagadabasi thaunanani nahaki thamoise yamna sengi losing sulei pangal sulei loina na imagidi isa khaktani mahausa ima mahaknasu masigumba gun kaya chenba misakidi
matam pumnamakta mateng adum pangbigani. ꯑꯗꯨꯕꯨ ꯏꯃꯥ ꯀꯔꯤꯒꯨꯝꯕ ꯃꯗꯨꯗ ꯊꯧꯗꯣꯛ ꯈꯔ ꯊꯣꯛꯂꯕꯗꯤ ꯈꯨꯟꯖꯥꯁꯤꯡꯅ ꯀꯔꯤ ꯍꯥꯏꯅꯒꯅꯤ? ꯈꯨꯟꯖꯥꯁꯤꯡꯅ ꯅꯪꯒꯤ ꯆꯈꯥꯎ ꯄꯨꯛꯆꯥꯛ ꯊꯥꯛꯄꯤꯒꯗꯕ ꯅꯠꯇꯦ. ꯑꯗꯨꯅ ꯏꯆꯥ ꯀꯟꯅ ꯍꯣꯠꯅꯒꯗꯕꯅꯤ. ꯑꯗꯨꯒ ꯃꯁꯤꯃꯁꯨ ꯅꯤꯡꯁꯤꯡꯉꯨ, ꯏꯁꯣꯔꯅ matam layba kibikta hotnaba kanba misingidi mateng pangbani. ꯑꯗꯨꯕꯨ ꯅꯆꯥꯗ ꯀꯔꯤꯒꯨꯝꯕ ꯈꯔ ꯊꯣꯛꯂꯕꯗꯤ ꯏꯃꯥ? ꯀꯩꯁꯨ ꯊꯣꯛꯂꯣꯏ. ꯏꯃꯥꯒꯤ ꯊꯧꯖꯥꯜꯅ ꯃꯇꯝ ꯄꯨꯝꯕꯗ ꯏꯆꯥꯒ ꯂꯣꯏꯅꯔꯒ ꯂꯩꯒꯗꯧꯔꯤꯕꯅꯤ. ꯌꯦꯡꯉꯣꯏ, ꯏꯆꯥꯅ ꯄꯤꯛꯂꯤꯉꯩ ꯃꯇꯝꯗ ꯏꯆꯥꯅ ꯆꯠꯄ ꯍꯩꯅꯅꯕ ꯍꯩꯅꯥ ꯇꯝꯕ ꯌꯥꯝꯅ ꯀꯟꯅ ꯍꯣꯠꯅꯖꯩ. ꯃꯇꯝꯗꯨꯗ ꯀꯌꯥꯔꯛ ꯍꯟꯅ ꯇꯨꯏ, ꯀꯌꯥꯔꯛ ꯍꯟꯅ ꯉꯝꯗꯦ. ꯑꯗꯨꯕꯨ ꯏꯆꯥꯅ ꯍꯣꯠꯅꯔꯤꯕꯗꯨꯗ ꯃꯃꯥ ꯑꯩꯅ ꯊꯤꯡꯕ ꯇꯧꯈꯤꯗꯦ. ꯑꯗꯨꯅ ꯃꯥꯡꯂꯣꯝꯗ ꯑꯗꯨꯃꯛ ꯂꯦꯞꯄ ꯂꯩꯇꯅ ꯆꯪꯁꯤꯟꯒꯗꯕꯅꯤ. ꯇꯨꯔꯛꯀꯅꯤ ꯈꯟꯅ ꯃꯥꯏꯊꯤꯒꯅꯤ ꯀꯤꯕ ꯌꯥꯗꯦ. ꯏꯃꯥꯅ ꯇꯥꯛꯄꯤꯕ ꯌꯥꯝꯅ ꯆꯨꯝꯃꯤ. ꯍꯧꯖꯤꯛꯇꯤ ꯑꯩ ꯏꯁꯥꯅ ꯏꯁꯥꯕꯨ ꯄꯨꯛꯅꯤꯡ ꯍꯟꯊꯖꯕ ꯌꯥꯗ꯭ꯔꯦ. ꯍꯌꯦꯡꯃꯛ ꯑꯩ ꯎꯃꯪꯗ ꯑꯌꯨꯛ ꯑꯉꯟꯕꯗ ꯆꯠꯂꯒꯅꯤ. ꯑꯗꯨꯅꯤꯗꯅ ꯑꯩꯒꯤ ꯏꯆꯥ ꯍꯥꯏꯕꯁꯤꯗꯤ ꯊꯧꯅꯥ ꯂꯩꯒꯗꯕꯅꯤ. ꯑꯗꯨꯕꯨ ꯅꯪꯅ ꯅꯤꯡꯁꯤꯡꯒꯗꯕ ꯑꯃꯗꯤ ꯑꯀꯪꯕ ꯎ ꯈꯛꯇꯃꯛ ꯌꯥꯟꯒꯗꯕꯅꯤ. ꯊꯋꯥꯏ ꯄꯥꯟꯕ ꯑꯍꯤꯡꯕ ꯖꯤꯕ ꯑꯃꯠꯇꯗ ꯃꯔꯝ ꯂꯩꯇꯅ ꯑꯁꯣꯛ ꯑꯄꯟ ꯄꯤꯔꯣꯏꯗꯕꯅꯤ. ꯑꯍꯣꯏ ꯏꯃꯥ, ꯏꯃꯥꯒꯤ ꯌꯥꯊꯪ ꯅꯆꯥꯅ ꯉꯥꯛꯅ ꯆꯠꯆꯒꯅꯤ. ꯅꯣꯡ ꯉꯥꯜꯂꯦ. ꯑꯉꯟꯕ ꯑꯌꯨꯛꯀꯤ ꯃꯇꯝꯅꯤ. ꯐꯖꯔꯕ ꯀꯣꯔꯧ ꯃꯥꯒꯤ ꯃꯁꯦꯛꯅ ꯐꯨꯒꯥꯏꯅ ꯅꯤꯡꯊꯤꯖꯅ ꯃꯥꯂꯦꯝ ꯁꯤꯟꯕ ꯊꯨꯡꯅ ꯌꯦꯜꯂꯛꯄꯗ ꯎꯆꯦꯛ ꯋꯥꯌꯥ ꯀꯌꯥꯅ ꯍꯔꯥꯎ ꯇꯌꯥꯝꯅ ꯁꯥꯟꯅꯖꯕ ꯃꯇꯝꯅꯤ. 이왕바 ꯃꯌꯨꯝ ꯊꯥꯗꯣꯛꯅꯕꯒꯤꯗꯃꯛ 마기 ꯊꯧꯔꯤ ꯑꯃꯗꯤ 칭장 ꯑꯗꯨꯕꯨ 파이르드나 타우랑 뿌나막 로실레. Sisi, ima manam nambirage. Yengoy, izasidi. Hatu ba yade ko cheksina chatkadabani. Aduga namit tadringayda halwairak pa yabri yengo. Nusa tibigino ima. Nacha phajaba uma puraga halakkadoini. Chaluro. 이왕바 asum lakpana khundol yoksilakle. Yamna sukpa awang usingna pareng hauba umangama magi mamang magtada leire. Oh, masiniko. Nung khunjaman aingwanda changanu haina hayakkiba umangada. Adu masidi aina changadorobako. 이왕바 서울 아상바마 콘타제 아두가 정신바 호키 사르바 우자옥싱나 링바기 마콜 마나뽕바 우빠싱나 하이 훔바기 콘제 우체과야 지브 빤바까야나 콘탕제이나 콩바기 콘제할따나 뽐닌 일레네. 그리노 asuk chikpaside. Aduga karino, using sina ingwanda loy na onsilaga yengakpagum tauribasina. Oh, akang ba ukaradi layredana. Makoy singsidi ipapaida. Masina di konagadaba mandi. Iwang ba manung na changsilay. Ikang kangogdana upal singaduda arang mamangalama ipuam naire. Karino, masigi arang mamangalside. Masibu karama makalgi unone. Manasing sinamarolama tasinga sanane. Umanga sisu ichikchi. Karima ayna masigi manasi amatang heklaga yolabade. Ay imabuso amukkana charawalandaba yaraniko. Mapumana taujan birabadi aina hariwase tarambasyu yai. Sanagumna lang nangaliba unadabo hekki sangsilay. Adabo ikang kangogdana konjel lamana kontang nangay. May muna tiyangkot. Kanano?
우부수 팡대 아이게 망치대 토로 Nungi na mga lady basi. Nahak ng tingin uwasida ni. Wang mga libasi. Kari haiba una bu wangang ba Kaya naman sisibo Ay mang tabang na Baba ma itatabang ngamdre Tambali pa. Mong nate. Mase. Asing mo taibong. Kari kong manahak ay buhek sukit torang naklaba. Nahak kudata orhan ganikang. Ay suway kare Ay di na ha Ahing ba mani haiba Hana na mangjong na kangjawag daban Ay huran ba masunasade Sopnagi ay di Yam na laya na ba Ukak pa ni pa makak ni Ima ay sakak lay jaban ni Ima do Yung da matuong talayaw eh Kari kong ba ay na Yung da using pudo na handra ba di Ima ay sa Sarahin ka daw riban Nahak na unasu hek kalak kibamikok ajuda. Nang nasagi kalaga pangtoki kan kibanarte. Ay nang imadagi kan kibinahayabse. Ay nahana na kankrabani. Nahaki tamoy da akiba amadi adu magpawi hayuso. Ay urabani. Ay wakal di Nang nakaram na kangliba Ayse. Achamba taray upualamanate. Ay sahi kaya miyoy ba kaya na makoy ginong nagkaliwa asaw kalapa apa mo kuribak luwin ubungang kari ko makalso achamba kanwa kalso nung pang ubungang Adudi Ay hugji kari tawgani Ay nanguna kari sutawra Ay mapamasi Tadokto na chatlagi Iwang ba Mamae du Tsatki haina Hek lay toki baga Laymae du Ninglay Adugo manakta lay ba Achaw upala magi Marado Surung amagum Hangdorak lami Ngay ko iwang ba Nahaki pantang madubo yoromdana Samay lay din na satkining Ay himing di karam na kangam liba Nahaki pusira Huwag ba mapurapladabadi Yang Sarung masih manung da nahak Changsil Aduga Nahak nga pamlay pakum mamade Bunsibu hongan bang ambamanana Nahak korang nga Kalayam lagani Aside Yamna sumami Yamna susui Kaya gamba ay Awapan da tarabadi Akiba Maitiba Kudong shawa haiba se Amuktada punnalak innagani Kangjil Maitiba bunamhat na kurum chan mangamba miyo itana Kudong shawa haiba pasak kunimag Ena pang mangamgani Iman harakibado Ay haujik tinong singlay Masi ay gidi changing makalama Uyang masuya Iwang ba makut anidu lunaraga Ay na pangtoki kaliba sina Aran ba oirabadi ay bu kambi Aduga karig mo makoy singaduna Asumba oirabadi Lambi adubu takpiro Chal Lahak na ninglibu wakaladuna Nahak matampumba akpisyan bigani Iwang ba Surung madutam na sangsillo ba matamdade Sanalo pa Manimukta kaya na bigtan na layba Achaw ba surung nga mo ayam Hiramani kaya adadagi tagturak pa mga alsing nga do ubada Iwang ba Tajabangamda ingak na Wakalado tarang nga madalay kre Karino Masigi langkay mayamasiti Ay na uri ba sibo Tasing-tasing na mag-uwi pra Masidi ay punsibo hongan mga magkagtanat-tana Kunja po namang puso Anaw po si mapokpiba Soy din ang amlagani Iwang mana Sana asing na daging manak hektam na Sangsin baho baga Ngaksang nga na Irang lang na Ang matsugi mamit oy ba At sa ubal laire na ma Tore
Ngaiko, lepu tamba nupa. Ani suba kong thang thangano. ꯑꯩꯕꯨ ꯑꯃꯨꯛꯇ ꯉꯥꯛꯄꯤꯌꯨ ꯑꯩ ꯁꯅꯥꯅ ꯄꯥꯂꯦꯟ ꯀꯦꯁꯤ ꯄꯥꯝꯖꯗꯦ ꯑꯩ ꯃꯐꯝ ꯑꯁꯤ ꯊꯥꯗꯣꯛꯇꯨꯅ ꯊꯨꯅꯃꯛ ꯆꯠꯆꯈ꯭ꯔꯒꯦ ꯑꯩꯕꯨ ꯑꯃꯨꯛꯇ ꯊꯥꯗꯣꯛꯄꯤꯌꯨ ꯏꯃꯥꯅ ꯑꯩꯕꯨ ꯌꯨꯝꯗ ꯈꯧꯔꯥꯡꯅ ꯉꯥꯏꯗꯨꯅ ꯂꯩꯔꯝꯒꯅꯤ Kigano tamba nupa. Ay lankay asibu ngak seliba lankay asigi mapuni. Mapam asida lakpa kudingmak ay nasanging amamamloy na tawi. Madu may pakadabani. Nanay ay siyam sajare Hayo adudi, masigi pa kumpiyo. Miyoy ba mana magi punsida. Punsi supagi oy na ningsing gadaba posak ahom mado kari-kari no. 이왕 봐 mamit mana 찌짓 으실리 마마나 딱비키고 뿌나막 닝싱나봐 깐나 호나제 미국카라기 마똥 아솜나 콤레 이한 한바다 까이동농다 이카울랑바 까람 짜오바 떠오로이다바네 까람 짜오바나 망진 타네 헨말라바데 운시부 망한 망함미 아니 쇼바다 와락라바 마땀 구동티바 마땀다 까이동농다소 타우나 한바 떠오로이다바네 이로일로이바 아홈 수바시디 콰이드기 마루 오이바네 마두디 아따이 까리시나테 타모이 시행바시니 타모이 시행바 하이바시나 마땀 뽐마다 아춤마 떠혼 마숭함미 아마디 미야옹기 마팅 빵방함 한바다소 마시나 쩌옹나 타우당 로웨 아쩌우바 라이레나도 뽕닝 이탑탑타레 Iwang ba, nahak kitamoy yam na siyangi. Ay isang yang asida nahak may pakli. Asum mangangi nahak, hauzikti lan kay tunggay mayam asi. Nahak iloy na oyrabani. Adubo, masima din ning singo. Matampum bada, nahak na pangtor pa tauram tauda kayada. Ay gilan kay asina, sangyeng tatta na taugani. Nanay, punamak gyan tajare. Ay nawasak ibasini. 까이동농다소 마시나 이사일 lanay kaktamakta 시진하자라. 아이기 굴기 미암싱이수 야이파나마 타우랑마다 나나이는 수오이드나 시진하자가니. 아시 하이람라가 이왕바 사나루파 히라마니 크라뿌르드나 마윰다 할와이레. 타우로바시다기 이왕바 마하키 푼시 뿡홍홍케. Mahaki sanalupa asina dinate. Lankay mayamasibo, mahak na kulgi mahilo siyang sabada. Ising pangna ba guha tawada. Layna na ba yung kay sabada sizinare. Hawjikti makogi kunggang nga do watapada ba, nungayay pa ba kunggang nga maoy. Loyna na, makogi kulado dalay ba, ragu ko ba, karam cawo ni pamaso, iwang manapang turag liba, tawang tawda mayamadadagi, acaw para ama tamja haure. Kaya na tangda, iwang mamahakso, wakalay. Asyeng balan kaya dudi, sanalupasing aduna nate. Masipo na magsing na sige horok pamde, mahang tamoy siyeng luba, hona ba kanjaruba made, minungsi, tawjal utluba, aduna ni haiba.